ꯃꯌꯥꯝ ꯈꯨꯔꯨꯝꯖꯔꯤ꯫ ꯏꯝꯄꯦꯛ ꯅ꯭ꯌꯨꯁꯀꯤ ꯃꯅꯨꯡ ꯍꯨꯠꯅ 360 degree analysis of news and eventsꯇ ꯀꯩ ꯀꯩ ꯊꯧꯗꯣꯛ ꯃꯌꯥꯝ ꯇꯔꯥꯝꯅ ꯑꯣꯛꯆꯔꯤ꯫ ꯍꯧꯖꯤꯛ ꯑꯁꯤ ꯃꯅꯤꯄꯨꯔꯒꯤ ꯀꯩꯊꯦꯜꯁꯤꯡꯗ ꯍꯥꯏꯕ ꯇꯥꯔꯦ, ꯃꯩꯇꯩ ꯆꯦꯡꯒꯤ ꯃꯃꯜ ꯑꯁꯤ ꯍꯧꯖꯤꯛ ꯂꯧꯔꯣꯛ ꯂꯣꯏꯁꯤꯜꯂꯛꯄ, ꯑꯅꯧꯕ ꯆꯦꯡ ꯂꯥꯛꯄꯒꯤ ꯃꯇꯝ ꯑꯁꯤꯗ ꯃꯅꯤꯄꯨꯔꯒꯤ ꯀꯩꯊꯦꯜꯁꯤꯡꯗ ꯃꯩꯇꯩ ꯆꯦꯡꯒꯤ ꯃꯃꯜ ꯑꯁꯤ ꯀꯤꯂꯣꯒ꯭ꯔꯥꯝꯗ ꯂꯨꯄꯥ 40 ꯌꯧꯁꯤꯜꯂꯛꯄ, ꯂꯣꯏꯅꯅ ꯑꯩꯈꯣꯏ ꯁꯨꯄꯔꯐꯥꯏꯟ ꯆꯦꯡꯁꯤ ꯀꯤꯂꯣꯒ꯭ꯔꯥꯝ ꯑꯃꯗ ꯂꯨꯄꯥ 29ꯗꯒꯤꯅ 32 ꯐꯥꯎꯕ ꯌꯣꯜꯂꯦ ꯍꯥꯏꯕꯒꯤ ꯔꯤꯄꯣꯔꯠ ꯑꯃ ꯍꯨꯌꯦꯟ ꯂꯥꯟꯄꯥꯎ ꯄꯥꯎꯆꯦꯅ ꯔꯤꯄꯣꯔꯠ ꯇꯧꯔꯛꯄ, ꯂꯣꯏꯅꯅ ꯍꯥꯏꯔꯤꯕꯁꯤꯡꯁꯤ ꯂꯥꯛꯄꯁꯤꯗꯒꯤ ꯃꯅꯤꯄꯨꯔꯗ ꯏꯀꯨꯏ ꯀꯨꯏꯗꯅ ꯑꯆꯧꯕ ꯆꯥꯛ ꯇꯥꯡꯕ ꯂꯥꯛꯄ ꯌꯥꯕꯒꯤ ꯑꯀꯤꯕ ꯑꯃ ꯂꯩꯔꯦ ꯍꯥꯏꯗꯨꯅ ꯍꯥꯏꯔꯛꯄ ꯋꯥꯐꯝꯁꯤꯗ ꯀꯗꯥꯏ ꯐꯥꯎꯗ ꯈꯟꯅꯕ ꯌꯥꯕꯒꯦ ꯍꯥꯏꯕ ꯃꯇꯥꯡꯗ ꯈꯟꯅꯅꯕ ꯏꯝꯄꯦꯛ ꯅ꯭ꯌꯨꯁꯀꯤ ꯁ꯭ꯇꯨꯗꯤꯑꯣ ꯂꯦꯡꯁꯤꯟꯗꯨꯅ ꯂꯩꯕꯤꯔꯤꯕꯁꯤ ꯑꯩꯒꯤ ꯍꯦꯛ ꯊꯪꯅꯅ ꯐꯝꯕꯤꯔꯤꯕꯁꯤ ꯑꯣꯖꯥ ꯗꯣꯛꯇꯔ ꯆꯤꯡꯂꯦꯟ ꯃꯩꯁꯅꯥꯝ, Assistant Professor, Department of Economics, Manipur University꯫ ꯑꯣꯖꯥ ꯆꯤꯡꯂꯦꯟꯕꯨ ꯑꯍꯥꯟꯕꯃꯛꯇꯗ ꯇꯔꯥꯝꯅ ꯑꯣꯛꯆꯔꯤ꯫ ꯂꯣꯏꯅꯅ ꯒꯦꯁꯁꯤꯡꯒꯤ ꯃꯌꯥꯏꯗ ꯂꯦꯡꯁꯤꯟꯕꯤꯔꯤꯕ ꯔꯟꯖꯟ ꯌꯨꯝꯅꯥꯝ, ꯗꯤꯔꯦꯛꯇꯔ, ꯀꯦꯞ ꯑꯦꯟ ꯄꯤꯗꯤ, ꯗꯤꯔꯦꯛꯇꯔꯕꯨꯁꯨ ꯉꯁꯤꯒꯤ ꯃꯅꯨꯡ ꯍꯨꯠꯅ ꯇꯔꯥꯝꯅ ꯑꯣꯛꯆꯔꯤ꯫ ꯂꯣꯏꯅꯅ ꯒꯦꯁꯁꯤꯡꯒꯤ ꯍꯦꯛ ꯃꯇꯥꯏꯗ ꯊꯪ ꯊꯪꯅ ꯂꯦꯡꯁꯤꯟꯕꯤꯔꯤꯕ ꯑꯣꯖꯥ ꯃꯨꯇꯨꯝ ꯆꯨꯔꯥꯃꯅꯤ, ꯄ꯭ꯔꯁꯤꯗꯦꯟ, ꯂꯧꯃꯤ ꯁꯤꯟꯃꯤ ꯑꯄꯨꯟ ꯂꯨꯞ ꯂꯧꯁꯥꯜꯒꯤ ꯄ꯭ꯔꯁꯤꯗꯦꯟ꯫ ꯒꯦꯁ ꯑꯍꯨꯝꯃꯛꯄꯨ ꯉꯁꯤꯒꯤ ꯃꯅꯨꯡ ꯍꯨꯠꯅ ꯇꯔꯥꯝꯅ ꯑꯣꯛꯆꯔꯤ꯫ ꯑꯍꯥꯟꯕꯒꯤ ꯋꯥꯐꯝꯁꯤ ꯂꯧꯁꯥꯜꯒꯤ ꯄ꯭ꯔꯁꯤꯗꯦꯟꯅ ꯊꯝꯖꯒꯦ, ꯃꯗꯨꯗꯤ ꯍꯥꯏꯔꯤꯕ ꯃꯌꯥꯝꯒꯤ ꯑꯩꯈꯣꯏꯒꯤ ꯃꯦꯗꯤꯌꯥꯒꯤ ꯔꯤꯄꯣꯔꯠꯇ ꯍꯥꯏꯕ ꯇꯥꯔꯦ, ꯃꯃꯥꯡꯗꯁꯨ ꯃꯦꯗꯤꯌꯥ ꯔꯤꯄꯣꯔꯠꯁꯦ ꯀꯌꯥ ꯑꯃ ꯇꯧꯈ꯭ꯔꯦ꯫ ꯂꯧ ꯃꯇꯝꯗ, ꯂꯧ ꯁꯥꯠꯂꯛꯄ, ꯐꯧ ꯁꯥꯠꯂꯛꯄ ꯃꯇꯝꯗꯁꯨ ꯑꯩꯈꯣꯏꯒꯤ ꯃꯔꯨꯑꯣꯏꯅ ꯏꯝꯄꯦꯛ ꯅ꯭ꯌꯨꯁ ꯑꯃꯗꯤ ꯇꯣꯉꯥꯟ ꯇꯣꯉꯥꯟꯕ ꯃꯦꯗꯤꯌꯥ, ꯑꯗꯨ ꯄ꯭ꯔꯦꯁ ꯃꯦꯗꯤꯌꯥꯅ ꯍꯥꯏꯔꯤꯕꯁꯤꯡ ꯔꯤꯄꯣꯔꯠ ꯊꯝꯈ꯭ꯔꯕꯅꯤ꯫ ꯃꯔꯨꯑꯣꯏꯅ ꯐꯧ ꯁꯥꯠꯂꯛꯄ ꯃꯇꯝꯗ ꯎꯇꯣꯡ ꯁꯥꯠꯄ, ꯂꯧ ꯏꯁꯤꯡ ꯐꯪꯗꯕ, ꯑꯗꯒꯤ ꯐꯔꯇꯤꯂꯥꯏꯖꯔ ꯃꯔꯥꯡ ꯀꯥꯏꯅ ꯃꯇꯝꯗ ꯐꯪꯈꯤꯗꯕ ꯀꯌꯥ ꯑꯃ ꯊꯣꯛꯄꯅ ꯃꯔꯝ ꯑꯣꯏꯔꯒ ꯍꯥꯏꯔꯤꯕꯁꯤꯡ ꯐꯧꯊꯣꯛꯁꯤ ꯍꯟꯊꯕꯗꯒꯤ ꯆꯦꯡ ꯇꯥꯡꯈꯠꯂꯛꯄꯒꯤ ꯄ꯭ꯔꯣꯕ꯭ꯂꯦꯝꯁꯤ ꯑꯣꯏꯒꯗꯧꯔꯤꯕ꯭ꯔꯥ, ꯅꯠꯇ꯭ꯔꯒ ꯀꯔꯝ ꯀꯔꯝꯕ ꯍꯤꯔꯝꯁꯤꯡꯅ ꯃꯁꯤ ꯈꯨꯠꯁꯦꯝꯒꯤ ꯑꯣꯏꯕ ꯖꯥꯠꯂꯥ ꯍꯥꯏꯕ ꯄꯣꯠꯇꯨꯅꯤ꯫ ꯀꯔꯤ ꯊꯝꯕꯤꯅꯤꯡꯉꯤ ꯑꯍꯥꯟꯕꯃꯛꯇꯗ ꯑꯣꯖꯥ ꯆꯨꯔꯥꯃꯅꯤ? ꯑꯩꯈꯣꯏ ꯃꯅꯤꯄꯨꯔꯒꯤ ꯃꯃꯥꯡꯗꯁꯨ ꯑꯩꯈꯣꯏ ꯑꯇꯣꯞꯄ ꯆꯦꯅꯦꯜꯁꯤꯡꯗꯁꯨ ꯅꯩꯅꯈ꯭ꯔꯦ꯫ ꯍꯟꯗꯛꯀꯤ ꯆꯍꯤꯁꯤꯒꯤ ꯑꯣꯏꯅ ꯍꯥꯏꯕ ꯇꯥꯔꯦ, ꯐꯧ ꯁꯥꯠꯂꯝꯗꯥꯏꯗ ꯃꯔꯨꯑꯣꯏꯅ ꯑꯩꯈꯣꯏ ꯃꯅꯤꯄꯨꯔꯒꯤ ꯂꯩꯔꯤꯕ ꯑꯦꯒ꯭ꯔꯤꯀꯜꯆꯔꯦꯜ ꯂꯦꯟꯁꯤꯡꯁꯤ, ꯃꯔꯨꯑꯣꯏꯅ ꯂꯧ ꯎꯔꯤꯕꯁꯤꯡꯁꯦ, ꯑꯩꯈꯣꯏꯗꯤ ꯅꯣꯡꯒꯤ ꯏꯁꯤꯡꯗ ꯂꯣꯏꯅꯕ ꯗꯤꯄꯦꯟ ꯇꯧꯏ꯫ ꯑꯗꯨꯅ ꯃꯔꯝ ꯑꯣꯏꯔꯀꯥꯟꯗ ꯅꯣꯡꯒꯤ ꯏꯁꯤꯡꯁꯤꯅ ꯃꯇꯝ ꯆꯥꯅ ꯇꯥꯔꯛꯇ꯭ꯔꯀꯥꯟꯗ, ꯐꯧ ꯂꯤꯡꯉꯝꯗꯥꯏꯗ ꯅꯠꯇ꯭ꯔꯒ ꯐꯧ ꯍꯨꯜꯂꯝꯗꯥꯏꯗ ꯍꯦꯛ ꯅꯣꯡ ꯇꯥꯔꯛꯇ꯭ꯔꯀꯥꯟꯗ ꯅꯣꯡꯗꯨ ꯉꯥꯏ ꯂꯩꯕꯒꯨꯝꯕ, ꯑꯗꯒꯤ ꯑꯃꯨꯛ ꯐꯧ ꯁꯥꯠꯂꯝꯗꯥꯏꯗ ꯅꯣꯡ ꯇꯥꯔꯛꯇ꯭ꯔꯀꯥꯟꯗ ꯐꯧꯗꯨ ꯁꯥꯠꯄ ꯉꯝꯗꯕ, ꯃꯗꯨꯅ ꯃꯔꯝ ꯑꯣꯏꯔꯀꯥꯟꯗ ꯑꯩꯈꯣꯏ ꯐꯧꯊꯣꯛ ꯍꯟꯊꯕ ꯍꯥꯏꯕꯁꯦ ꯃꯁꯤ ꯑꯗꯨꯝ ꯃꯁꯥꯅ ꯇꯥꯕꯅꯤ꯫ ꯄ꯭ꯂꯁ ꯂꯧꯁꯤ ꯂꯣꯛꯑꯝꯗꯥꯏ ꯈꯨꯗꯤꯡꯒꯤ ꯂꯥꯁ 2 ꯌꯔꯁ, 3 ꯌꯔꯁꯀꯨꯝꯕꯁꯦ, ꯃꯁꯤ ꯐꯧꯁꯤ ꯄꯩꯔ ꯄꯩꯔ ꯊꯝꯃ ꯀꯥꯟꯗ ꯐꯧꯕꯣꯟ ꯃꯩ ꯊꯥꯕꯒꯤ ꯀꯜꯆꯔ ꯑꯃꯈꯛꯁꯨ ꯑꯩꯈꯣꯏ ꯁꯤꯗ ꯃꯅꯤꯄꯨꯔꯗ ꯇꯧꯔꯛꯄꯗꯧꯅ ꯇꯧꯔꯤꯕ꯫ ꯍꯟꯗꯛꯁꯨ ꯑꯗꯨꯝ ꯊꯥꯅꯈꯤ, ꯃꯌꯥꯝ ꯑꯗꯨꯝ ꯂꯥꯎꯅꯈꯤ꯫ ꯃꯃꯥꯡ ꯆꯍꯤꯗꯒꯤꯗꯤ ꯍꯟꯗꯛꯅ ꯍꯦꯟꯅ ꯁꯥꯊꯤꯈ꯭ꯔꯤꯁꯤ ꯀꯔꯤꯅꯣ ꯍꯥꯏꯔꯀꯥꯟꯗ, ꯃꯃꯥꯡ ꯆꯍꯤꯗꯗꯤ ꯀꯅꯥꯒꯨꯝꯕꯁꯤꯡ ꯅꯣꯡ ꯈꯔ ꯊꯦꯡꯅ ꯇꯥꯔꯒꯁꯨ ꯂꯧꯃꯤꯁꯤꯡꯅ "ꯂꯧꯁꯥ ꯂꯧꯕꯤꯅꯨ, ꯍꯟꯗꯛꯇꯤ ꯑꯩꯈꯣꯏ ꯐꯧ ꯊꯣꯛꯑꯣꯏꯗꯧꯔꯦ"ꯁꯦ ꯍꯥꯏꯈꯤꯗꯦ꯫ ꯑꯗꯣ ꯍꯟꯗꯛꯀꯤ 2018ꯗꯗꯤ ꯃꯅꯤꯄꯨꯔꯒꯤ ꯃꯥꯏꯀꯩ ꯈꯨꯗꯤꯡꯃꯛꯇꯒꯤ "ꯍꯟꯗꯛꯇꯤ ꯂꯧꯁꯥ ꯂꯧꯕꯤꯅꯨ, ꯐꯧ ꯁꯥꯠꯄ ꯉꯝꯗꯗꯅ ꯐꯧ ꯊꯣꯛꯑꯣꯏꯗꯧꯔꯦ" ꯍꯥꯏ꯫ ꯑꯩꯈꯣꯏꯅ ꯁꯔꯚꯦ ꯇꯧꯖꯕ ꯃꯇꯝꯗꯁꯨ, ꯃꯇꯝꯗꯨꯗ ꯂꯧ ꯂꯣꯛꯄ ꯃꯇꯝꯗꯨꯗ, ꯃꯃꯥꯡꯒꯤ ꯆꯍꯤꯗ 2017ꯗ ꯐꯧ ꯃꯣꯟꯗ ꯂꯨꯄꯥ 600 ꯄꯤꯕꯁꯦ, ꯍꯟꯗꯛꯇꯤ 800ꯗꯒꯤꯅ 850 ꯐꯥꯎ ꯄꯤ꯫ 800 ꯇꯨ 850ꯗ ꯄꯤꯌꯦ꯫ ꯃꯁꯥꯅ ꯐꯧꯁꯤ ꯑꯗꯨꯝ ꯑꯗꯥꯏꯗ ꯐꯧꯊꯣꯛꯁꯤ ꯍꯟꯊꯔꯦ ꯇꯥꯛꯄꯅꯦ꯫ ꯑꯃꯅ, ꯍꯟꯗꯛꯀꯤ ꯐꯧꯁꯦ ꯉꯁꯥꯏꯒꯤ ꯃꯔꯨ ꯆꯪ ꯆꯪ ꯂꯥꯎꯅ ꯃꯥꯒꯤ ꯐꯖꯅ ꯐꯧꯗꯨ ꯁꯥꯠꯈꯤꯗ꯭ꯔꯕꯅꯤꯅ, ꯐꯧꯒꯤ ꯆꯦꯡ ꯊꯣꯛꯄꯒꯤ ꯆꯥꯡꯁꯤꯁꯨ ꯑꯁꯨꯛꯀꯤ ꯃꯇꯤꯛ ꯍꯟꯊꯔꯦ꯫ ꯐꯧ ꯃꯣꯟ ꯑꯃꯅ ꯌꯥꯝꯗ꯭ꯔꯕꯗ ꯀꯦꯖꯤ 38, 39 ꯅꯠꯇ꯭ꯔꯒ 35 ꯊꯣꯛꯀꯗꯕ ꯅꯠꯇ꯭ꯔꯒ 28 ꯊꯣꯛꯀꯗꯕꯁꯦ ꯖꯁ ꯇꯪꯈꯥꯏ ꯍꯟꯊꯕ ꯍꯥꯏꯇꯥꯔꯦ꯫ ꯐꯧꯊꯣꯛꯀꯤ ꯆꯥꯡꯁꯦ꯫ ꯐꯧꯒꯤ ꯚꯣꯂꯨꯝꯗꯨꯗꯗꯤ ꯋꯥꯏ ꯌꯥꯝꯅ ꯌꯥꯎꯕ, ꯑꯗꯨꯒ ꯃꯗꯨꯒꯤ ꯀꯩꯅꯣꯗꯨ ꯑꯣꯏꯖꯔꯒꯁꯨ ꯆꯦꯡ ꯑꯣꯏꯅ ꯄꯨꯊꯣꯔꯛꯄ ꯃꯇꯝꯗꯗꯤ, ꯍꯟꯊꯔꯛꯄ꯫ ꯐꯤꯅꯤꯁꯤꯡ ꯄ꯭ꯔꯗꯛ ꯑꯣꯏꯅ ꯄꯨꯊꯣꯔꯛꯄꯗꯤ ꯑꯗꯨꯛꯀꯤ ꯃꯇꯤꯛ ꯑꯗꯨꯝ ꯍꯟꯊꯩꯌꯦ꯫ ꯑꯗꯨ ꯑꯣꯏꯇꯥꯔꯒꯗꯤ ꯉꯁꯥꯏꯒꯤ ꯑꯩꯈꯣꯏꯅ ꯂꯧ ꯁꯪꯉꯝ ꯑꯃꯗ ꯍꯥꯟꯅ ꯐꯧꯕꯣꯠ 27-8 ꯊꯣꯛꯑꯝꯕꯁꯦ ꯍꯟꯗꯛꯇ 17 ꯊꯣꯛꯄꯁꯦ ꯆꯦꯡ ꯑꯣꯏꯅ ꯄꯨꯊꯣꯔꯛꯀꯥꯟꯗꯗꯤ ꯑꯩꯈꯣꯏꯒꯤ ꯆꯦꯡ ꯃꯣꯟ 10ꯗꯤ ꯌꯥꯝ ꯗꯥꯎꯟ ꯇꯧꯈ꯭ꯔꯦꯕ꯫ ꯗꯥꯎꯟ ꯇꯧꯗꯣꯏꯅꯦꯕ꯫ ꯑꯗꯨꯅ ꯃꯁꯥꯅ ꯑꯩꯈꯣꯏ ꯍꯟꯗꯛꯀꯤ ꯁꯤꯗꯩꯗ, ꯍꯣꯏ, ꯆꯥꯛ ꯇꯥꯡꯕ ꯊꯣꯛꯄ ꯌꯥꯏ ꯍꯥꯏꯕ ꯑꯗꯨꯃꯛꯇꯤ ꯉꯁꯤꯒꯤ ꯍꯦꯗꯤꯡꯗꯨꯗ ꯍꯨꯏꯂꯟ ꯄꯥꯎꯒꯤꯗ ꯅꯩꯅꯔꯤꯕꯗꯨ, ꯃꯗꯨ ꯆꯥꯛ ꯇꯥꯡꯕꯃꯛꯇꯤ, ꯆꯥꯕ ꯐꯪꯗꯕ ꯑꯣꯔ ꯅꯠꯇ꯭ꯔꯒ ꯆꯥꯛ ꯇꯥꯡꯕ ꯊꯣꯛꯄꯃꯛꯇꯨꯗꯤ ꯊꯣꯛꯇꯕ ꯌꯥꯏ꯫ ꯋꯥꯔꯅꯤꯡ ꯑꯃꯗꯤ ꯂꯩꯔꯦ꯫ ꯒꯣꯔꯃꯦꯟ ꯑꯃ ꯂꯩꯕꯅꯤꯅ꯫ ꯑꯗꯨꯕꯨ ꯑꯩꯈꯣꯏꯒꯤ ꯂꯣꯀꯦꯜ ꯆꯦꯡꯁꯦ ꯃꯁꯤꯗꯤ ꯑꯁꯨꯛꯀꯤ ꯃꯇꯤꯛ ꯇꯥꯡꯉꯅꯤ꯫ ꯑꯗꯨꯒ ꯗꯦ ꯇꯨ ꯗꯦ ꯑꯩꯈꯣꯏꯒꯤ ꯗꯦꯂꯤ ꯋꯦꯖꯦꯁ ꯑꯥꯔꯅꯔ ꯀꯥꯡꯕꯨꯁꯤꯡꯁꯦ ꯃꯁꯤꯗꯗꯤ ꯆꯦꯡ ꯐꯪꯗꯕꯒꯤ ꯑꯋꯥꯕꯁꯤ ꯌꯥꯝ ꯂꯩꯅꯦꯕ꯫ ꯑꯩꯅ ꯃꯁꯤ ꯄꯨꯁꯟꯖꯔꯤꯁꯤ ꯀꯩꯅꯣ ꯍꯥꯏꯔꯀꯥꯟꯗ, ꯑꯩꯈꯣꯏꯅ ꯑꯩꯈꯣꯏꯒꯤ ꯈꯨꯡꯒꯪꯗ ꯆꯠꯂꯒ ꯑꯩꯈꯣꯏꯅ ꯁꯔꯚꯦ ꯑꯃ ꯇꯧꯖꯩ꯫ ꯈꯨꯡꯒꯪꯗ ꯂꯩꯔꯤꯕ ꯃꯅꯤꯄꯨꯔꯒꯤ ꯃꯔꯨꯑꯣꯏꯅ ꯈꯔ ꯂꯥꯞꯊꯣꯛꯄꯗ ꯂꯧ ꯎꯔꯒ ꯍꯤꯡꯉꯤꯕ ꯀꯥꯡꯕꯨꯁꯤꯡꯁꯦ, ꯂꯧꯁꯤꯡꯁꯤ ꯃꯈꯣꯏ ꯃꯈꯣꯏꯒꯤ ꯃꯁꯥꯒꯤ ꯑꯣꯏꯕ꯭ꯔꯥ ꯍꯥꯏꯁꯦ, 60-70%ꯗꯤ ꯃꯈꯣꯏ ꯃꯁꯥꯒꯤ ꯑꯝꯇ ꯑꯣꯏꯗꯦ꯫ ꯏꯝꯐꯥꯜꯗꯒꯤ ꯀꯅꯥꯒꯨꯝꯕꯁꯤꯡꯒꯤ ꯂꯧ ꯎꯔꯒ, ꯁꯥꯜꯂꯒ, ꯎꯔꯒ ꯂꯧꯁꯥꯟ ꯄꯤꯕ ꯉꯥꯛꯇꯅꯦꯕ꯫ ꯑꯗꯨꯃꯛꯇꯅꯅꯦꯕ ꯍꯟꯗꯛꯀꯤ ꯂꯧ ꯂꯣꯛꯑꯝꯗꯥꯏꯗ ꯂꯧꯁꯥꯟ ꯂꯧꯕꯤꯅꯨ, ꯂꯧꯁꯥꯟ ꯂꯧꯕꯤꯅꯨ ꯍꯥꯏꯅ ꯂꯥꯎꯅꯔꯛꯈ꯭ꯔꯤꯁꯦ꯫ ꯃꯃꯥꯡꯗ ꯑꯩꯈꯣꯏꯒꯤ ꯃꯌꯥꯝ ꯚ꯭ꯌꯨꯋꯔꯁꯤꯡ ꯃꯌꯥꯝꯁꯨ ꯂꯣꯏ ꯈꯪꯕꯤꯔꯝꯒꯅꯤ, ꯑꯩꯈꯣꯏꯒꯤ ꯈꯣꯡꯖꯣꯝꯒꯤ ꯃꯦꯒꯥ ꯇꯨꯔꯤꯁ ꯁꯦꯟꯇꯔꯁꯦ, ꯃꯁꯤ ꯁꯦꯝꯒꯠꯂꯛꯄ ꯃꯇꯝꯗ ꯁꯝ 89 ꯍꯦꯛꯇꯔꯁꯀꯨꯝꯕ ꯑꯗꯨꯃꯥꯏꯅ ꯂꯧꯁꯜꯂꯦꯕ, ꯒꯣꯔꯃꯦꯟ ꯂꯧꯁꯟꯕꯁꯦ꯫ ꯁꯤꯒꯤ ꯃꯅꯨꯡꯗ ꯁꯔꯥꯎꯟꯗꯤꯡ ꯈꯨꯟꯖꯥ, ꯈꯨꯟ ꯇꯔꯦꯠ ꯅꯤꯄꯥꯟ ꯂꯩꯔꯤꯑꯕ, ꯇꯦꯟꯊꯥ, ꯈꯣꯡꯖꯣꯝ, ꯋꯥꯡꯖꯤꯡ, ꯑꯗꯨ ꯑꯗꯥ ꯂꯩꯔꯤꯕ ꯃꯌꯥꯝꯁꯦ, ꯃꯁꯤꯒꯤ ꯈꯨꯟꯁꯤꯡꯁꯤꯒꯤ ꯂꯧꯗꯤ ꯁꯨꯞꯅꯒꯤ 8-9 ꯍꯦꯛꯇꯔꯁ ꯈꯛꯇꯪ ꯑꯣꯏꯔꯝꯃꯦꯕ꯫ 89ꯁꯦ, ꯑꯥꯎꯠ ꯑꯣꯐ 89, ꯑꯣꯖꯥ ꯆꯤꯡꯂꯦꯟ, ꯌꯥꯝꯅ ꯀꯩꯅꯣꯅꯦꯕ꯫ ꯑꯩꯅ ꯍꯥꯏꯖꯔꯤꯅ, ꯈꯨꯡꯒꯪꯒꯤ ꯂꯩꯔꯤꯕ ꯃꯤꯁꯤꯡꯁꯦ ꯃꯁꯤꯒꯤ ꯂꯧ ꯃꯄꯨꯗꯤ ꯑꯝꯇ ꯑꯣꯏꯗꯦ꯫ ꯑꯗꯨꯅ ꯑꯩꯈꯣꯏꯒꯤ ꯃꯤꯁꯤꯡꯁꯦ ꯃꯁꯤ ꯑꯁꯨꯛꯀꯤ ꯃꯇꯤꯛ ꯆꯥꯕ, ꯑꯗꯒꯤ ꯃꯗꯨꯒꯤ ꯑꯋꯥꯕꯗꯨꯗꯤ ꯉꯁꯥꯏꯒꯤ ꯂꯧ ꯎꯔꯤꯕ ꯃꯤꯁꯤꯡꯗꯨꯗ ꯍꯦꯟꯅ ꯊꯣꯛꯀꯅꯤ, ꯑꯗꯨꯒ ꯆꯥꯕ ꯐꯪꯗꯕꯗꯤ ꯂꯩꯔꯣꯏꯕ, ꯇꯥꯡꯅꯗꯤ ꯐꯪꯅꯤ ꯁꯤꯅ ꯑꯩ ꯑꯗꯨꯃꯥꯏꯅ ꯊꯝꯖꯒꯦ꯫ ꯑꯍꯥꯟꯕꯒꯤꯁꯤ ꯑꯩꯈꯣꯏꯒꯤ ꯍꯥꯏꯔꯤꯕ ꯑꯥꯔꯇꯤꯐꯤꯁꯤꯌꯦꯜ ꯁ꯭ꯀꯥꯔꯁꯤꯇꯤꯁꯤꯗꯤ, ꯑꯥꯔꯇꯤꯐꯤꯁꯤꯌꯦꯜ ꯍꯥꯏꯒꯗ꯭ꯔꯥ, ꯔꯤꯌꯦꯜ ꯍꯥꯏꯒꯗ꯭ꯔꯥ, ꯑꯣꯏꯐꯝꯗꯤ ꯊꯣꯛꯇꯦ, ꯃꯔꯝꯗꯤ ꯒꯚꯔꯟꯃꯦꯟ ꯑꯃ ꯂꯩ, ꯃꯄꯤ ꯃꯄꯥ ꯂꯩꯕꯅꯤꯅ꯫ ꯑꯗꯨꯃꯛꯄꯨ ꯃꯃꯜ ꯋꯥꯡꯕꯒꯤ ꯀꯩꯅꯣꯁꯤꯗꯤ ꯑꯗꯨꯝ ꯂꯩꯒꯅꯤ ꯍꯥꯏꯕ ꯑꯀꯤꯕꯁꯤꯗꯤ ꯑꯗꯨꯝ ꯂꯩꯒꯅꯤ ꯍꯥꯏꯕꯗꯨꯅꯤ꯫ ꯑꯣꯖꯥ ꯆꯤꯡꯂꯦꯟꯗ ꯑꯃꯨꯛ ꯂꯥꯛꯆꯒꯦ, ꯗꯥꯏꯔꯦꯛꯇꯔꯒꯤ ꯂꯥꯁꯇ ꯂꯥꯛꯆꯒꯦ ꯍꯥꯏꯇꯥꯔꯦ꯫ ꯑꯍꯥꯟꯕ ꯔꯥꯎꯟꯁꯦ ꯑꯣꯖꯥ ꯆꯤꯡꯂꯦꯟꯗ ꯊꯝꯖꯅꯤꯡꯉꯤꯁꯤ, ꯍꯥꯏꯔꯤꯕ ꯋꯥꯐꯝꯁꯤꯗ ꯑꯩꯈꯣꯏꯒꯤ ꯑꯣꯖꯥ ꯆꯨꯔꯥꯃꯅꯤꯁꯨ ꯍꯥꯏꯕꯤꯔꯤ, ꯇꯣꯉꯥꯟ ꯇꯣꯉꯥꯟꯕ ꯐꯦꯛꯇꯔ ꯃꯌꯥꯝꯅ ꯂꯧ ꯐꯧꯊꯣꯛꯍꯟꯗꯕꯒꯤ ꯃꯆꯥꯛ ꯑꯃꯁꯨ ꯑꯣꯏꯔꯦ ꯍꯥꯏꯔꯦ꯫ ꯑꯗꯨꯃꯛꯄꯨ ꯃꯥꯔꯀꯦꯠꯀꯤ ꯚꯦꯂꯨꯗ ꯌꯦꯡꯀꯥꯟꯗ ꯑꯩꯈꯣꯏ ꯁꯨꯄꯔ ꯐꯥꯏꯟꯁꯨ ꯌꯥꯝꯅ ꯃꯄꯥꯟꯗꯒꯤ ꯄꯨꯁꯤꯜꯂꯛꯄ ꯃꯤꯅꯤꯃꯝ, ꯑꯩꯈꯣꯏꯒꯤ ꯃꯤꯅꯤꯃꯝ, ꯀꯔꯤ ꯍꯥꯏꯇꯥꯔꯦ, PDSꯀꯤ ꯑꯥꯏꯇꯦꯝꯁꯤꯡ ꯍꯥꯏꯇꯥꯔꯦ, ꯁꯤꯒꯨꯝꯕꯅꯁꯨ ꯑꯩꯈꯣꯏꯒꯤ ꯃꯅꯤꯄꯨꯔ ꯇꯪꯈꯥꯏ ꯑꯃꯗꯤ ꯃꯅꯤꯄꯨꯔ ꯊꯣꯛꯏꯕ ꯐꯧꯊꯣꯛꯁꯤꯅꯗꯤ ꯃꯅꯤꯄꯨꯔ ꯃꯤꯌꯥꯝꯁꯤ ꯆꯥꯕ ꯀꯣꯟꯅꯕ ꯅꯠꯇꯅ ꯃꯄꯥꯟꯗꯒꯤꯁꯨ ꯃꯌꯥꯝ ꯄꯨꯁꯤꯜꯂꯛꯏꯕꯅꯤ꯫ ꯃꯇꯥꯡꯁꯤꯗ ꯑꯩꯈꯣꯏꯒꯤ ꯁꯨꯄꯔ ꯐꯥꯏꯟꯒꯤ ꯃꯃꯜꯁꯤꯒ ꯑꯗꯨꯒ ꯃꯩꯇꯩ ꯆꯦꯡꯒꯤ ꯃꯃꯜꯁꯤꯒ ꯑꯁꯤꯒꯤ ꯗꯤꯐꯔꯦꯟꯁꯤꯌꯦꯁꯟ ꯑꯗꯨꯒ ꯃꯁꯤ ꯀꯥꯜꯀꯨꯂꯦꯁꯟ ꯂꯥꯛꯄ ꯃꯇꯝꯗ ꯑꯃꯅ ꯍꯦꯟꯒꯠꯂꯛꯄꯗꯒꯤ ꯑꯃꯁꯨ ꯍꯦꯟꯒꯠꯂꯛꯄ, ꯑꯃꯅ ꯇꯥꯊꯔꯛꯄꯗꯒꯤ ꯑꯃꯁꯨ ꯇꯥꯊꯔꯛꯄ, ꯁꯤꯒꯨꯝꯕꯒꯤ ꯃꯣꯅꯣꯄꯣꯂꯤ ꯑꯣꯏꯕ ꯄꯣꯏꯟꯠꯁꯤ ꯎꯕ ꯐꯪꯕ꯭ꯔꯥ? ꯀꯔꯝꯍꯥꯏꯅ ꯌꯦꯡꯕꯤ? ꯃꯁꯤꯒꯤ ꯚꯤꯖꯟꯁꯤ ꯀꯔꯝꯍꯥꯏꯅ ꯎꯏꯕ꯭ꯔꯥ ꯁꯤꯅꯦ? ꯏꯁꯨꯁꯤ ꯌꯥꯝꯅ ꯂꯨꯕ ꯏꯁꯨ ꯑꯃꯗꯤ ꯑꯣꯏ꯫ ꯍꯥꯏꯗꯤ ꯃꯃꯜ ꯍꯥꯏꯁꯤ ꯌꯥꯝ ꯃꯔꯨ ꯑꯣꯏꯌꯦꯕ꯫ ꯇꯤꯜꯍꯧꯒꯤ ꯃꯃꯜ ꯂꯨꯄꯥ 5 ꯍꯦꯟꯒꯠꯂꯛꯄ ꯃꯇꯝꯗ ꯁꯔꯀꯥꯔ ꯑꯃ ꯇꯨꯔꯤꯕꯅꯦꯕ꯫ ꯁꯤ ꯃꯃꯜ ꯍꯥꯏꯁꯤ ꯌꯥꯝ ꯂꯨꯕ ꯄꯣꯠꯅꯤ꯫ ꯁꯔꯀꯥꯔꯅꯁꯨ ꯃꯁꯤ ꯄ꯭ꯔꯥꯏꯌꯣꯔꯤꯇꯤ ꯄꯤꯗꯅ ꯈꯟꯅꯒꯗꯕ ꯏꯁꯨ ꯑꯃꯅꯤ꯫ ꯑꯗꯨꯅ ꯍꯧꯖꯤꯛꯁꯤ ꯃꯅꯤꯄꯨꯔꯁꯤꯗ ꯍꯧꯖꯤꯛ ꯍꯧꯖꯤꯛ ꯑꯩꯈꯣꯏ ꯃꯤꯇꯣꯞꯀꯤ ꯑꯋꯥꯕꯁꯤ ꯑꯃꯨꯛ ꯅꯩꯅꯔꯤꯉꯩ, ꯍꯥꯏꯗꯤ ꯁꯣꯝꯗ ꯃꯤꯇꯣꯞꯁꯦ ꯊꯣꯝꯖꯤꯜꯂꯛꯄꯒꯤ, ꯑꯗꯒꯤ ꯃꯈꯥ ꯇꯥꯅ ꯊꯣꯝꯖꯤꯜꯂꯛꯄ ꯌꯥꯕꯒꯤ ꯁꯤꯒꯤ ꯑꯀꯤꯕꯁꯤꯗꯩꯗ ꯃꯤꯌꯥꯝꯁꯤ ꯑꯩꯈꯣꯏꯒꯤ ꯇꯅꯤꯛ ꯇꯅꯤꯛꯅ ꯂꯩꯕ ꯁꯤꯒꯨꯝꯕ ꯇꯥꯡꯀꯛꯁꯤꯗ ꯑꯃꯨꯛ ꯑꯩꯈꯣꯏꯅ ꯍꯧꯖꯤꯛ ꯋꯥꯔꯤꯁꯤ ꯃꯤꯄꯣꯠ ꯃꯌꯥꯝꯁꯦ, ꯃꯤꯄꯣꯠ ꯍꯥꯏꯗꯤ ꯃꯄꯥꯟꯗꯒꯤ ꯆꯪꯕ ꯄꯣꯠ ꯃꯌꯥꯝꯁꯤꯗ ꯑꯃꯨꯛ ꯗꯤꯄꯦꯟ ꯇꯧꯕꯁꯦ ꯍꯦꯟꯒꯠꯂꯛꯏꯅꯦꯕ ꯑꯩꯈꯣꯏꯁꯦ꯫ ꯑꯗꯨꯅ ꯑꯇꯩꯗ ꯇꯧꯕꯗꯒꯤ ꯍꯦꯟꯗꯣꯛꯇꯅ ꯆꯤꯟꯖꯥꯛꯁꯦ ꯌꯥꯝ ꯃꯔꯨ ꯑꯣꯏꯕ ꯑꯩꯈꯣꯏ ꯆꯤꯟꯖꯥꯛꯁꯤꯐꯥꯎꯗ ꯃꯄꯥꯟꯗ ꯃꯤꯈꯥ ꯄꯣꯟꯕꯒꯤ ꯆꯥꯡꯁꯤ ꯅꯣꯡꯃ ꯅꯣꯡꯃꯒꯤ ꯍꯦꯟꯒꯠꯂꯛꯏꯕ꯫ ꯑꯩꯈꯣꯏꯅ 12 ꯗꯤꯁꯦꯝꯕꯔꯗ ꯇꯧꯈ꯭ꯔꯤꯁꯤꯗꯤ ꯑꯩꯈꯣꯏꯒꯤ ꯄꯣꯠ ꯃꯄꯥꯟꯗ ꯄꯨꯊꯣꯛꯈꯤꯅꯨ ꯍꯥꯏꯕꯅꯦꯕ꯫ ꯑꯗꯣ ꯉꯁꯤꯗꯤ ꯃꯄꯥꯟꯗꯒꯤ ꯄꯣꯠꯁꯤ ꯄꯨꯁꯤꯜꯂꯛꯇꯕ ꯃꯇꯝꯗ ꯑꯩꯈꯣꯏ ꯆꯔꯥ ꯍꯦꯟꯗꯅ ꯁꯤꯕ ꯌꯥꯕꯒꯤ ꯐꯤꯕꯝ ꯑꯃ ꯂꯥꯛꯑꯦ꯫ ꯄꯨꯝꯅꯃꯛꯁꯤ ꯀꯔꯤꯗꯩꯅꯣ ꯍꯥꯏꯕ ꯃꯇꯝꯗ ꯑꯩꯈꯣꯏꯅ ꯄꯣꯠꯊꯣꯛꯇ ꯑꯍꯥꯟꯕ ꯄ꯭ꯔꯥꯏꯌꯣꯔꯤꯇꯤꯁꯦ ꯑꯩꯈꯣꯏꯅ ꯄꯤꯗꯦꯕ꯫ ꯑꯗꯨꯅ ꯃꯥꯒꯤ ꯃꯁꯤ ꯐꯨꯗꯀꯤ ꯀ꯭ꯔꯥꯏꯁꯤꯁ ꯑꯃ ꯍꯧꯖꯤꯛ, ꯁꯤ ꯐꯨꯗꯀꯤ ꯀ꯭ꯔꯥꯏꯁꯤꯁꯀꯤ ꯃꯅꯨꯡ ꯆꯪꯉꯦꯕ, ꯑꯩꯈꯣꯏꯅ ꯍꯧꯖꯤꯛ ꯅꯩꯅꯔꯤꯕ ꯄꯣꯠꯁꯦ꯫ ꯑꯗꯨꯅ ꯍꯥꯏꯔꯤꯕ ꯁꯤ ꯀ꯭ꯔꯥꯏꯁꯤꯁꯁꯤ ꯇꯁꯦꯡꯅ ꯐꯨꯗꯀꯤ ꯀ꯭ꯔꯥꯏꯁꯤꯁꯔꯥ, ꯅꯠꯇ꯭ꯔꯒꯅ ꯄ꯭ꯔꯥꯏꯁꯀꯤ ꯀ꯭ꯔꯥꯏꯁꯤꯁꯔꯥ, ꯅꯠꯇ꯭ꯔꯒꯅ ꯁꯤ ꯄꯣꯂꯤꯁꯤ ꯀ꯭ꯔꯥꯏꯁꯤꯁꯂ ꯍꯥꯏꯕꯒꯤ ꯀꯣꯏꯁꯟ ꯑꯃ ꯂꯥꯛꯄ ꯃꯇꯝꯗꯗꯤ ꯑꯩꯈꯣꯏꯅ ꯕꯦꯡꯒꯣꯜꯒꯤ ꯐꯦꯃꯥꯏꯟ ꯊꯣꯛꯈꯤꯕꯁꯦ 1943ꯗ ꯃꯃꯥꯡꯗꯁꯨ ꯊꯣꯛꯈꯤꯕ ꯑꯃ ꯂꯩꯔꯦ꯫ ꯃꯁꯤ ꯀꯨꯞꯅ ꯌꯦꯡꯕ ꯃꯇꯝꯗ ꯀꯔꯤ ꯍꯥꯏꯅ ꯐꯪꯒꯦꯕꯨ, ꯃꯁꯦ ꯄꯣꯠꯊꯣꯛꯀꯤ ꯁ꯭ꯀꯥꯔꯁꯤꯇꯤꯗꯒꯤ ꯊꯣꯛꯄꯗꯨ ꯅꯠꯇꯕ, ꯃꯥꯒꯤ ꯄꯣꯂꯤꯁꯤꯒꯤ ꯐꯦꯂꯔꯗꯒꯤ, ꯄꯣꯂꯤꯁꯤꯒꯤ ꯀ꯭ꯔꯥꯏꯁꯤꯁꯇꯒꯤ ꯃꯁꯤꯒꯤ ꯄ꯭ꯔꯣꯕ꯭ꯂꯦꯝꯁꯤ ꯂꯩꯕ, ꯑꯗꯨꯃꯥꯏꯅ ꯂꯩꯕ꯫ ꯑꯗꯨꯅ ꯍꯧꯖꯤꯛ ꯃꯃꯜꯒꯤ ꯃꯇꯥꯡ ꯍꯥꯏꯔꯛꯄ ꯃꯇꯝꯁꯤꯗꯁꯨ ꯑꯩꯈꯣꯏ ꯃꯌꯥꯝꯁꯤꯅꯗꯤ ꯑꯩꯈꯣꯏ ꯁꯤꯒꯤ ꯄꯥꯎꯁꯤ ꯍꯦꯛ ꯐꯪꯕ ꯃꯇꯝꯗ ꯇꯧꯗꯣꯏꯁꯤ ꯏꯍꯥꯟ ꯍꯥꯟꯅ ꯃꯁꯤꯗ ꯈꯨꯗꯣꯡꯆꯥꯕ ꯂꯧꯗꯣꯔꯤꯁꯦ ꯀꯅꯥꯅꯣ ꯍꯥꯏꯕ ꯃꯇꯝꯗ, ꯁꯦ ꯕꯟ ꯂꯩꯗꯣꯔꯦ, ꯕ꯭ꯂꯣꯀꯦꯠ ꯂꯩꯗꯣꯔꯦ ꯍꯥꯏꯕ ꯃꯇꯝꯗ ꯏꯍꯥꯟ ꯍꯥꯟꯅ ꯈꯨꯗꯣꯡꯆꯥꯕꯁꯤ ꯀꯅꯥ ꯂꯧꯒꯦꯕ? ꯃꯁꯤ ꯁ꯭ꯄꯦꯀꯨꯂꯦꯇꯔ ꯃꯌꯥꯝ ꯂꯩꯌꯦꯕ꯫ ꯈꯔ ꯑꯃꯅ ꯃꯁꯤ ꯄꯥꯈꯠꯅꯕꯗꯒꯤ ꯃꯥꯏ ꯃꯥꯒꯤ ꯍꯣꯔꯗ ꯇꯧꯁꯤꯟꯅꯕ, ꯄꯩꯁꯤꯜꯂꯒ ꯊꯝꯅꯍꯧꯕ꯫ ꯑꯗꯩ ꯈꯔ ꯑꯃꯅ ꯃꯁꯤꯗ ꯀꯔꯕꯥꯔ ꯇꯧꯍꯧꯕ꯫ ꯍꯥꯏꯗꯤ ꯁ꯭ꯄꯦꯀꯨꯂꯦꯇꯔ ꯃꯌꯥꯝ ꯂꯩꯕꯁꯦ, ꯃꯁꯤꯅ ꯃꯃꯜ ꯍꯦꯟꯒꯠꯂꯛꯄ ꯌꯥꯏ ꯍꯥꯏꯗꯅ ꯃꯣꯏꯅ ꯑꯩꯈꯣꯏꯒꯤ ꯄꯣꯠꯁꯤꯡꯁꯦ ꯄꯩꯁꯤꯜꯂꯒ ꯊꯝꯍꯧꯕ꯫ ꯑꯗꯨ ꯃꯁꯤꯗ ꯑꯩꯈꯣꯏꯒꯤ ꯕ꯭ꯂꯦꯛ ꯃꯥꯔꯀꯦꯠ ꯇꯧꯕ ꯀꯥꯡꯕꯨ ꯃꯌꯥꯝ ꯑꯃ꯫ ꯍꯥꯏꯗꯤ ꯍꯧꯖꯤꯛ ꯆꯦꯡꯁꯤ ꯃꯅꯤꯄꯨꯔꯗ ꯊꯣꯛꯆꯔꯤꯕꯁꯤꯅ ꯑꯩꯈꯣꯏ ꯀꯣꯟꯅꯗꯕ ꯍꯥꯏꯁꯤ ꯑꯩꯈꯣꯏ ꯀꯨꯏꯔꯦ꯫ ꯑꯩꯈꯣꯏꯗꯤ ꯐꯨꯗ ꯒ꯭ꯔꯦꯟꯁꯤꯗꯁꯦ ꯑꯩꯈꯣꯏꯗꯤ ꯗꯤꯐꯤꯁꯤꯠ, ꯑꯣꯜꯃꯣꯁ ꯗꯤꯐꯤꯁꯤꯠꯅꯦ ꯃꯅꯤꯄꯨꯔꯁꯤꯗꯤ꯫ ꯃꯅꯤꯄꯨꯔꯗ ꯅꯠꯇꯦ, ꯑꯋꯥꯡ ꯅꯣꯡꯄꯣꯛ ꯑꯦꯖ ꯑ ꯍꯣꯜ ꯐꯨꯗ ꯒ꯭ꯔꯦꯟꯁꯤꯗ ꯑꯩꯈꯣꯏ ꯗꯤꯐꯤꯁꯤꯠ ꯂꯩꯗꯅ ꯃꯄꯥꯟꯗꯒꯤ ꯄꯨꯁꯤꯜꯂꯛꯑꯦꯕ꯫ ꯑꯗꯨꯅ ꯑꯩꯅ ꯉꯁꯥꯏ ꯍꯥꯏꯖꯈꯤꯕ 12 ꯗꯤꯁꯦꯝꯕꯔ ꯅꯨꯄꯤ ꯂꯥꯟ ꯑꯩꯈꯣꯏꯅ ꯄꯥꯡꯊꯣꯛꯏꯁꯦ, ꯃꯁꯤꯗꯤ ꯑꯩꯈꯣꯏꯅ ꯄꯣꯠꯁꯤ ꯃꯄꯥꯟꯗ ꯄꯨꯊꯣꯛꯈꯤꯅꯦꯅ ꯋꯥꯖꯕꯗꯨꯅꯦꯕ꯫ ꯑꯗꯣ ꯉꯁꯤꯗꯤ ꯃꯅꯤꯄꯨꯔꯗ ꯄꯨꯊꯣꯛꯆꯔꯤꯕ ꯑꯩꯈꯣꯏꯒꯤ ꯐꯧꯊꯣꯛ ꯍꯥꯏꯇꯥꯔꯦ, ꯐꯧꯊꯣꯛꯁꯤꯒꯤ ꯃꯊꯛꯁꯤꯗꯩꯗ ꯐꯨꯗ ꯁꯦꯀ꯭ꯌꯨꯔꯤꯇꯤꯒꯤ ꯁ꯭ꯀꯤꯝꯒꯤ ꯃꯈꯥꯗ, ꯑꯗꯩ ꯍꯥꯟꯅꯒꯤ PDSꯀꯤ ꯁ꯭ꯀꯤꯝ ꯃꯈꯥꯗ ꯃꯁꯤ ꯄꯨꯁꯤꯜꯂꯛꯏꯕ ꯁꯨꯄꯔ ꯐꯥꯏꯟ ꯌꯥꯎꯅ ꯍꯥꯏꯇꯥꯔꯦ, ꯑꯇꯩ ꯑꯇꯩ ꯄꯨꯁꯤꯜꯂꯛꯏꯕ ꯆꯦꯡ ꯃꯌꯥꯝꯁꯤ ꯂꯣꯏꯅ ꯄꯨꯟꯁꯤꯜꯂꯐꯥꯎꯗ ꯑꯩꯈꯣꯏ ꯆꯦꯡ ꯇꯥꯡꯒꯗ꯭ꯔꯥ ꯍꯥꯏꯅ ꯑꯩꯈꯣꯏ ꯃꯤꯄꯥꯏꯕ ꯄꯣꯛꯂꯛꯏꯁꯦ꯫ ꯃꯁꯤ ꯌꯥꯝ ꯀꯤꯅꯤꯡꯉꯥꯏꯅꯦꯕ꯫ ꯌꯥꯝ ꯀꯤꯅꯤꯡꯉꯥꯏꯅꯦꯕ ꯁꯤꯒꯤꯁꯦ꯫ ꯑꯗꯨꯅ ꯃꯁ꯭ꯋꯥꯏꯁꯤꯗ ꯑꯩꯅ ꯊꯝꯖꯅꯤꯡꯉꯤꯗꯤ ꯃꯃꯜꯒꯤ ꯃꯇꯥꯡꯁꯦ, ꯃꯃꯜꯒꯤ ꯃꯇꯥꯡꯁꯤ ꯃꯁ꯭ꯋꯥꯏꯁꯤꯗ ꯑꯩꯈꯣꯏ ꯃꯥꯔꯀꯦꯠꯅ ꯂꯦꯞꯄꯛꯄꯁꯦ, ꯍꯥꯏꯗꯤ ꯑꯣꯄꯟ ꯃꯥꯔꯀꯦꯠꯀꯤ ꯋꯥꯅꯦꯕ ꯑꯩꯈꯣꯏꯅ ꯍꯧꯖꯤꯛ ꯅꯩꯅꯔꯤꯁꯦ꯫ ꯁꯨꯄꯔ ꯐꯥꯏꯟ ꯂꯨꯄꯥ ꯑꯁꯨꯛ ꯌꯧꯔꯦ, ꯑꯗꯒꯤ ꯃꯩꯇꯩ ꯆꯦꯡ ꯂꯨꯄꯥ ꯑꯁꯨꯛ ꯌꯧꯔꯦ ꯍꯥꯏꯁꯤ ꯃꯥꯔꯀꯦꯠꯅ ꯂꯦꯞꯄꯗꯨꯅꯦꯕ꯫ ꯃꯥꯔꯀꯦꯠꯅ ꯂꯦꯞꯄꯁꯤꯗꯤ ꯀꯃꯥꯏꯅ ꯇꯧꯏ? ꯑꯩꯈꯣꯏꯒꯤ ꯁꯄ꯭ꯂꯥꯏꯁꯤ ꯍꯟꯊꯔꯛꯄ ꯃꯇꯝꯗ, ꯁ꯭ꯀꯥꯔꯁꯤꯇꯤꯁꯦ ꯊꯣꯛꯄ ꯃꯇꯝꯗꯗꯤ ꯃꯁꯥꯅ ꯃꯃꯜ ꯍꯦꯟꯒꯠꯄ ꯇꯥꯕꯅꯦ꯫ ꯃꯗꯨꯋꯥꯏꯗꯨꯗ ꯁꯨꯝꯕ ꯑꯩꯈꯣꯏꯒꯤ ꯀꯩꯊꯦꯜꯗ ꯃꯃꯜꯒꯤ ꯁꯨꯝꯕ ꯑꯍꯣꯡꯕꯁꯤ ꯂꯥꯛꯄ ꯃꯇꯝꯗ ꯃꯁꯤ ꯅ꯭ꯌꯨꯇ꯭ꯔꯦꯂꯥꯏꯁ ꯇꯧꯅꯅꯕꯅꯦꯕ ꯑꯩꯈꯣꯏꯅ PDSꯀꯤ ꯁ꯭ꯀꯤꯝꯒ ꯍꯧꯗꯣꯛꯏꯁꯦ꯫ ꯐꯨꯗ ꯁꯦꯀ꯭ꯌꯨꯔꯤꯇꯤꯒ ꯇꯧꯔꯤꯁꯦ ꯃꯗꯨ ꯅ꯭ꯌꯨꯇ꯭ꯔꯦꯂꯥꯏꯁ ꯇꯧꯅꯅꯕꯅꯦꯕ꯫ ꯑꯗꯨꯅ ꯒꯚꯔꯟꯃꯦꯟꯠꯅ ꯐꯨꯗ ꯁꯦꯀ꯭ꯌꯨꯔꯤꯇꯤ ꯈꯛꯇꯗ ꯂꯨꯄꯥ ꯍꯟꯗꯛꯀꯤ 2018-19 ꯈꯛꯇꯗ ꯂꯨꯄꯥ 1,69,000 ꯀ꯭ꯔꯣꯔ ꯊꯥꯗꯔꯤꯁꯦ, ꯃꯁꯤ ꯃꯕꯨꯛ ꯂꯥꯝꯕ ꯀꯥꯡꯕꯨꯁꯤꯡꯁꯦ ꯃꯁꯤ ꯀꯣꯛꯅꯅꯕ, ꯑꯗꯩ ꯁ꯭ꯇꯥꯔꯚꯦꯁꯟ ꯗꯦꯠ, ꯍꯥꯏꯗꯤ ꯑꯩꯈꯣꯏꯒꯤ ꯆꯥꯛ ꯂꯥꯝꯕꯅ ꯃꯔꯝ ꯑꯣꯏꯗꯅ, ꯍꯥꯏꯗꯤ ꯍꯧꯖꯤꯛꯀꯤ ꯍꯥꯏꯔꯤꯗꯣ ꯆꯥꯛ ꯇꯥꯡꯕꯅ ꯃꯔꯝ ꯑꯣꯏꯗꯅ, ꯆꯥꯛ ꯇꯥꯡꯕꯗꯤ ꯅꯠꯇꯦ, ꯆꯥꯛ ꯇꯥꯡꯕ ꯃꯇꯝꯗꯨꯒꯤ ꯋꯥꯒ ꯍꯧꯖꯤꯛꯀ ꯈꯦꯠꯅꯩ꯫ ꯃꯃꯜꯁꯤꯅ ꯃꯔꯝ ꯑꯣꯏꯗꯅ ꯂꯩꯕ ꯉꯝꯗꯕꯗꯒꯤ ꯃꯗꯨꯗ ꯑꯋꯥꯕ ꯅꯪꯉꯕ ꯀꯥꯡꯕꯨꯁꯤꯡꯗꯣ, ꯃꯗꯨꯗ ꯑꯩꯈꯣꯏ ꯃꯇꯦꯡ ꯄꯤꯅꯅꯕ ꯐꯨꯗ ꯁꯦꯀ꯭ꯌꯨꯔꯤꯇꯤꯁꯤ ꯇꯧꯔꯤꯅꯦ꯫ ꯑꯗꯒꯤ ꯃꯈꯥ ꯇꯥꯅ ꯑꯣꯄꯟ ꯃꯥꯔꯀꯦꯠꯇꯒꯤꯁꯨ ꯂꯩꯖꯕ ꯉꯝꯅꯅꯕꯒꯤ, ꯍꯥꯏꯗꯤ ꯁꯦꯟꯊꯣꯛ ꯂꯩꯔꯒꯗꯤ ꯂꯩꯕ ꯉꯝꯃꯤꯗꯅ꯫ ꯑꯗꯨꯅ ꯂꯩꯕ ꯉꯝꯖꯅꯅꯕꯅꯦꯕ ꯑꯩꯈꯣꯏꯅ Mahatma Gandhi National Rural Employment Guarantee Act ꯍꯥꯏꯗꯅ ꯑꯩꯈꯣꯏ ꯆꯠꯅꯗꯅ ꯑꯩꯈꯣꯏꯒꯤ ꯆꯍꯤ ꯑꯃꯗ ꯅꯨꯃꯤꯠ 100ꯅꯤꯗꯤ ꯊꯕꯛ ꯄꯤꯒꯗꯕꯅꯤ ꯍꯥꯏꯔꯤꯁꯦ꯫ ꯏꯟꯀꯝꯗꯨ ꯊꯣꯛꯆꯔꯒꯗꯤ ꯃꯥ ꯂꯩꯕꯗꯨ ꯉꯝꯃꯦꯕ, ꯏꯚꯟ ꯃꯥꯔꯀꯦꯠꯇꯒꯤ ꯃꯃꯜ ꯑꯀꯥ ꯑꯀꯨꯝ ꯂꯥꯛꯑꯒꯁꯨ꯫ ꯑꯗꯨꯅ ꯑꯩꯈꯣꯏꯅ ꯌꯦꯡꯒꯗꯕꯗꯤ ꯑꯩꯈꯣꯏꯅ ꯃꯤꯁꯤꯡꯅ ꯆꯔꯥ ꯍꯦꯟꯗꯅ ꯁꯤꯔꯤꯁꯦ, ꯃꯁꯤ ꯑꯩꯈꯣꯏꯒꯤ ꯆꯦꯡꯒꯤ ꯄꯣꯠꯊꯣꯛ ꯋꯥꯠꯂꯛꯄꯗꯒꯤ, ꯆꯦꯡ ꯐꯪꯗꯕꯗꯒꯤ, ꯀꯩꯊꯦꯜꯗ ꯆꯦꯡ ꯐꯪꯗꯕꯗꯒꯤ ꯁꯤꯕ ꯑꯃ, ꯑꯗꯒꯤ ꯑꯃꯅ ꯐꯪꯅ ꯐꯪꯅ, ꯀꯩꯊꯦꯜꯗ ꯐꯪꯅ ꯐꯪꯅ ꯃꯥꯒꯤ ꯂꯩꯅꯅꯕꯒꯤ ꯁꯛꯇꯤꯗꯣ ꯃꯈꯨꯠꯇ ꯂꯩꯇꯕꯗꯒꯤ ꯃꯗꯨꯋꯥꯏꯗꯨꯗ ꯁ꯭ꯀꯥꯔꯁꯤꯇꯤ ꯊꯣꯛꯄ, ꯄꯔꯆꯦꯖꯤꯡ ꯄꯥꯋꯔ ꯀꯦꯄꯥꯁꯤꯇꯤꯗꯨꯗ ꯁ꯭ꯀꯥꯔꯁꯤꯇꯤ ꯊꯣꯛꯄꯗꯒꯤ ꯁꯤꯕ ꯑꯃ꯫ ꯑꯗꯣ ꯉꯁꯤ ꯏꯟꯗꯤꯌꯥꯗ ꯁꯤꯔꯤꯕ, ꯑꯩꯈꯣꯏꯒꯤ ꯆꯔꯥ ꯍꯦꯟꯗꯅ ꯁꯤꯔꯤꯕ ꯃꯤꯌꯥꯝꯁꯤꯗꯤ ꯐꯨꯗꯀꯤ ꯁ꯭ꯀꯥꯔꯁꯤꯇꯤꯗꯨꯗꯅ ꯅꯠꯇꯦꯕ꯫ ꯃꯥꯒꯤ ꯏꯟꯀꯝꯒꯤ ꯁ꯭ꯀꯥꯔꯁꯤꯇꯤꯗꯣ, ꯍꯥꯏꯗꯤ ꯄꯔꯆꯦꯖꯤꯡ ꯄꯥꯋꯔꯒꯤ, ꯍꯥꯏꯗꯤ ꯂꯩꯕ ꯉꯝꯕꯒꯤ ꯁꯛꯇꯤꯗꯨ ꯂꯩꯇ꯭ꯔꯀꯥꯟꯗꯨꯗꯗꯤ ꯃꯥ ꯑꯗꯨꯝ ꯁꯤꯕ ꯇꯥꯕꯅꯦ꯫ ꯑꯗꯣ ꯉꯁꯤ ꯖꯔꯈꯥꯟꯗ ꯐꯨꯗ ꯁꯦꯀ꯭ꯌꯨꯔꯤꯇꯤꯒꯤ ꯍꯥꯟꯅꯗꯒꯤ ꯑꯗꯨꯝ ꯃꯥꯏ ꯄꯥꯛꯇꯅ ꯂꯩꯔꯤꯕ ꯁꯠꯇꯤꯁꯒꯔꯗ ꯆꯔꯥ ꯍꯦꯟꯗꯅ ꯅꯠꯇ꯭ꯔꯒ ꯗꯤꯜꯂꯤꯗ ꯆꯔꯥ ꯍꯦꯟꯗꯅ ꯃꯤ ꯁꯤꯔꯤꯁꯦ ꯀꯨꯞꯅ ꯌꯦꯡꯉꯨꯀꯥꯟꯗꯗꯤ ꯀꯩꯗꯧꯔꯦ? ꯗꯥꯛꯇꯔꯁꯤꯡꯅ, ꯁꯔꯖꯟꯁꯤꯡꯅ ꯌꯦꯡꯕ ꯃꯇꯝꯗꯗꯤ ꯃꯄꯨꯛꯇ ꯑꯝꯇ ꯌꯥꯎꯔꯝꯗꯕ꯫ ꯃꯅꯤꯄꯨꯔꯗꯁꯨ ꯑꯗꯨꯝ ꯊꯣꯛꯑꯦ꯫ ꯑꯩꯈꯣꯏ ꯀꯔꯤꯒꯨꯝꯕ ꯃꯇꯝꯗ ꯑꯩꯈꯣꯏꯒꯤ ꯀꯣꯠꯀꯗꯤ ꯐꯖꯅ ꯑꯗꯨꯝ ꯂꯤꯠꯂꯝꯕ, ꯑꯗꯨ ꯋꯥꯟꯊꯗꯅ ꯂꯩꯔꯝꯕ ꯃꯇꯝꯗ ꯏꯁꯤꯡ ꯆꯥꯏ ꯂꯥꯛꯅ ꯃꯇꯝꯗ ꯇꯨꯃꯤꯟꯅ ꯍꯥꯏꯔꯛꯑꯦꯕ, "ꯑꯩ ꯉꯔꯥꯡꯗꯩ ꯆꯥꯛ ꯆꯥꯔꯛꯇ꯭ꯔꯤ"꯫ ꯃꯥꯅ ꯂꯤꯠꯂꯤꯕ ꯀꯣꯠꯇꯨꯗꯤ ꯑꯩꯈꯣꯏꯒꯤ ꯂꯨꯄꯥ 20-30 ꯄꯤꯕ ꯁꯦꯀꯦꯟ ꯍꯦꯟꯒꯤꯗꯨ ꯑꯣꯏꯔꯝꯕ ꯌꯥꯏꯑꯕ꯫ ꯑꯗꯣ ꯃꯥꯒꯤ ꯁꯦꯟꯊꯣꯛꯇꯨꯗꯤ ꯌꯥꯎꯗꯕꯅꯤꯅ ꯑꯩꯈꯣꯏ ꯆꯔꯥ ꯍꯦꯟꯕ ꯃꯁꯤꯡ, ꯕꯔꯠ ꯇꯧꯕ ꯃꯁꯤꯡ ꯌꯥꯝꯅ ꯍꯦꯟꯒꯠꯂꯛꯏꯁꯦ ꯃꯅꯤꯄꯨꯔꯗ꯫ ꯃꯁꯤ ꯆꯦꯡꯒꯤ ꯄꯣꯠꯊꯣꯛ ꯍꯟꯊꯔꯛꯄꯗꯨꯅ ꯅꯠꯇꯦꯕ, ꯀꯩꯊꯦꯜꯗ ꯆꯦꯡ ꯐꯪꯗꯕꯅ ꯅꯠꯇꯦꯕ, ꯄꯩꯁꯥꯗꯨꯅꯅꯦꯕ꯫ ꯑꯗꯨꯅ ꯁ꯭ꯋꯥꯏ ꯃꯇꯥꯡꯁꯤꯗ ꯑꯩꯅ ꯊꯝꯖꯅꯤꯡꯉꯤꯁꯤ, ꯃꯁꯤꯗ ꯀꯔꯕꯥꯔ ꯇꯧꯕ, ꯍꯥꯏꯗꯤ ꯃꯤꯌꯥꯝꯒꯤ ꯄꯨꯛꯆꯥꯛ ꯑꯣꯏꯔꯤꯕ ꯁꯤꯗ ꯀꯔꯕꯥꯔ ꯇꯧꯕ ꯕ꯭ꯂꯦꯛ ꯃꯥꯔꯀꯦꯇꯔꯁ ꯃꯌꯥꯝ ꯑꯃ, ꯑꯗꯩ ꯍꯣꯔꯗꯔꯁ ꯃꯌꯥꯝ ꯑꯃ, ꯃꯁꯤꯒꯤ ꯅꯦꯛꯁꯁ ꯃꯌꯥꯝ ꯑꯃ ꯂꯩꯔꯤ꯫ ꯑꯗꯨꯅ ꯃꯁ꯭ꯋꯥꯏꯁꯤꯗ ꯑꯩꯈꯣꯏ ꯁꯔꯀꯥꯔꯅꯁꯨ ꯃꯁꯤꯒꯤ ꯃꯃꯜꯒꯤ ꯁꯤꯒꯤ, ꯍꯥꯏꯗꯤ ꯄ꯭ꯔꯣꯕ꯭ꯂꯦꯝꯁꯤ ꯂꯥꯛꯑꯕꯅꯤꯅ ꯁ꯭ꯋꯥꯏꯁꯤꯗ ꯑꯩꯈꯣꯏꯒꯤ ꯏꯟꯇꯔꯚꯦꯟꯁꯟ ꯑꯃ ꯗꯔꯀꯥꯔ ꯂꯩꯕ, ꯄꯣꯂꯤꯁꯤ ꯏꯟꯇꯔꯚꯦꯟꯁꯟ ꯑꯃ ꯗꯔꯀꯥꯔ ꯂꯩꯕ꯫ ꯃꯔꯝꯁꯤꯅ ꯑꯩꯅ ꯁꯤꯒꯤ ꯃꯌꯥꯝꯁꯤꯗꯒꯤ ꯑꯩꯅ ꯊꯝꯖꯅꯤꯡꯉꯤꯗꯤ, ꯍꯧꯖꯤꯛ ꯄꯣꯂꯤꯁꯤ ꯐꯦꯂꯔ, ꯄꯣꯂꯤꯁꯤ ꯄꯦꯔꯥꯂꯥꯏꯁꯤꯁ ꯂꯩꯔꯒꯗꯤ ꯁꯤꯒꯤ ꯄ꯭ꯔꯣꯕ꯭ꯂꯦꯝꯁꯤ ꯍꯦꯟꯅ ꯍꯦꯟꯅ ꯑꯩꯈꯣꯏꯒꯤ ꯍꯦꯟꯅ ꯆꯥꯎꯊꯣꯔꯛꯇꯅ, ꯉꯁꯥꯏ ꯑꯩꯅ ꯍꯥꯏꯖꯔꯤꯗꯣ, ꯑꯩꯈꯣꯏꯗ ꯆꯤꯟꯖꯥꯛꯇ ꯑꯩꯈꯣꯏ ꯁꯨꯝ ꯃꯄꯥꯟꯗ ꯁꯨꯝ ꯗꯤꯄꯦꯟ ꯇꯧꯔꯒ ꯂꯩꯕꯒꯤ ꯆꯥꯡꯁꯤꯁꯨ ꯍꯦꯟꯖꯜꯂꯛꯀꯅꯤ꯫ ꯑꯗꯨꯒꯤ ꯃꯊꯛꯇꯨꯗ ꯁꯤꯒꯨꯝꯕ ꯑꯩꯈꯣꯏꯒꯤ ꯇꯥꯕꯗ ꯅꯨꯡꯉꯥꯏꯇꯕ, ꯑꯗꯩ ꯃꯤꯌꯥꯝꯗ ꯑꯀꯤꯕ ꯄꯣꯛꯄ ꯄꯣꯠꯁꯤꯡꯁꯦ, ꯃꯁꯤꯒꯨꯝꯕꯁꯤ ꯑꯗꯨꯝ ꯑꯩ ꯊꯣꯔꯛꯀꯅꯤ ꯈꯜꯂꯦ ꯃꯈꯥ ꯇꯥꯅ꯫ ꯌꯦꯁ, ꯑꯩꯈꯣꯏ ꯑꯣꯖꯥ ꯆꯤꯡꯂꯦꯟꯅ ꯊꯝꯕꯤꯔꯤꯁꯤ ꯍꯥꯏꯔꯤꯕ ꯆꯥꯛ ꯆꯥꯡꯕ ꯅꯠꯇ꯭ꯔꯒ ꯃꯃꯥꯡꯗꯁꯨ ꯃꯅꯤꯄꯨꯔꯗ ꯍꯪꯒꯔ ꯃꯥꯔꯆꯦꯁ ꯗꯦ ꯍꯥꯏꯗꯅ 27 ꯑꯥꯒꯁ 1965ꯇꯁꯨ ꯑꯦꯝꯁꯨ ꯄꯣꯛꯈꯤꯕꯒꯤ ꯃꯇꯝꯗꯁꯨ ꯆꯥꯛ ꯇꯥꯡꯕꯒꯤ ꯍꯪꯒꯔ ꯃꯥꯔꯆꯦꯁ ꯗꯦ ꯍꯥꯏꯅ ꯉꯁꯤꯐꯥꯎꯗ ꯑꯗꯨꯝ ꯁꯦꯂꯦꯕ꯭ꯔꯦꯁꯟ, ꯑꯣꯕꯖꯔꯕꯦꯁꯟ ꯇꯧꯔꯒ ꯂꯩꯔꯤ꯫ ꯑꯗꯨꯒ ꯅꯨꯄꯤ ꯂꯥꯟ 12 ꯗꯤꯁꯦꯝꯕꯔꯒꯤ ꯋꯥꯐꯝꯁꯤꯁꯨ ꯄꯟꯕ ꯃꯇꯝꯗ ꯑꯣꯖꯥ ꯆꯤꯡꯂꯦꯟꯅ ꯍꯥꯏꯕꯤꯔꯤꯁꯤ ꯃꯄꯥꯟꯗ ꯊꯥꯗꯣꯛꯈꯤꯕꯒꯤ ꯊꯤꯡꯕ, ꯄ꯭ꯔꯗꯛ ꯌꯥꯝ ꯂꯩꯔꯝꯃꯦ ꯍꯥꯏꯕꯅꯤ ꯃꯇꯝꯗꯨꯗ ꯃꯅꯤꯄꯨꯔꯒꯤ꯫ ꯍꯧꯖꯤꯛꯅ ꯄ꯭ꯔꯗꯛꯁꯤ ꯍꯟꯊꯔꯛꯑꯦ, ꯑꯗꯨꯕꯨ ꯄ꯭ꯔꯗꯛ ꯍꯟꯊꯔꯛꯄ꯭ꯔꯥ, ꯄꯣꯂꯤꯁꯤ ꯐꯦꯂꯔ ꯅꯠꯇ꯭ꯔꯒ ꯄ꯭ꯔꯗꯛ ꯐꯦꯂꯔ ꯍꯥꯏꯕꯁꯤ ꯌꯥꯝ ꯅꯩꯅꯅꯤꯡꯉꯥꯏ ꯃꯆꯥꯛ ꯑꯣꯏ ꯍꯥꯏꯕꯅꯤ꯫ ꯍꯥꯏꯔꯤꯕ ꯍꯤꯔꯝꯁꯤꯃꯛꯇ ꯑꯩꯈꯣꯏꯅ ꯑꯦꯒ꯭ꯔꯤ ꯗꯤꯄꯥꯔꯠꯃꯦꯟ, ꯀꯟꯁꯔꯟ ꯗꯤꯄꯥꯔꯠꯃꯦꯟ ꯍꯥꯏꯕ ꯇꯥꯔꯦ, ꯑꯦꯒ꯭ꯔꯤꯀꯜꯆꯔ ꯗꯤꯄꯥꯔꯠꯃꯦꯟꯒꯤ ꯃꯤꯍꯨꯠꯁꯤꯡ ꯑꯩꯈꯣꯏ ꯂꯥꯛꯄꯤꯌꯨ ꯍꯥꯏꯗꯅ ꯉꯁꯤꯒꯤꯁꯤ ꯈꯟꯅꯅꯕꯒꯤꯗꯃꯛ ꯂꯥꯛꯄꯤꯌꯨ ꯍꯥꯏꯗꯅ ꯍꯥꯏꯖꯕꯅꯤ꯫ ꯑꯗꯨꯕꯨ ꯀꯔꯤꯒꯨꯝꯕ ꯈꯨꯗꯣꯡꯆꯥꯗꯕ ꯈꯔꯗꯒꯤ ꯍꯥꯏꯔꯤꯕ ꯑꯦꯒ꯭ꯔꯤꯀꯜꯆꯔ ꯗꯤꯄꯥꯔꯠꯃꯦꯟꯒꯤ ꯃꯤꯍꯨꯠꯁꯤꯡꯁꯤ ꯂꯥꯛꯄꯤꯕ ꯉꯝꯗꯕꯁꯤ ꯌꯥꯝ ꯂꯥꯏꯕꯛ ꯊꯤꯕꯅꯤ꯫ ꯑꯗꯨꯕꯨ ꯍꯥꯏꯔꯤꯕꯁꯤꯡ ꯑꯁꯤ ꯒꯚꯔꯟꯃꯦꯟꯠꯀꯤ ꯀꯟꯁꯔꯟ ꯗꯤꯄꯥꯔꯠꯃꯦꯟ ꯈꯔ ꯍꯦꯟꯅ ꯈꯔ ꯃꯔꯤ ꯂꯩꯅꯕ ꯗꯤꯄꯥꯔꯠꯃꯦꯟ ꯍꯥꯏꯕ ꯇꯥꯔꯦ, ꯑꯩꯈꯣꯏꯒꯤ ꯑꯣꯖꯥ ꯔꯟꯖꯟ ꯌꯨꯝꯅꯥꯝ, ꯗꯤꯔꯦꯛꯇꯔ KNPD, ꯋꯥꯔꯕꯁꯨ ꯋꯥꯅ KNPDꯅꯁꯨ ꯃꯅꯤꯄꯨꯔꯒꯤ ꯃꯤꯌꯥꯝꯗ ꯑꯁꯤꯒꯨꯝꯕ ꯁꯄꯣꯔꯠ ꯑꯃ ꯄꯤꯕꯤꯒꯅꯤ ꯍꯥꯏꯕꯒꯤ ꯑꯦꯁꯨꯔꯦꯟꯁ ꯄꯤꯔꯒ ꯂꯩꯔꯤꯕ ꯗꯤꯄꯥꯔꯠꯃꯦꯟ ꯑꯃꯒꯤ ꯃꯀꯣꯛ ꯊꯣꯡꯕ ꯑꯩꯈꯣꯏꯒꯤ ꯑꯣꯐꯤꯁꯤꯌꯦꯜ ꯑꯃ ꯑꯣꯏꯅ ꯂꯦꯡꯕꯤꯔꯛꯄ ꯑꯣꯖꯥ ꯔꯟꯖꯟ ꯂꯥꯛꯆꯒꯦ꯫ ꯃꯔꯨꯑꯣꯏꯅ ꯍꯧꯖꯤꯛꯀꯤ ꯍꯥꯏꯕꯤꯕ ꯑꯣꯖꯥ ꯆꯤꯡꯂꯦꯟꯅ ꯊꯝꯕꯤꯈꯤꯕ ꯕ꯭ꯂꯦꯛ ꯃꯥꯔꯀꯦꯇꯔꯒꯤ ꯄꯣꯂꯤꯁꯤ ꯑꯃꯁꯨ ꯃꯅꯤꯄꯨꯔꯗ ꯌꯥꯎꯗꯕ ꯅꯠꯇꯦ ꯍꯥꯏꯕ ꯋꯥꯐꯝ ꯑꯃ ꯂꯩꯔꯤ꯫ ꯑꯗꯨꯒ ꯄꯣꯂꯤꯁꯤ ꯐꯦꯂꯔ, ꯉꯁꯥꯏ ꯄ꯭ꯔꯗꯛ ꯐꯦꯂꯔꯁꯨ ꯑꯣꯏꯖꯔꯁꯨ, ꯄꯣꯂꯤꯁꯤ ꯐꯦꯂꯔꯁꯨ ꯁꯤꯒꯨꯝꯕ ꯒꯚꯔꯟꯃꯦꯟꯠ ꯏꯟꯇꯔꯚꯦꯟꯁꯟ ꯑꯃꯁꯨ ꯗꯔꯀꯥꯔ ꯂꯩ ꯍꯥꯏꯕ ꯊꯝꯕꯤꯔꯤ꯫ ꯑꯗꯣ ꯍꯧꯖꯤꯛꯁꯤ ꯃꯌꯥꯝꯅ ꯁꯨꯝ ꯍꯥꯏꯅꯕ ꯀꯩꯅꯣꯗ ꯑꯩꯈꯣꯏꯒꯤ ꯁꯨꯄꯔ ꯐꯥꯏꯟꯒꯤ ꯀꯩꯅꯣꯁꯤꯅꯁꯨ ꯑꯗꯨꯝ ꯀꯟꯇ꯭ꯔꯣꯜ ꯉꯝꯃꯛꯇꯕ, ꯉꯝꯃꯛꯄ ꯃꯇꯥꯡ ꯂꯥꯛꯄꯁꯤꯗꯁꯨ ꯍꯥꯏꯔꯤꯕ ꯁ꯭ꯀꯥꯔꯁꯤꯇꯤꯃꯛ ꯅꯠꯇ꯭ꯔꯒꯁꯨ ꯃꯃꯜꯒꯤ ꯗꯤꯐ꯭ꯔꯦꯟꯁꯤꯌꯦꯁꯟꯁꯦ ꯑꯗꯨꯝ ꯊꯣꯛꯇꯕꯗꯤ ꯅꯠꯇꯦ ꯍꯥꯏꯕ ꯋꯥꯐꯝꯁꯤꯃꯗꯤ ꯃꯌꯥꯝ ꯂꯣꯏ ꯍꯥꯏꯅꯕ ꯂꯩ꯫ ꯑꯗꯣ ꯃꯁꯤ ꯃꯇꯥꯡꯁꯤꯗ KVNPDꯅ ꯀꯔꯝꯍꯥꯏꯅ ꯁꯤꯒꯨꯝꯕꯒꯤ ꯂꯥꯛꯄ ꯃꯇꯝꯗ ꯀꯔꯝꯍꯥꯏꯅ ꯎꯏ, ꯃꯤꯠꯌꯦꯡꯁꯦ ꯀꯔꯝꯍꯥꯏꯅ ꯊꯝꯃꯤ? ꯑꯍꯥꯟꯕꯃꯛꯇꯗ ꯑꯩꯈꯣꯏꯒꯤ ꯐꯦꯛꯆꯨꯋꯦꯜ ꯑꯣꯏꯕ ꯐꯦꯛꯁ ꯈꯔ ꯊꯝꯖꯒꯦ꯫ ꯑꯩꯈꯣꯏꯒꯤ ꯑꯣꯖꯥ ꯆꯤꯡꯂꯦꯟꯅꯁꯨ ꯉꯁꯥꯏꯗꯒꯤ ꯍꯥꯏꯕꯤꯈꯤꯕ ꯑꯩꯈꯣꯏꯒꯤꯁꯤ ꯁ꯭ꯀꯥꯔꯁꯤꯇꯤꯁꯦ ꯔꯤꯌꯦꯜꯂꯥ ꯅꯠꯇ꯭ꯔꯒ ꯔꯤꯌꯦꯜ ꯅꯠꯇꯕ꯭ꯔꯥ ꯍꯥꯏꯕꯁꯦ, ꯑꯩꯒꯤ ꯃꯣꯠꯇꯗꯤ ꯁ꯭ꯀꯥꯔꯁꯤꯇꯤꯁꯦ ꯏꯁ ꯚꯦꯔꯤ ꯔꯤꯌꯦꯜ꯫ ꯑꯩꯈꯣꯏꯒꯤ ꯃꯅꯤꯄꯨꯔꯅ ꯑꯩꯈꯣꯏꯒꯤ ꯁ꯭ꯇꯦꯠ ꯄ꯭ꯔꯗꯛꯁꯟ, ꯑꯩꯈꯣꯏꯒꯤ ꯁ꯭ꯇꯦꯠꯀꯤ ꯑꯦꯒ꯭ꯔꯤꯀꯜꯆꯔꯦꯜ ꯑꯥꯎꯠꯄꯨꯠꯁꯦ ꯔꯥꯏꯁꯇ 8,54,130 MT ꯁꯤ ꯗꯔꯀꯥꯔ ꯂꯩꯕ ꯑꯩꯈꯣꯏ ꯃꯅꯤꯄꯨꯔꯗ꯫ ꯑꯩꯈꯣꯏꯒꯤ ꯃꯤ ꯑꯃꯗ ꯑꯩꯈꯣꯏꯅ ꯆꯍꯤ ꯑꯃꯗ KG 210 KG capita per annum ꯍꯥꯏ꯫ ꯑꯩꯈꯣꯏ ꯃꯤ ꯑꯃꯅ ꯗꯔꯀꯥꯔ ꯂꯩꯕꯁꯤ 210 KG꯫ ꯃꯁꯤꯗ ꯄꯥꯊꯣꯛꯄꯗ, ꯑꯩꯈꯣꯏꯒꯤ ꯄꯣꯄꯨꯂꯦꯁꯟ ꯄꯥꯊꯣꯛꯄꯗ ꯑꯩꯈꯣꯏꯒꯤ ꯔꯤꯀ꯭ꯋꯥꯏꯔꯃꯦꯟꯁꯦ 8,54,130 MT ꯗꯔꯀꯥꯔ ꯂꯩꯕꯁꯤꯗ ꯑꯩꯈꯣꯏꯒꯤ ꯁ꯭ꯇꯦꯠ ꯄ꯭ꯔꯗꯛꯁꯟꯁꯤꯅ, ꯁ꯭ꯇꯦꯠꯇ ꯄꯨꯊꯣꯛꯏꯕ ꯑꯩꯈꯣꯏ ꯔꯥꯏꯁꯁꯤꯅ 6,07,820꯫ ꯃꯁꯤ ꯑꯩꯅ ꯑꯦꯒ꯭ꯔꯤꯀꯜꯆꯔ ꯗꯤꯄꯥꯔꯠꯃꯦꯟꯇꯒꯤ ꯂꯧꯖꯕꯅꯤ ꯃꯁꯤꯒꯤ ꯗꯇꯥꯁꯦ꯫ ꯑꯗꯨꯒ NFSꯅ ꯄꯨꯁꯜꯂꯛꯏꯁꯤꯅ, ꯑꯩꯈꯣꯏ ꯅꯦꯁꯅꯦꯜ ꯐꯨꯗ ꯁꯦꯀ꯭ꯌꯨꯔꯤꯇꯤ ꯑꯦꯛꯅ ꯄꯨꯁꯜꯂꯛꯄ ꯆꯦꯡꯁꯤꯅ ꯑꯩꯈꯣꯏ ꯆꯍꯤ ꯑꯃꯗ 1,55,048 MT ꯄꯨꯁꯜꯂꯛꯑꯦ꯫ ꯑꯗꯨꯅ ꯑꯩꯈꯣꯏ ꯗꯤꯐꯤꯁꯤꯠ ꯂꯩꯔꯤꯕꯁꯤ 91,262 MT ꯆꯍꯤ ꯑꯃꯗ ꯂꯩ꯫ ꯃꯁꯤ ꯑꯣꯟꯂꯤ ꯔꯥꯏꯁꯇꯅꯤ, ꯄꯜꯁꯀ ꯑꯇꯩ ꯅ꯭ꯌꯨꯇ꯭ꯔꯤꯁꯟ ꯁꯄ꯭ꯂꯤꯃꯦꯟꯇꯔꯤ ꯑꯃꯐꯥꯎ ꯊꯥꯗ꯭ꯔꯦ꯫ ꯔꯥꯏꯁ ꯈꯤꯇꯪꯗ ꯃꯁꯤ ꯗꯔꯀꯥꯔ ꯂꯩꯔꯦ꯫ ꯑꯗꯨꯅ ꯉꯁꯥꯏꯒꯤ ꯁ꯭ꯀꯥꯔꯁꯤꯇꯤꯁꯦ is very much real, this is a fact. ꯑꯗꯨꯒ ꯑꯩꯈꯣꯏ ꯅꯦꯁꯅꯦꯜ ꯐꯨꯗ ꯁꯦꯀ꯭ꯌꯨꯔꯤꯇꯤ ꯑꯦꯛꯀꯤ ꯑꯩꯈꯣꯏꯅ ꯄꯨꯁꯤꯜꯂꯛꯄꯁꯤ ꯃꯁꯤꯅꯁꯨ ꯑꯃꯨꯛ ꯀꯣꯟꯅꯗꯦ꯫ ꯑꯩꯈꯣꯏꯒꯤ ꯑꯃꯨꯛ ꯄ꯭ꯔꯥꯏꯚꯦꯠ ꯇ꯭ꯔꯦꯗꯔꯁꯅ, ꯑꯩꯈꯣꯏꯒꯤ ꯃꯔꯋꯥꯔꯤꯁꯤꯡꯅ, ꯑꯗꯨ ꯕꯖꯥꯔꯒꯤ ꯇ꯭ꯔꯦꯗꯔꯁꯤꯡꯅ, ꯃꯣꯏꯅꯁꯨ ꯑꯃꯨꯛ ꯑꯇꯣꯞꯄ ꯁꯣꯔꯁꯇꯒꯤ ꯑꯃꯨꯛ ꯄꯨꯁꯤꯜꯂꯛꯄꯁꯨ ꯑꯃꯨꯛ ꯌꯥꯎꯔꯤꯅꯤ꯫ ꯃꯁꯤꯅ ꯑꯃꯨꯛ ꯃꯦꯟꯈꯠꯂꯤꯕꯅꯤ꯫ Then ꯑꯗꯨꯒꯤ ꯃꯔꯛ ꯃꯔꯛꯇ ꯑꯩꯈꯣꯏꯒꯤ ꯅꯦꯆꯔꯦꯜ ꯀꯂꯥꯃꯤꯇꯤ ꯊꯣꯛꯂꯛꯄ, ꯐ꯭ꯂꯠꯀꯨꯝꯕ ꯊꯣꯛꯂꯛꯄ, ꯑꯥꯔꯊꯀ꯭ꯋꯦꯛ ꯊꯣꯛꯂꯛꯄꯗ ꯑꯗꯨꯒꯤ ꯁ꯭ꯄꯤꯁꯦꯜ ꯑꯣꯏꯕ ꯄꯦꯀꯦꯖ ꯑꯣꯏꯅ ꯑꯩꯈꯣꯏꯅ ꯃꯤꯅꯤꯁꯇ꯭ꯔꯤꯗꯒꯤ ꯑꯃꯨꯛ ꯂꯧꯔꯒ ꯃꯌꯥꯝꯗ ꯑꯃꯨꯛ ꯐ꯭ꯔꯤꯗ ꯌꯦꯟꯕꯒꯤ ꯑꯩꯈꯣꯏꯒꯤ ꯄꯣꯂꯤꯁꯤ ꯑꯗꯨꯝ ꯂꯩ꯫ ꯑꯗꯨꯒ ꯍꯧꯖꯤꯛ ꯊꯣꯛꯂꯛꯏꯕ ꯑꯩꯈꯣꯏꯒꯤ ꯔꯤꯌꯦꯜ ꯏꯁꯨꯗꯤ ꯑꯩꯈꯣꯏꯒꯤ ꯗꯤꯄꯥꯔꯠꯃꯦꯟꯅ, Consumer Affair, Food and Public Distributionꯅꯗꯤ ꯑꯩꯈꯣꯏꯒꯤ ꯆꯦꯡꯁꯦ ꯃꯔꯥꯡ ꯀꯥꯏꯅ ꯄꯤꯕꯗꯤ ꯉꯝꯕ꯫ The only issue is the question of price, ꯉꯁꯥꯏ ꯍꯥꯏꯔꯤꯗꯣ, ꯑꯦꯐꯣꯔꯗꯦꯕꯤꯂꯤꯇꯤ, ꯄꯤꯄꯜꯅ ꯑꯦꯐꯣꯔꯗ ꯇꯧꯕ ꯉꯝꯃꯗ꯭ꯔꯥꯅ꯫ ꯅꯦꯁꯅꯦꯜ ꯐꯨꯗ ꯁꯦꯀ꯭ꯌꯨꯔꯤꯇꯤ ꯑꯦꯛ ꯃꯈꯥꯗꯗꯤ ꯍꯧꯖꯤꯛꯀꯤ ꯔꯥꯏꯁꯁꯦ ꯌꯥꯝ ꯑꯦꯐꯣꯔꯗꯦꯕꯜ ꯑꯣꯏꯔꯦ, ꯔꯨꯄꯤꯁ 3 ꯄꯔ kg꯫ ꯑꯗꯨꯒ ꯑꯩꯈꯣꯏꯒꯤ ꯃꯌꯥꯝꯗ, ꯄꯕ꯭ꯂꯤꯛꯇ, ꯀꯥꯔꯗ ꯄꯥꯏꯗꯕ ꯃꯤꯗ ꯑꯩꯈꯣꯏꯅ ꯄꯤꯅꯕ ꯆꯦꯡ ꯈꯔ ꯑꯗꯨꯝ ꯑꯩꯈꯣꯏ ꯀꯣꯇꯥꯗ, ꯁ꯭ꯇꯣꯛꯇ ꯑꯗꯨꯝ ꯆꯍꯤ ꯆꯨꯞꯄ ꯃꯁꯤ ꯑꯦꯕꯟꯗꯦꯟꯠꯂꯤ ꯂꯩ꯫ ꯃꯁꯤꯅ ꯔꯨꯄꯤꯁ 24.73 ꯄꯔ kg ꯄꯤꯕ, ꯑꯣꯔ ꯔꯨꯄꯤꯁ 2473 ꯄꯔ ꯀ꯭ꯋꯤꯟꯇꯜ꯫ ꯃꯁꯤ ꯄꯤꯕ꯫ ꯃꯁꯤꯒꯤꯁꯤ ꯑꯩꯈꯣꯏꯅ ꯄꯕ꯭ꯂꯤꯛꯇ ꯑꯗꯨꯝ ꯏꯁꯨ ꯇꯧꯏ꯫ Anybody without irrespective of his social or economic background, ꯃꯤ ꯑꯃ ꯍꯦꯛꯇꯅ ꯂꯩꯕ ꯌꯥꯕ, ꯂꯥꯏꯔꯕꯅꯁꯨ ꯂꯩꯕ ꯌꯥꯕ, ꯏꯅꯥꯛ ꯈꯨꯟꯕꯅꯁꯨ ꯂꯩꯕ ꯌꯥꯕ, ꯁꯤꯒꯤ ꯁ꯭ꯇꯣꯛꯁꯤꯗꯤ ꯑꯩꯈꯣꯏꯗ ꯑꯦꯕꯟꯗꯦꯟꯠꯂꯤ ꯂꯩꯕ꯫ ꯑꯗꯨꯅ ꯉꯁꯥꯏꯒꯤ ꯁ꯭ꯀꯥꯔꯁꯤꯇꯤꯗꯤ ꯑꯩꯈꯣꯏꯒꯤ Consumer Affair, Food and Public Distributionꯅ ꯁ꯭ꯀꯥꯔꯁꯤꯇꯤꯗꯤ ꯑꯩꯈꯣꯏ ꯐꯖꯅ ꯄ꯭ꯔꯤꯚꯦꯟꯠ ꯇꯧꯕ ꯉꯝꯃꯦ꯫ ꯀꯩꯒꯤꯅꯣꯗ ꯑꯩꯈꯣꯏꯒꯤ ꯍꯥꯏꯔꯤꯕ ꯁꯤꯒꯨꯝꯕ ꯗꯤꯐ꯭ꯔꯦꯟꯠ ꯀꯦꯇꯦꯒꯣꯔꯤ ꯑꯣꯐ ꯔꯥꯏꯁꯁꯦ ꯑꯩꯈꯣꯏꯗ ꯑꯦꯕꯟꯗꯦꯟꯠꯂꯤ ꯁꯐꯤꯁꯤꯌꯦꯟꯠꯂꯤ ꯂꯩꯕꯅꯤꯅ꯫ The only issue comes to price. ꯑꯗꯨ ꯄ꯭ꯔꯥꯏꯁꯁꯤꯗꯤ ꯑꯩꯈꯣꯏ ꯑꯣꯖꯥ ꯆꯤꯡꯂꯦꯟꯅꯁꯨ ꯍꯥꯏꯈꯤꯕ, this is the consequence of market forcesꯅꯦ, market ꯗꯥꯏꯅꯥꯃꯤꯛꯁꯅꯦ, ꯃꯥꯔꯀꯦꯠꯅ ꯂꯦꯞꯄꯛꯄ, ꯑꯩꯈꯣꯏꯒꯤ Consumer Affair, Food and Public Distributionꯅ ꯑꯩꯈꯣꯏꯅ ꯂꯦꯞꯄ ꯌꯥꯗꯕ ꯄ꯭ꯔꯥꯏꯁꯁꯤꯗꯤ꯫ ꯍꯥꯏꯕꯗꯤ ꯑꯩꯈꯣꯏꯅ ꯂꯦꯞꯐꯝꯁꯨ ꯊꯣꯛꯇꯦ, ꯑꯗꯨꯗꯒꯤ ꯑꯩꯈꯣꯏꯅ ꯂꯦꯞꯄꯁꯨ ꯉꯝꯗꯦ꯫ ꯀꯩꯒꯤꯅꯣꯗ ꯉꯁꯥꯏꯒꯤ ꯑꯩꯈꯣꯏꯒꯤ ꯁꯦꯟꯇ꯭ꯔꯦꯜ ꯏꯁꯨ ꯄ꯭ꯔꯥꯏꯁꯁꯦ ꯃꯁꯤꯗꯒꯤ ꯍꯟꯊꯕꯁꯨ ꯉꯝꯗꯦ, ꯍꯦꯟꯒꯠꯄꯁꯨ ꯉꯝꯗꯦ꯫ ꯑꯗꯨꯕꯨ ꯃꯥꯔꯀꯦꯠꯇ ꯊꯣꯛꯂꯛꯏꯕꯁꯤꯗꯤ, ꯃꯥꯔꯀꯦꯠꯇ ꯊꯣꯛꯂꯛꯏꯕꯁꯤꯅ ꯑꯩꯈꯣꯏꯅ ꯒꯧꯍꯥꯇꯤꯗꯒꯤ ꯄꯨꯁꯤꯜꯂꯛꯄ ꯌꯥꯎꯏ, ꯃꯥꯒꯤ ꯄ꯭ꯔꯥꯏꯚꯦꯠ ꯇ꯭ꯔꯦꯗꯔꯁꯤꯡꯅ ꯄꯨꯁꯤꯜꯂꯛꯄ ꯌꯥꯎꯏ꯫ Then sometimes ꯑꯩꯈꯣꯏꯒꯤ ꯀꯟꯖꯨꯃꯔꯅ, NFSAꯒꯤ ꯕꯦꯅꯤꯐꯤꯁꯔꯤꯅ ꯃꯣꯏꯅ ꯌꯣꯟꯊꯣꯛꯆꯕꯁꯨ ꯌꯥꯎꯖꯩ꯫ ꯃꯣꯏꯅ ꯍꯥꯏꯕꯗꯤ ꯃꯣꯏꯒꯤ ꯁꯐꯤꯁꯤꯌꯦꯟꯠꯂꯤ ꯂꯩꯔꯦ, ꯑꯩꯒꯤ ꯄ꯭ꯔꯗꯛꯁꯟ ꯂꯩꯔꯦ, ꯐꯦꯃꯤꯂꯤꯒꯤ ꯑꯦꯒ꯭ꯔꯤꯀꯜꯆꯔꯦꯜ ꯑꯩꯒꯤ ꯁꯤꯒꯨꯝꯕ ꯄ꯭ꯂꯣꯠ ꯑꯃ ꯂꯩꯔꯦ, ꯑꯗꯨꯒꯤ ꯄ꯭ꯔꯗꯛꯁꯟꯗꯨ ꯑꯩ ꯑꯣꯛꯆꯔꯦ ꯍꯥꯏꯔꯒ ꯃꯣꯏꯅ ꯃꯥꯔꯀꯦꯠꯇ ꯊꯥꯗꯣꯔꯛꯄꯁꯨ ꯑꯗꯨꯁꯨ ꯌꯥꯎꯕꯖꯥꯠꯅꯤ꯫ ꯑꯗꯨꯗ ꯃꯔꯛꯁꯤꯗ ꯃꯌꯥꯝ ꯍꯥꯏꯕꯤꯌꯨ꯫ ꯃꯔꯛꯇ ꯊꯝꯖꯅꯤꯡꯉꯤꯕ ꯄꯣꯏꯟꯠꯁꯤꯅ ꯑꯃꯨꯛ ꯍꯥꯏꯔꯤꯕ ꯗꯤꯔꯦꯛꯇꯔꯅꯁꯨ ꯊꯝꯕꯤꯔꯤ, ꯁꯨꯄꯔ ꯐꯥꯏꯟ ꯃꯄꯥꯟꯗ ꯄꯨꯁꯤꯜꯂꯛꯄ ꯑꯩꯈꯣꯏꯒꯤ ꯆꯦꯡꯁꯤꯡꯁꯤꯗ ꯇꯣꯉꯥꯟ ꯇꯣꯉꯥꯟꯕ ꯄ꯭ꯔꯥꯏꯁꯇ ꯑꯩꯈꯣꯏꯒꯤ ꯅꯐꯁꯥꯒꯤ, ꯅꯦꯁꯅꯦꯜ ꯐꯨꯗ ꯁꯦꯀ꯭ꯌꯨꯔꯤꯇꯤ ꯑꯦꯛꯀꯤꯁꯨ ꯂꯩꯕꯤꯔꯤ, ꯑꯗꯨꯒ ꯃꯌꯥꯝꯅ ꯃꯤ ꯑꯃꯅ ꯍꯦꯛꯇ ꯂꯩꯕ ꯌꯥꯕ ꯃꯃꯜꯁꯤ 24. 0.73 per kgꯗ ꯁꯨꯄꯔ ꯐꯥꯏꯟꯁꯦ ꯂꯩꯕ ꯌꯥꯔꯦ ꯍꯥꯏꯕꯒꯤ ꯄꯣꯠꯁꯨ ꯑꯗꯨꯝ ꯂꯩꯕꯅꯤꯅ, ꯆꯦꯡꯗꯗꯤ ꯅꯞꯁꯥꯒꯤ ꯆꯦꯡ ꯅꯠꯇ꯭ꯔꯒ ꯍꯥꯏꯔꯤꯕ ꯃꯃꯜ, ꯍꯥꯏꯔꯤꯕ ꯃꯤꯅꯤꯃꯝ 24.73ꯗ ꯐꯪꯕ ꯆꯦꯡꯁꯤꯒ ꯃꯁꯛꯇꯤ ꯆꯞ ꯃꯥꯟꯅꯕ ꯄꯣꯠ ꯑꯃꯁꯨ ꯑꯣꯏꯕꯅꯤꯅ, ꯃꯔꯛꯁꯤꯗ ꯀꯅꯥꯒꯨꯝꯕ ꯈꯔꯅ ꯅꯞꯁꯥꯒꯤ ꯅꯠꯇ꯭ꯔꯒ ꯈꯔ ꯍꯦꯟꯅ ꯍꯣꯡꯕ ꯆꯦꯡꯁꯤ ꯃꯣꯏꯅ ꯂꯧꯁꯤꯜꯂꯒ ꯍꯥꯏꯕ ꯇꯥꯔꯦ, ꯑꯗꯨ ꯍꯣꯏ, ꯏꯃꯥꯖꯤꯅꯦꯁꯟꯅꯤ, ꯑꯗꯨꯒꯨꯝꯕ, ꯑꯗꯨꯒ ꯃꯃꯜꯁꯤ ꯍꯥꯏꯔꯤꯕ ꯃꯥꯔꯀꯦꯠꯇꯅ ꯈꯔ ꯋꯥꯡꯅ ꯆꯠꯅꯕꯒꯤ ꯄꯣꯠꯁꯤ, ꯑꯗꯨꯒꯨꯝꯕ ꯄꯣꯂꯤꯁꯤ ꯁꯥꯟꯅꯕꯒ ꯌꯥꯎꯕ ꯖꯥꯠꯂꯥ ꯀꯥꯏꯅ ꯄꯕ꯭ꯂꯤꯛꯀꯤꯗꯁꯨ ꯍꯦꯛ ꯆꯤꯡꯅꯕ ꯂꯩꯕꯁꯤ ꯀꯔꯝꯍꯥꯏꯅ ꯎꯕꯤ? ꯃꯁꯤꯒꯤꯁꯨ ꯑꯗꯨꯝ ꯊꯣꯛꯄ ꯖꯥꯠꯂꯥ, ꯅꯠꯇ꯭ꯔꯒ ꯃꯔꯨꯑꯣꯏꯅ ꯑꯩꯈꯣꯏ ꯆꯦꯡ ꯌꯥꯎꯗꯅ ꯆꯦꯡ ꯕꯤꯖꯤꯅꯦꯁ ꯇꯧꯕ ꯀꯥꯡꯕꯨ ꯍꯥꯏꯕ ꯇꯥꯔꯦ, ꯉꯁꯥꯏ ꯃꯔꯋꯥꯔꯤꯒꯤ ꯃꯄꯥꯟꯗꯒꯤ ꯄꯨꯁꯜꯂꯛꯄ ꯇ꯭ꯔꯦꯗꯔꯁ ꯀꯥꯡꯕꯨꯅ ꯄꯨꯁꯜꯂꯛꯄꯁꯤ ꯁꯤꯃꯛ ꯎꯔꯒꯁꯨ ꯉꯁꯥꯏꯒꯤ ꯅꯞꯁꯥꯒꯤ ꯆꯦꯡꯗꯁꯨ, ꯆꯦꯡꯗꯗꯤ ꯑꯃꯨꯛ ꯆꯞ ꯃꯥꯟꯅꯕ ꯕꯦꯒꯇ ꯀꯩꯗ ꯈꯔ ꯁꯤꯟꯗꯣꯛ ꯁꯤꯟꯖꯤꯟ ꯇꯧꯔꯒꯁꯨ ꯆꯦꯡꯗꯗꯤ ꯈꯪꯕ ꯉꯝꯗꯕ ꯄꯣꯠ ꯂꯩꯕꯅꯤꯅ, ꯆꯦꯡ ꯌꯥꯎꯗꯅ ꯆꯦꯡ ꯀꯔꯕꯥꯔ ꯇꯧꯕ ꯀꯥꯡꯕꯨꯗꯨꯁꯨ ꯌꯥꯝꯅ ꯅꯨꯡꯉꯥꯏ ꯌꯥꯏꯐꯕ ꯀꯥꯡꯕꯨ ꯑꯃꯁꯨ ꯂꯩꯔꯤ꯫ ꯃꯁꯤꯗ ꯄꯕ꯭ꯂꯤꯛꯅꯁꯨ ꯆꯤꯡꯅꯕ ꯑꯃꯗꯤ ꯂꯩꯕꯁꯤꯗ ꯗꯤꯔꯦꯛꯇꯔꯒꯤ ꯋꯥꯐꯝ ꯀꯔꯤ ꯂꯩ ꯃꯁꯤ ꯃꯇꯥꯡꯁꯤꯗ? ꯑꯩꯈꯣꯏꯒꯤ ꯒꯣꯔꯃꯦꯟ ꯑꯣꯐ ꯃꯅꯤꯄꯨꯔꯒꯤ ꯑꯩꯈꯣꯏꯒꯤ Consumer Affair, Food and Public Distribution ꯑꯩꯈꯣꯏꯅ ꯑꯣꯔꯗꯔꯁꯨ ꯊꯣꯛꯈꯤꯕ ꯂꯩꯔꯦ꯫ ꯃꯗꯨꯗꯤ ꯑꯩꯈꯣꯏꯒꯤ ꯁꯤꯒꯨꯝꯕ PDS related ꯑꯥꯏꯇꯦꯝꯁꯤꯡꯁꯦ ꯕꯖꯥꯔꯗ ꯑꯣꯄꯟ ꯃꯥꯔꯀꯦꯠꯇ ꯌꯣꯟꯕ ꯌꯥꯗꯦ ꯍꯥꯏꯕꯁꯦ ꯑꯩꯈꯣꯏ ꯊꯤꯡꯕ ꯌꯥꯝꯅ ꯀꯨꯏꯔꯦ꯫ ꯑꯗꯨ ꯑꯩꯈꯣꯏꯒꯤ ꯂꯣ ꯑꯦꯟꯐꯣꯔꯁꯤꯡ ꯑꯦꯖꯦꯟꯁꯤꯁ, ꯑꯗꯨ ꯄꯨꯂꯤꯁ ꯑꯣꯊꯣꯔꯤꯇꯤꯅ ꯑꯩꯈꯣꯏꯗ ꯃꯣꯏꯅ ꯊꯦꯡꯅꯕ ꯃꯇꯝꯗ ꯑꯩꯈꯣꯏꯒꯤ ꯗꯤꯁꯄꯥꯁ ꯌꯥꯎꯔꯝꯗꯕ, ꯑꯩꯈꯣꯏꯒꯤ ꯏꯁꯨ ꯁꯥꯔꯇꯤꯐꯤꯀꯦꯠ ꯌꯥꯎꯔꯝꯗꯕꯁꯤꯡꯁꯦ ꯑꯩꯈꯣꯏꯗ ꯁꯤꯒꯨꯝꯕꯁꯨ ꯑꯗꯨꯝ ꯑꯩꯈꯣꯏ ꯅꯣꯇꯤꯐꯥꯏ ꯇꯧꯕꯤꯔꯤ꯫ ꯑꯗꯨꯒ ꯑꯩꯈꯣꯏꯅ ꯑꯗꯨꯝ ꯑꯦꯛꯁꯟꯁꯨ ꯂꯧꯏ꯫ ꯃꯗꯨꯗꯤ ꯆꯦꯟꯅꯔꯝꯃꯤꯕ ꯀꯣꯟꯇ꯭ꯔꯦꯛꯇꯔ ꯍꯥꯏꯇꯥꯔꯦ, ꯇ꯭ꯔꯥꯟꯁꯄꯣꯔꯠ ꯀꯣꯟꯇ꯭ꯔꯦꯛꯇꯔ ꯅꯠꯇ꯭ꯔꯒ FPS ꯑꯦꯖꯦꯟꯗꯣ, ꯑꯩꯈꯣꯏꯅ ꯃꯣꯏꯒꯤ ꯀꯣꯟꯇ꯭ꯔꯦꯛ ꯑꯗꯨ ꯀꯛꯄ ꯅꯠꯇ꯭ꯔꯒ FPS ꯑꯦꯖꯦꯟꯁꯤ ꯂꯥꯏꯁꯦꯟꯁꯇꯣ ꯀꯛꯄ꯫ ꯑꯗꯨꯕꯨ ꯑꯩꯈꯣꯏꯗ ꯌꯥꯝꯅ ꯗꯔꯀꯥꯔ ꯂꯩꯕꯁꯤꯅ ꯄꯕ꯭ꯂꯤꯛꯁꯨ ꯌꯥꯝ ꯚꯤꯖꯤꯂꯦꯟ ꯑꯣꯏꯕ ꯑꯃ ꯗꯔꯀꯥꯔ ꯆꯪꯕ꯫ ꯄꯕ꯭ꯂꯤꯛꯅ ꯑꯩꯈꯣꯏꯗ ꯅꯣꯇꯤꯐꯥꯏ ꯇꯧꯕꯤꯔꯛꯇ꯭ꯔꯕ, ꯀꯝꯄ꯭ꯂꯦꯟ ꯇꯧꯔꯛꯇ꯭ꯔꯕ, ꯑꯗꯨꯗ ꯑꯩꯈꯣꯏꯁꯨ ꯑꯩꯈꯣꯏꯒꯤ ꯑꯥꯏꯁ ꯑꯦꯟ ꯏꯌꯔꯁꯦ ꯂꯩꯇꯕ, ꯄꯕ꯭ꯂꯤꯛꯀꯤ ꯊ꯭ꯔꯨꯗꯒꯤ ꯍꯥꯏꯔꯛꯇ꯭ꯔꯒꯗꯤ꯫ ꯑꯗꯨ ꯑꯩꯈꯣꯏꯅ ꯚꯦꯔꯤ ꯑꯣꯐꯟ ꯑꯩꯈꯣꯏ FIR ꯇꯧꯕ ꯌꯥꯎꯏ, ꯑꯩꯈꯣꯏ ꯀꯩꯅꯣꯒꯤ ꯆꯦꯟꯅꯔꯝꯕ ꯃꯤ ꯇ꯭ꯔꯦꯗꯔꯁꯤꯡꯗꯨꯗ, ꯑꯗꯨꯗꯒꯤ ꯑꯩꯈꯣꯏ ꯀꯣꯟꯇ꯭ꯔꯦꯛꯇꯔꯗꯨ ꯑꯩꯈꯣꯏꯅ ꯇꯔꯃꯤꯅꯦꯠ ꯇꯧꯕ ꯌꯥꯎꯏ, FPS licence ꯂꯧꯊꯣꯛꯄ ꯌꯥꯎꯏ, ꯏꯟ ꯀꯟꯁꯜꯇꯦꯁꯟ ꯋꯤꯠ DC꯫ DCꯁꯤꯡꯅ FPS ꯑꯦꯖꯦꯟꯁꯤꯡꯁꯦ ꯀꯟꯇ꯭ꯔꯣꯜ ꯇꯧꯕ, ꯑꯩꯈꯣꯏꯒꯤ ꯗꯤꯄꯥꯔꯠꯃꯦꯟꯅ ꯗꯥꯏꯔꯦꯛꯇꯤ ꯇꯧꯕ ꯅꯠꯇꯕ, ꯗꯤꯄꯨꯇꯤ ꯀꯃꯤꯁꯅꯔꯅ ꯃꯥꯅ ꯑꯦꯄꯣꯏꯟꯇꯤꯡ ꯑꯣꯊꯣꯔꯤꯇꯤ ꯑꯣꯏꯕ꯫ ꯇꯣ ꯑꯗꯨꯒꯨꯝꯕ, ꯁꯤꯒꯨꯝꯕ ꯚꯤꯖꯤꯂꯦꯟ ꯑꯣꯏꯕ ꯄꯕ꯭ꯂꯤꯛ ꯑꯃꯁꯨ ꯌꯥꯝ ꯗꯔꯀꯥꯔ ꯂꯩꯅ ꯑꯩꯅ ꯊꯝꯖꯒꯦ꯫ ꯍꯥꯏꯔꯤꯕꯁꯤꯡꯁꯤꯅꯤ ꯍꯧꯖꯤꯛ ꯊꯝꯕꯤꯔꯤꯕ ꯋꯥꯐꯝꯗꯨꯅꯤ꯫ ꯆꯦꯡꯗꯗꯤ ꯆꯞ ꯃꯥꯟꯅꯕꯅꯤꯅ ꯍꯦꯛ ꯀꯔꯤꯒꯨꯝꯕꯗ ꯑꯗꯨꯝ ꯃꯣꯅꯣꯄꯣꯂꯤ ꯁꯥꯟꯅꯔꯛꯄ, ꯆꯦꯡ ꯑꯍꯣꯡꯕ ꯃꯃꯜ ꯂꯧꯔꯒ ꯉꯁꯥꯏ ꯑꯁꯣꯝꯅ ꯃꯄꯥꯟꯗꯒꯤ ꯄꯨꯁꯜꯂꯛꯄ ꯁꯥꯔꯒ ꯌꯣꯟꯕ ꯀꯥꯡꯕꯨꯁꯤꯁꯨ ꯂꯩꯕꯒꯤ ꯆꯤꯡꯅꯕꯁꯨ ꯄꯕ꯭ꯂꯤꯛꯇ ꯂꯩꯕꯅꯤꯅ, ꯍꯥꯏꯕꯗꯤ ꯈꯔ ꯍꯦꯟꯅ ꯄꯕ꯭ꯂꯤꯛꯅ ꯈꯪꯉꯒꯗꯤ ꯏꯟꯐꯣꯔꯃꯦꯁꯟ ꯄꯤꯔꯛꯄ ꯃꯇꯝꯗ KNPD ꯃꯥꯏꯀꯩꯗꯒꯤꯁꯨ ꯑꯗꯨꯝ ꯑꯦꯛꯁꯟ ꯂꯧꯈꯠꯅꯕꯒꯤ ꯑꯗꯨꯒꯨꯝꯕ ꯊꯣꯡꯗꯨꯗꯤ ꯂꯩꯔꯤ ꯍꯥꯏꯕꯗꯨꯅꯤ꯫ ꯑꯣꯖꯥ ꯆꯨꯔꯥꯃꯅꯤꯗ ꯂꯥꯛꯆꯒꯦ꯫ ꯉꯁꯥꯏꯒꯤ ꯄꯣꯏꯟꯠꯁꯤ ꯇꯣꯉꯥꯟ ꯇꯣꯉꯥꯟ ꯐꯦꯛꯇꯔ ꯃꯌꯥꯝ, ꯄꯣꯂꯤꯁꯤ ꯐꯦꯂꯔ, ꯄ꯭ꯔꯗꯛ ꯐꯦꯂꯔ ꯍꯥꯏꯕ ꯄꯣꯏꯟꯠ ꯃꯌꯥꯝ ꯑꯃ ꯄꯨꯊꯣꯛꯄꯤꯔꯦ꯫ ꯑꯗꯣ KNPD ꯃꯥꯏꯀꯩꯗꯒꯤꯁꯨ ꯁ꯭ꯀꯥꯔꯁꯤꯇꯤꯗꯤ ꯊꯣꯛꯇꯅꯕꯒꯤꯗꯤ ꯑꯗꯨꯝ ꯔꯦꯗꯤꯗ ꯂꯩ, ꯃꯈꯣꯏꯒꯤꯗꯤ ꯑꯗꯨꯒꯤꯗꯤ ꯂꯩ, ꯀꯩꯅꯣ ꯂꯩ ꯍꯥꯏꯕꯅꯤ, ꯌꯥꯝꯅ ꯁꯞꯄꯣꯔꯠꯇ ꯂꯩ ꯍꯥꯏꯕꯗꯨꯅꯤ꯫ ꯑꯗꯨꯕꯨ ꯌꯦꯡꯕ ꯌꯥꯔꯤꯕ ꯋꯥꯐꯝꯗꯤ ꯃꯁꯤꯗ ꯑꯩꯈꯣꯏ ꯃꯅꯤꯄꯨꯔꯗꯁꯨ ꯑꯩꯈꯣꯏꯒꯤ Manipur Conservation of Paddy Land and Wetland Act 2014 ꯃꯅꯤꯄꯨꯔꯗ ꯍꯧꯖꯤꯛ ꯍꯧꯖꯤꯛ ꯆꯠꯅꯔꯒ ꯂꯩꯔꯤꯕꯅꯤ꯫ ꯑꯗꯣ ꯃꯔꯨꯑꯣꯏꯅ ꯌꯦꯡꯕ ꯌꯥꯔꯤꯁꯤ ꯉꯁꯥꯏꯒꯤ ꯂꯧ ꯎꯔꯛꯇ꯭ꯔꯕ ꯖꯥꯠꯂꯥ? ꯂꯧ ꯎꯕ ꯃꯐꯝꯁꯤꯡꯁꯤ ꯍꯧꯖꯤꯛꯁꯨ most probably January to June, July ꯐꯥꯎꯕꯁꯤ ꯂꯧꯕꯨꯛꯁꯤꯡꯁꯦ ꯄꯨꯔꯥ ꯍꯥꯡꯉꯒ ꯂꯩ꯫ ꯑꯗꯣ ꯒ꯭ꯔꯤꯟ ꯔꯤꯚꯣꯂꯨꯁꯟ ꯆꯤꯟꯗ ꯄꯜꯂꯒꯁꯨ ꯒ꯭ꯔꯤꯟ ꯔꯤꯚꯣꯂꯨꯁꯟꯒꯤ ꯀꯩꯅꯣꯁꯦ ꯌꯥꯝ ꯂꯩꯇꯕ, ꯌꯥꯝ ꯋꯥꯠꯄ ꯑꯣꯏꯅ ꯑꯗꯨꯝ ꯂꯩ꯫ ꯃꯔꯛꯇ ꯌꯦꯡꯕ ꯌꯥꯔꯤꯁꯤ ꯍꯧꯖꯤꯛꯀꯤ ꯍꯥꯏꯕꯤꯔꯤꯕ ꯉꯁꯥꯏꯒꯤ ꯒꯦꯁꯁꯤꯡꯅ ꯍꯥꯏꯕꯤꯔꯤꯕ ꯄꯣꯏꯟꯠꯁꯤꯗ ꯂꯧꯃꯤꯁꯤꯡꯅ ꯄꯨꯊꯣꯛꯅꯤꯡꯕꯒꯤ ꯑꯄꯥꯝꯕ ꯂꯩꯔꯛꯇꯕ, ꯑꯗꯨꯒ ꯃꯔꯨꯑꯣꯏꯅ ꯂꯧ ꯎꯔꯤꯕꯁꯤꯡꯁꯤ ꯉꯁꯥꯏ ꯂꯧꯃꯤ ꯅꯠꯇꯦ ꯍꯥꯏꯕꯒꯤ, ꯂꯧꯃꯤ ꯍꯥꯏꯕꯗꯤ ꯉꯁꯥꯏꯒꯤ ꯂꯧꯁꯥꯜ ꯑꯣꯏꯅ ꯎꯕꯒꯤ ꯄꯣꯠꯁꯤ ꯂꯩꯔꯛꯄ, ꯁꯤꯒꯨꯝꯕ ꯐꯦꯛꯇꯔ ꯈꯔ ꯂꯩꯕꯁꯤꯗ ꯄ꯭ꯔꯗꯛꯁꯤꯡꯁꯤ ꯅꯦꯝꯊꯕꯒꯤ ꯋꯥꯐꯝꯁꯤ ꯂꯩꯕ ꯖꯥꯠꯂꯥ ꯍꯥꯏꯕ ꯋꯥꯐꯝꯗꯨꯅꯤ꯫ ꯀꯔꯤ ꯍꯥꯏꯕꯤꯅꯤꯡꯉꯤ ꯁꯤ ꯃꯇꯥꯡꯗ? ꯑꯩ ꯁꯤꯗ ꯑꯩꯈꯣꯏ ꯍꯧꯖꯤꯛ ꯀꯦꯞꯀꯤ ꯗꯥꯏꯔꯦꯛꯇꯔꯅ ꯍꯧꯖꯤꯛ ꯁꯨꯃꯥꯏꯅ ꯊꯝꯕꯤꯈꯤꯕ ꯑꯃꯈꯛ, ꯔꯤꯄꯣꯔꯠ ꯑꯃꯈꯛ ꯑꯦꯒ꯭ꯔꯤ ꯗꯤꯄꯥꯔꯠꯃꯦꯟꯗꯒꯤ ꯂꯧꯕꯅꯦꯅ ꯑꯃ ꯊꯝꯕꯤꯌꯦꯕ꯫ ꯉꯁꯥꯏꯒꯤ ꯂꯣꯀꯦꯜ ꯑꯩꯈꯣꯏꯒꯤ ꯃꯅꯤꯄꯨꯔꯒꯤ ꯍꯧꯖꯤꯛ ꯗꯔꯀꯥꯔ ꯑꯣꯏꯔꯤꯕ, ꯃꯊꯧ ꯇꯥꯕ ꯍꯥꯏꯇꯥꯔꯦꯀꯣ, ꯃꯁꯤ 8,54,150 ꯃꯦꯇ꯭ꯔꯤꯛ ꯇꯟꯅꯦꯅ ꯍꯥꯏꯕꯤꯔꯤꯑꯕ꯫ 30꯫ ꯈꯤꯇꯪ ꯗꯤꯐ꯭ꯔꯦꯟꯁ ꯂꯩꯔꯒꯁꯨ ꯑꯗꯨꯝ ꯃꯈꯥ ꯆꯠꯊꯕꯤꯌꯨ꯫ ꯑꯗ ꯁꯤꯗ 2013ꯒꯤ ꯑꯣꯛꯇꯣꯕꯔꯒꯤ ꯇꯥꯡ 1ꯗ ꯃꯇꯝꯗꯨꯒꯤ ꯆꯤꯐ ꯃꯤꯅꯤꯁꯇꯔ ꯑꯣꯏꯕꯤꯔꯝꯕ ꯑꯣ ꯏꯕꯣꯕꯤꯅ ꯃꯥꯅ ꯁꯨꯃꯥꯡ ꯂꯤꯂꯥ ꯁꯪꯂꯦꯟꯗ ꯄꯤꯈꯤꯕ ꯃꯥꯒꯤ ꯁ꯭ꯄꯤꯆꯁꯦ, ꯁꯤꯗꯩꯗ ꯑꯩꯈꯣꯏ ꯃꯅꯤꯄꯨꯔꯒꯤ ꯃꯇꯝꯗꯨꯒꯤ ꯂꯩꯔꯤꯕ 2013ꯒꯤ ꯗꯔꯀꯥꯔ ꯑꯣꯏꯕ ꯑꯩꯈꯣꯏꯒꯤ ꯆꯥꯅꯅꯕ ꯆꯦꯡꯁꯦ 6,46,350 ꯃꯦꯇ꯭ꯔꯤꯛ ꯇꯟꯅꯦꯅ ꯍꯥꯏꯕꯤꯔꯝꯃꯦꯕ꯫ ꯑꯩꯅ ꯊꯝꯖꯅꯤꯡꯉꯤꯕ ꯄꯣꯠꯇꯤ, ꯑꯗꯨ ꯃꯥꯅ ꯃꯇꯝꯗꯨꯗ ꯍꯥꯏꯔꯤꯁꯦ, ꯃꯇꯝꯗꯨꯗ 2013ꯗ ꯑꯩꯈꯣꯏꯒꯤ ꯂꯣꯀꯦꯜ ꯄ꯭ꯔꯗꯛꯁꯦ 3,75,350ꯅꯦꯕ꯫ ꯑꯇꯣꯞꯄꯁꯤꯅ ꯑꯩꯈꯣꯏ ꯃꯄꯥꯟꯗꯒꯤ ꯗꯤꯄꯦꯟ ꯇꯧꯏ ꯍꯥꯏꯕꯅꯦꯕ꯫ ꯃꯇꯝꯗꯨꯗꯒꯤ 2013, 2012ꯇꯒꯤ ꯍꯧꯔꯦ ꯑꯩꯈꯣꯏꯅ ꯀꯟꯖꯥꯔꯕꯦꯁꯟ ꯑꯣꯐ ꯄꯦꯗꯤ ꯂꯦꯟ ꯇꯧꯒꯗꯕꯅꯤ, ꯁꯦꯐ ꯑꯦꯒ꯭ꯔꯤꯀꯜꯆꯔꯦꯜ ꯂꯦꯟ ꯍꯥꯏꯅ ꯇꯧꯒꯗꯕꯅꯦꯅ ꯍꯥꯏꯕꯁꯦ꯫ ꯃꯇꯝꯗꯨꯗꯒꯤ ꯂꯥꯎꯔ ꯂꯥꯛꯄꯗꯨꯅ 2014ꯗꯅꯦꯕ꯫ ꯀꯔꯤꯒꯤ ꯑꯩꯈꯣꯏꯅ ꯃꯁꯤ ꯂꯥꯎꯔꯛꯏꯅꯣ? ꯂꯧ ꯎꯕ ꯌꯥꯕ ꯃꯐꯝꯁꯤꯡꯁꯦ ꯅꯣꯡꯃ ꯅꯣꯡꯃꯒꯤ ꯁꯨꯝ ꯁꯨꯝ ꯄꯤꯛꯁꯜꯂꯛꯑꯦ, ꯂꯧ ꯎꯅꯕ ꯃꯐꯝ ꯂꯩꯔꯛꯇ꯭ꯔꯦ ꯍꯥꯏꯕꯅꯦ꯫ ꯃꯇꯝꯗꯨꯗ 2013ꯗ ꯄꯨꯊꯣꯛꯏꯕ ꯂꯣꯀꯦꯜ ꯄ꯭ꯔꯗꯛꯁꯦ, ꯂꯧ ꯎꯕ ꯌꯥꯕ ꯃꯐꯝꯁꯦ ꯍꯧꯖꯤꯛ ꯂꯩꯔꯤꯕꯁꯤꯗꯩꯗꯤ ꯃꯇꯝꯗꯨꯅ ꯈꯔ ꯍꯦꯜꯂꯦ꯫ ꯁꯝ 1 ꯂꯥꯈ, ꯁꯝ ꯁꯦ 16 ꯍꯦꯛꯇꯔꯁ ꯁꯨꯃꯥꯏꯅ ꯍꯧꯖꯤꯛ ꯂꯧ ꯎꯕ ꯌꯥꯕ ꯃꯐꯝꯅꯤ ꯍꯥꯏꯕꯁꯦ, ꯃꯇꯝꯗꯨꯗꯗꯤ 1 ꯂꯥꯈ 90 ꯑꯗꯨꯃꯥꯏꯅ ꯂꯩꯌꯦꯕ꯫ ꯃꯣꯏ ꯄꯤꯔꯤꯕ ꯗꯇꯥꯁꯤꯒꯤ ꯃꯇꯨꯡ ꯏꯟꯅ 1 ꯂꯥꯈ 90ꯗꯣ ꯍꯧꯖꯤꯛꯇꯤ 1 ꯂꯥꯈ 16ꯗ ꯍꯟꯊꯔꯕꯅꯦꯕ꯫ ꯀꯃꯥꯏꯅ ꯍꯧꯖꯤꯛꯁꯤꯗ 8 ꯂꯥꯈ ꯁꯝꯊꯤꯡ ꯑꯗꯨ ꯑꯩꯈꯣꯏꯒꯤ ꯂꯣꯀꯦꯜ ꯄ꯭ꯔꯗꯛꯁꯤ ꯍꯦꯟꯒꯠꯂꯛꯏꯅꯣ ꯍꯥꯏꯅ, 6,07,820ꯁꯦ ꯀꯃꯥꯏꯅ ꯍꯦꯟꯒꯠꯂꯛꯏꯅꯣ ꯍꯥꯏꯕꯒꯤ, ꯂꯧ ꯎꯅꯕ ꯃꯐꯝꯅ ꯂꯩꯁꯜꯂꯛꯇ꯭ꯔꯦ, ꯑꯗꯨꯒ ꯂꯣꯀꯦꯜ ꯄ꯭ꯔꯗꯛꯅ ꯀꯃꯥꯏꯅ ꯍꯦꯟꯒꯠꯂꯛꯏꯅꯣ ꯍꯥꯏꯕꯒꯤ ꯄꯣꯠ ꯑꯃ ꯂꯩꯕ꯫ ꯀꯣꯏꯁꯟ ꯑꯃ ꯁꯤꯗ ꯑꯃꯨꯛ ꯊꯣꯛꯂꯛꯄ ꯌꯥꯏ꯫ ꯌꯦꯁ, ꯑꯩꯈꯣꯏ ꯗꯕꯜ ꯀ꯭ꯔꯣꯞꯄꯤꯡ ꯇꯧꯗꯅ, ꯇ꯭ꯔꯤꯄꯜ ꯀ꯭ꯔꯣꯞꯄꯤꯡ ꯇꯧꯗꯅ ꯃꯁꯤꯒꯤ ꯄꯣꯠꯊꯣꯛꯁꯤ ꯍꯦꯟꯒꯠꯂꯛꯄꯅꯤ ꯍꯥꯏꯔꯁꯦ꯫ ꯋꯦꯔꯦꯁ ꯃꯗꯨꯒꯨꯝꯕ ꯏꯊꯩ ꯂꯧꯈꯣꯡ ꯄꯤꯒꯗꯕ ꯃꯐꯝ ꯀꯌꯥ ꯃꯅꯤꯄꯨꯔꯒꯤꯗ ꯍꯧꯖꯤꯛ ꯊꯕꯛ ꯇꯧꯔꯤꯒꯦ? ꯈꯨꯗꯝ ꯑꯣꯏꯅ, ꯅꯤꯌꯥꯔꯦꯁ ꯃꯌꯥꯝꯅ ꯎꯕꯤꯔꯤꯕ ꯏꯝꯐꯥꯜ ꯕꯦꯔꯦꯖ, ꯁꯤꯗꯒꯤ ꯋꯥꯡꯒꯣꯏ ꯈꯤꯇꯪ ꯍꯦꯛ ꯀꯩꯅꯣ ꯇꯧꯔ ꯆꯠꯂ ꯂꯩꯔꯤꯁꯤ ꯍꯤꯌꯥꯡꯊꯥꯡꯗꯒꯤ꯫ ꯃꯁꯤ 2004-5 ꯑꯗꯨꯋꯥꯏ ꯐꯥꯎꯕꯗꯤ ꯑꯗꯨꯋꯥꯏꯁꯤ ꯗꯕꯜ ꯀ꯭ꯔꯣꯞꯄꯤꯡ ꯇꯧꯕꯤꯔꯝꯃꯦ꯫ ꯍꯧꯖꯤꯛ ꯑꯝꯇ ꯇꯧꯗ꯭ꯔꯦ꯫ ꯑꯗꯨꯅ ꯃꯔꯝ ꯑꯣꯏꯔꯀꯥꯟꯗ 2017-18 ꯁꯤꯗꯩꯗ ꯁꯔꯥꯎꯟꯗꯤꯡ ꯄꯕ꯭ꯂꯤꯛ ꯚꯤꯂꯦꯖꯔꯁꯤꯡꯁꯤꯅ ꯃꯁꯤꯒꯤ ꯕꯦꯔꯦꯖꯁꯦ ꯊꯨꯒꯥꯏꯔꯅꯦꯅ ꯏꯔꯥꯡ ꯍꯧꯋꯦ꯫ ꯁꯤꯒꯨꯝꯕ ꯒꯣꯔꯃꯦꯟꯒꯤ ꯏꯊꯩ ꯂꯧꯈꯣꯡ ꯄꯤꯗꯅ ꯂꯧꯃꯤꯁꯤꯡꯗ ꯄ꯭ꯔꯗꯛ ꯍꯦꯟꯒꯠꯍꯟꯒꯗꯕ ꯃꯦꯁꯤꯅꯔꯤ ꯃꯌꯥꯝ ꯑꯗꯨꯒ ꯏꯟꯐ꯭ꯔꯥꯁ꯭ꯇ꯭ꯔꯛꯆꯔ ꯃꯌꯥꯝꯗꯨꯁꯨ ꯂꯣꯏ ꯐꯦꯜ ꯑꯣꯏꯔꯕ꯫ ꯀꯅꯥꯅ ꯀꯔꯝꯕ ꯃꯐꯝꯗ ꯀꯔꯝꯕ ꯏꯊꯩ ꯂꯧꯈꯣꯡ ꯄꯤꯔꯤꯒꯦꯁꯦ ꯀꯅꯥꯝꯇ ꯌꯦꯡꯗ꯭ꯔꯕ꯫ ꯂꯧ ꯎꯕꯒꯤ ꯂꯝ ꯄꯤꯛꯁꯜꯂꯛꯄꯒꯤ ꯆꯥꯡꯁꯤꯁꯨ 2014ꯗ ꯑꯦꯛꯁꯤ ꯄꯥꯁ ꯇꯧꯈ꯭ꯔꯦ꯫ ꯑꯣꯅꯔꯦꯕꯜ ꯆꯤꯐ ꯃꯤꯅꯤꯁꯇꯔꯅ ꯍꯟꯗꯛ 9 ꯖꯅꯋꯥꯔꯤꯒꯤ ꯒꯝꯚꯤꯔ ꯁꯤꯡꯒꯤ ꯀꯩꯅꯣ ꯃꯐꯝꯁꯤꯗ ꯋꯥ ꯉꯥꯡꯕꯗ, ꯑꯩꯈꯣꯏ 2014ꯒꯤ Conservation of Paddy Land Wetland Act pass ꯇꯧꯈ꯭ꯔꯦ, ꯂꯧꯐꯝꯗ ꯑꯗꯨ ꯇꯧꯕ ꯊꯤꯡꯉꯦ ꯍꯥꯏ꯫ ꯁꯥꯕꯗꯤ ꯁꯨꯡꯂꯦꯞ ꯂꯦꯞꯇꯦ꯫ JCB ꯊꯧꯗꯔꯤ, ꯗꯤꯄꯔ ꯊꯧꯗꯔꯤ, ꯀꯗꯥꯏꯗ ꯀꯅꯥꯅ ꯊꯤꯡꯉꯤꯒꯦ? ꯑꯗꯨ ꯑꯣꯏꯇꯥꯔꯒꯗꯤ ꯀꯃꯥꯏꯅ ꯃꯁꯤꯒꯤ ꯂꯣꯀꯦꯜ ꯄ꯭ꯔꯗꯛꯁꯤ ꯍꯦꯟꯒꯠꯂꯛꯏꯅꯣ ꯍꯥꯏꯕ ꯄꯣꯠꯇꯨꯅꯤ꯫ ꯂꯧ ꯎꯅꯕ ꯃꯐꯝꯅ ꯂꯩꯁꯜꯂꯛꯇ꯭ꯔꯦ, ꯑꯗꯨꯒ ꯁꯨꯝ ꯁꯥꯕꯅ ꯂꯦꯞꯇꯦ꯫ 2013ꯒꯤ ꯄꯦꯗꯤ ꯂꯦꯟꯒꯤ ꯈꯔ ꯍꯦꯟꯅ ꯂꯩꯔꯤꯉꯩ ꯃꯇꯝꯗꯨꯗ ꯐꯥꯎꯕ ꯄꯣꯠꯊꯣꯛꯁꯤ ꯄꯨꯊꯣꯛꯇꯦ꯫ ꯀꯦꯅꯦꯜ ꯑꯝꯇ ꯐꯦꯜ ꯑꯣꯏꯔꯦ ꯂꯣꯏꯅ꯫ ꯑꯦꯒ꯭ꯔꯤ ꯑꯃꯗꯤ ꯑꯦꯂꯥꯏꯠ ꯗꯤꯄꯥꯔꯠꯃꯦꯟꯁꯤꯡꯁꯦ ꯃꯁꯤꯁꯨ ꯊꯕꯛ ꯑꯝꯇ ꯀꯅꯥꯅ ꯀꯔꯤ ꯇꯧꯔꯤꯒꯦ? ꯃꯔꯨꯑꯣꯏꯅ ꯍꯧꯖꯤꯛꯀꯤ ꯑꯣꯖꯥ ꯔꯟꯖꯟꯅ ꯊꯝꯕꯤꯕ ꯄꯣꯏꯟꯠꯇꯨꯗ ꯍꯥꯏꯕ ꯇꯥꯔꯦ, ꯑꯦꯒ꯭ꯔꯤ ꯗꯤꯄꯥꯔꯠꯃꯦꯟꯠꯅ ꯄꯤꯔꯛꯄ ꯔꯤꯄꯣꯔꯠꯇꯨꯗꯅꯤ ꯍꯥꯏꯔꯤꯕ ꯑꯣꯖꯥ ꯆꯨꯔꯥꯃꯅꯤꯅ ꯊꯝꯕꯤꯔꯤꯕꯁꯦ꯫ ꯁꯝ ꯗꯤꯐ꯭ꯔꯦꯟꯁ ꯈꯔ ꯀꯔꯤꯒꯨꯝꯕ ꯈꯔ ꯂꯩꯔꯝꯕ ꯌꯥꯔꯦꯅ ꯍꯥꯏꯕ ꯌꯥꯔꯦ꯫ ꯃꯔꯝꯗꯤ ꯀꯩꯅꯣꯗ, ꯆꯍꯤ 4-5 ꯃꯃꯥꯡꯗ ꯄꯤꯕ ꯔꯤꯄꯣꯔꯠ ꯑꯃꯒ ꯉꯁꯤ ꯄꯤꯔꯤꯕ ꯔꯤꯄꯣꯔꯠꯁꯤꯒ ꯆꯥꯟꯅꯕ ꯌꯥꯕ ꯃꯆꯥꯛꯁꯤꯡꯗꯨ ꯈꯤꯇꯪ ꯗꯤꯐ꯭ꯔꯦꯟꯁ ꯂꯩꯕꯁꯤꯗ ꯊꯝꯕ ꯋꯥꯐꯝ ꯑꯣꯏꯔꯝꯒꯅꯤ ꯈꯜꯂꯤ꯫ ꯃꯁꯤ ꯃꯔꯤ ꯂꯩꯅꯕ ꯗꯤꯄꯥꯔꯠꯃꯦꯟꯠꯅ ꯁꯦꯡꯗꯣꯛꯑꯒꯗꯤ ꯍꯦꯟꯅ ꯅꯨꯡꯉꯥꯏꯒꯗꯕ ꯋꯥꯐꯝꯅꯤ꯫ ꯑꯗꯨꯃꯛꯄꯨ ꯃꯔꯤ ꯂꯩꯅꯕ ꯗꯤꯄꯥꯔꯠꯃꯦꯟꯠꯇꯨ ꯉꯁꯤꯒꯤꯗꯤ ꯂꯥꯏꯕꯛ ꯑꯣꯖꯥꯅ ꯊꯝꯕꯤꯕꯗ ꯍꯧꯖꯤꯛ ꯍꯥꯏꯔꯤꯕ ꯑꯗꯨꯗꯁꯨ ꯈꯔ ꯔꯤꯖꯟꯗꯤ ꯈꯔ ꯌꯥꯎꯔꯦ꯫ ꯍꯥꯏꯗꯤ ꯕꯦꯇꯔ ꯏꯀ꯭ꯋꯤꯞꯃꯦꯟꯠ, ꯕꯦꯇꯔ ꯐꯔꯇꯤꯂꯥꯏꯖꯔ, ꯑꯗꯨꯗꯒꯤ ꯃꯥꯒꯤ ꯌꯤꯜꯁꯦ ꯍꯦꯟꯅꯕ ꯚꯦꯔꯤ ꯏꯟꯇꯦꯟꯁꯤꯚ ꯑꯦꯒ꯭ꯔꯤꯀꯜꯆꯔ ꯄ꯭ꯔꯦꯛꯇꯤꯁꯦꯁ ꯃꯌꯥꯝ ꯇꯧꯔꯝꯕꯁꯨ ꯌꯥꯏ꯫ ꯑꯗꯨꯁꯨ ꯑꯗꯨꯝ ꯑꯗꯨꯁꯨ ꯍꯣꯏ꯫ ꯅꯣ, ꯄ꯭ꯂꯤꯖ, ꯑꯩ ꯁ꯭ꯋꯥꯏꯗ ꯀꯩꯅꯣꯝꯇ ꯍꯥꯏꯖꯒꯦꯕ꯫ ꯍꯟꯗꯛꯀꯤ ꯏꯁꯤꯡ ꯐꯪꯗꯦꯅ ꯍꯥꯏꯌꯦꯕ ꯀꯣ꯫ ꯏꯁꯤꯡ ꯐꯪꯗꯕꯗꯒꯤ, ꯏꯁꯤꯡ ꯃꯇꯝ ꯆꯥꯅ ꯅꯣꯡ ꯇꯥꯔꯛꯇꯕꯗꯒꯤ ꯑꯩꯈꯣꯏ ꯐꯧ ꯁꯥꯠꯄ ꯉꯝꯗ꯭ꯔꯦ ꯍꯥꯏ꯫ ꯁ꯭ꯋꯥꯏꯗ ꯑꯩꯈꯣꯏꯒꯤ ꯄ꯭ꯔꯥꯏꯝ ꯃꯤꯅꯤꯁꯇꯔ ꯀ꯭ꯔꯤꯁꯤ ꯁꯟꯁꯤ ꯌꯣꯖꯅꯥ ꯍꯥꯏꯅ ꯂꯧꯕꯨꯛꯇ ꯄꯨꯈ꯭ꯔꯤ ꯇꯧꯔꯒ ꯏꯁꯤꯡ ꯄꯤꯅꯅꯕꯒꯤ ꯁ꯭ꯀꯤꯝꯗꯨꯒꯤ ꯀꯅꯥ ꯀꯅꯥ ꯀꯔꯝ ꯀꯔꯝꯕ ꯃꯐꯝꯗ ꯄꯨꯈ꯭ꯔꯤ ꯇꯧꯈꯤꯒꯦ ꯍꯥꯏꯁꯦ ꯆꯦꯗꯗꯤ ꯂꯣꯏ ꯇꯧꯈꯤ꯫ ꯑꯣꯖꯥ ꯆꯤꯡꯂꯦꯟ, ꯆꯦꯗꯗꯤ ꯄꯨꯈ꯭ꯔꯤꯗꯨ ꯂꯣꯏ ꯇꯧꯈꯤꯑꯕ ꯂꯧꯕꯨꯛꯇ꯫ ꯑꯗꯣ ꯂꯧꯗꯗꯤ ꯏꯁꯤꯡ ꯄꯤꯕ ꯉꯝꯗꯕ ꯆꯦꯗ ꯇꯧꯕ ꯄꯨꯈ꯭ꯔꯤ ꯑꯣꯏꯔꯝꯒꯅꯤ꯫ ꯃꯔꯨꯑꯣꯏꯅ ꯃꯅꯤꯄꯨꯔꯒꯤ ꯐꯤꯜꯗ ꯌꯦꯡꯕ ꯃꯇꯝꯗ ꯍꯦꯛ ꯂꯩꯔꯝꯗꯕ ꯇꯦꯕꯜꯗ, ꯑꯗꯨꯒ ꯀꯥꯜꯀꯨꯂꯦꯁꯟꯗꯗꯤ ꯑꯗꯨꯝ ꯆꯨꯝꯕ ꯑꯗꯨꯒꯨꯝꯕ ꯔꯤꯄꯣꯔꯠꯁꯤ ꯑꯗꯨꯝ ꯃꯔꯛ ꯃꯔꯛꯇ ꯑꯗꯨꯝ ꯊꯦꯡꯅꯩ꯫ ꯃꯁꯤ ꯆꯨꯝꯃꯝꯕ ꯌꯥꯏ, ꯂꯥꯜꯂꯝꯕ ꯌꯥꯏ, ꯃꯗꯨ ꯃꯔꯤ ꯂꯩꯅꯕ ꯗꯤꯄꯥꯔꯠꯃꯦꯟꯠꯅ ꯍꯦꯟꯅ ꯍꯥꯏꯕꯤꯔꯒꯗꯤ ꯍꯦꯟꯅ ꯃꯑꯣꯡ ꯇꯥꯒꯗꯕꯅꯤ ꯍꯥꯏꯕ ꯋꯥꯐꯝꯗꯨꯅꯤ꯫ ꯆꯨꯝꯃꯤ, ꯑꯣꯖꯥ ꯆꯨꯔꯥꯃꯅꯤꯅ ꯊꯝꯕꯤꯔꯤꯕ ꯍꯧꯖꯤꯛ Manipur Paddy Land and Wetland Act 2014ꯁꯤ ꯆꯠꯅꯔꯒꯁꯨ ꯍꯧꯖꯤꯛꯇꯤ ꯁꯥꯒꯠꯄ ꯂꯦꯞꯇ꯭ꯔꯤ꯫ ꯇꯣꯉꯥꯟ ꯇꯣꯉꯥꯟꯕ ꯃꯐꯝꯁꯤꯡꯗ ꯃꯗꯨꯒꯤ ꯏꯟꯁꯇꯣꯂꯦꯁꯟ, ꯑꯗꯨꯒ ꯍꯥꯏꯔꯤꯕ ꯑꯣꯖꯥ ꯆꯨꯔꯥꯃꯅꯤꯅ ꯍꯥꯏꯕꯤꯔꯤꯕ ꯋꯥꯐꯝꯁꯤꯡꯁꯦ ꯑꯗꯨꯝ ꯄꯕ꯭ꯂꯤꯛꯅ ꯑꯗꯨꯝ ꯎꯕ ꯄꯣꯠꯅꯤ꯫ ꯃꯁꯤ ꯀꯔꯝꯕ ꯑꯣꯊꯣꯔꯤꯇꯤꯅ ꯌꯦꯡꯁꯤꯜꯂꯀꯥꯟꯗ ꯍꯥꯏꯔꯤꯕ ꯄꯦꯗꯤ ꯂꯦꯟꯁꯤꯡꯁꯤ ꯀꯟꯅꯅꯕꯒꯤ ꯃꯁꯥꯒꯤ ꯊꯃꯣꯏ ꯁꯦꯡꯅ ꯇꯧꯔꯕ꯭ꯔꯥ ꯍꯥꯏꯕꯁꯤꯁꯨ ꯑꯦ ꯕꯤꯒ ꯀ꯭ꯋꯦꯁꯆꯟ꯫ ꯃꯇꯥꯡꯗ ꯌꯥꯝ ꯇꯦꯟꯇꯛ ꯕ꯭ꯔꯦꯛ ꯑꯃ ꯂꯧꯖꯒꯦ꯫ ꯕ꯭ꯔꯦꯛꯀꯤ ꯃꯇꯨꯡꯗ ꯑꯩꯈꯣꯏ ꯌꯥꯝ ꯊꯨꯅ ꯆꯠꯀꯦ꯫ ꯏꯝꯄꯦꯛ ꯅ꯭ꯌꯨꯁꯄꯨ ꯃꯤꯠꯌꯦꯡ ꯇꯥꯗꯨꯅ ꯂꯩꯕꯤꯌꯨ꯫ Welcome back. ꯃꯌꯥꯝ ꯑꯃꯨꯛꯀ ꯇꯔꯥꯝꯅ ꯑꯣꯛꯆꯔꯤ꯫ ꯅꯩꯅꯖꯔꯤꯕꯁꯤ ꯏꯝꯄꯦꯛ ꯅ꯭ꯌꯨꯁꯀꯤ ꯃꯅꯨꯡ ꯍꯨꯠꯅꯗ ꯊꯝꯖꯔꯤꯕ ꯇꯣꯄꯤꯛꯁꯤ ꯇꯁꯦꯡꯅ ꯃꯅꯤꯄꯨꯔꯒꯤ ꯃꯥꯔꯀꯦꯠꯁꯤꯡꯗ, ꯀꯩꯊꯦꯜꯁꯤꯡꯗ ꯍꯥꯏꯕ ꯇꯥꯔꯦ, ꯃꯅꯤꯄꯨꯔ ꯃꯩꯇꯩ ꯆꯦꯡꯒꯤ ꯃꯃꯜ ꯂꯣꯏꯅꯅ ꯁꯨꯄꯔ ꯐꯥꯏꯟꯒꯤ ꯃꯃꯜ ꯌꯥꯝꯅ ꯇꯤꯌꯥ ꯄꯛꯅ ꯋꯥꯡꯈꯠꯂꯛꯄ, ꯑꯗꯨꯒ ꯍꯦꯟꯅ ꯍꯦꯟꯒꯠꯂꯛꯄ ꯌꯥꯕꯒꯤ ꯑꯀꯤꯕꯁꯨ ꯂꯩꯕ ꯑꯁꯤꯅ ꯃꯅꯤꯄꯨꯔꯗ ꯈꯨꯠꯁꯦꯝꯒꯤ ꯆꯥꯛ ꯇꯥꯡꯕ ꯅꯠꯇ꯭ꯔꯒ ꯆꯔꯥ ꯍꯦꯟꯕꯒꯤ ꯈꯣꯡꯐꯝ ꯑꯃ ꯂꯥꯛꯀꯗ꯭ꯔꯥ ꯍꯥꯏꯕꯒꯤ ꯑꯀꯤꯕꯗꯨꯅꯤ꯫ ꯑꯗꯨ ꯍꯥꯏꯔꯤꯕꯁꯤꯡꯁꯤꯗ ꯈꯟꯅ ꯅꯩꯅꯕꯒꯤꯗꯃꯛꯇ ꯂꯦꯡꯁꯤꯟꯕꯤꯔꯕ ꯒꯦꯁꯁꯤꯡ ꯑꯃꯨꯛꯀꯁꯨ ꯇꯔꯥꯝꯅ ꯑꯣꯛꯆꯔꯤ꯫ ꯂꯣꯏꯅꯅ ꯁꯦꯀꯦꯟ ꯔꯥꯎꯟ, ꯁꯦꯀꯦꯟ ꯑꯩꯈꯣꯏꯒꯤ ꯕ꯭ꯔꯦꯛꯀꯤ ꯃꯇꯨꯡꯁꯤ ꯑꯣꯖꯥ ꯆꯤꯡꯂꯦꯟꯗ ꯂꯥꯛꯆꯒꯦ꯫ ꯉꯁꯥꯏ ꯒꯦꯁ ꯑꯅꯤꯅ ꯊꯝꯕꯤꯈꯤꯕ ꯑꯦꯒ꯭ꯔꯤꯒꯤ ꯄ꯭ꯔꯗꯛꯁ, ꯑꯗꯨꯒ ꯑꯗꯨ ꯄ꯭ꯔꯗꯛꯁꯦ ꯍꯟꯊꯔꯝꯒꯅꯤ ꯍꯥꯏ, ꯋꯦꯠꯂꯦꯟ ꯑꯦꯟ ꯄꯦꯗꯤꯂꯦꯟ ꯑꯦꯛ 2014 ꯆꯠꯅꯔꯒꯁꯨ ꯏꯁꯇꯥꯕ꯭ꯂꯤꯁꯃꯦꯟꯁꯤ ꯌꯥꯝ ꯂꯥꯛꯄꯅꯤꯅ ꯑꯩꯈꯣꯏꯒꯤ ꯂꯧ ꯎꯕ ꯌꯥꯕ ꯃꯐꯝꯁꯤꯗꯤ ꯍꯟꯊꯔꯛꯀꯅꯤ ꯍꯥꯏꯕꯒꯤ ꯀꯣꯏꯁꯟ ꯑꯃ ꯊꯝꯕꯤꯈ꯭ꯔꯦ꯫ ꯑꯗꯨꯒ ꯅꯝꯕꯔ 2ꯗ ꯑꯣꯖꯥ ꯀꯩꯅꯣꯅꯁꯨ, ꯑꯩꯈꯣꯏꯒꯤ ꯗꯤꯔꯦꯛꯇꯔꯅꯁꯨ ꯍꯥꯏꯔꯤꯕ ꯇꯦꯛꯅꯣꯂꯣꯖꯤ ꯍꯦꯟꯒꯠꯂꯛꯄꯅꯤꯅ ꯈꯔ ꯍꯦꯟꯅ ꯄ꯭ꯔꯗꯛꯁꯤ ꯍꯦꯟꯒꯠꯂꯝꯒꯗ꯭ꯔꯥ ꯍꯥꯏꯕꯒꯤ ꯋꯥꯐꯝꯁꯨ ꯑꯗꯨꯝ ꯊꯝꯕꯤ꯫ ꯑꯗꯨ ꯃꯔꯛꯁꯤꯗ ꯌꯦꯡꯕ ꯌꯥꯔꯤꯕꯁꯤ ꯄꯨꯝꯅꯃꯛꯁꯤ ꯒꯦꯁ ꯑꯅꯤꯃꯛꯀꯤ ꯋꯥꯐꯝꯁꯤ ꯂꯧꯈꯟꯖꯔꯀꯥꯟꯗ ꯑꯣꯖꯥ ꯆꯤꯡꯂꯦꯟꯒꯤ ꯑꯣꯏꯕ ꯋꯥꯈꯜꯂꯣꯟꯁꯤ ꯀꯔꯝꯍꯥꯏꯅ ꯂꯩꯕꯤ? ꯇꯁꯦꯡꯅ ꯍꯥꯏꯔꯤꯕ ꯑꯦꯒ꯭ꯔꯤꯀꯜꯆꯔꯦꯜ ꯂꯦꯟꯁꯤꯡꯁꯤꯗꯤ ꯑꯗꯨꯝ ꯃꯌꯥꯝꯅ ꯑꯗꯨꯝ ꯎꯅꯔꯕ ꯋꯥꯐꯝꯅꯤ꯫ ꯑꯗꯣ ꯄ꯭ꯔꯗꯛ ꯍꯦꯟꯒꯠꯂꯤꯕ꯭ꯔꯥ ꯅꯠꯇ꯭ꯔꯒ ꯇꯥꯔꯤꯕ꯭ꯔꯥ ꯍꯥꯏꯕ ꯋꯥꯐꯝꯁꯤꯃ ꯀꯣꯏꯁꯟ ꯑꯃ ꯅꯝꯕꯔ 1 ꯑꯣꯖꯥ ꯆꯤꯡꯂꯦꯟ ꯊꯝꯖꯒꯦ꯫ ꯅꯝꯕꯔ 2ꯗ ꯍꯧꯖꯤꯛꯀꯤ ꯉꯁꯥꯏꯒꯤ ꯄ꯭ꯔꯥꯏꯁ ꯍꯦꯟꯒꯠꯂꯤꯕꯁꯤꯒ ꯁꯨꯄꯔ ꯐꯥꯏꯟꯅ ꯀꯟꯇ꯭ꯔꯣꯜ ꯇꯧꯕꯒꯤ ꯋꯥꯐꯝ ꯂꯩꯔꯛꯄ꯭ꯔꯥ? ꯉꯁꯥꯏꯒꯤ ꯕ꯭ꯂꯦꯛ ꯃꯥꯔꯀꯦꯇꯔ ꯍꯥꯏꯕ ꯋꯥꯐꯝ ꯑꯃ ꯑꯣꯖꯥ ꯆꯤꯡꯂꯦꯟꯅ, ꯍꯥꯏꯗꯤ ꯕ꯭ꯂꯦꯛ ꯃꯥꯔꯀꯦꯠꯃꯛ ꯅꯠꯇ꯭ꯔꯒꯁꯨ ꯑꯗꯨꯃꯥꯏꯅ ꯃꯣꯅꯣꯄꯣꯂꯤ ꯁꯥꯟꯅꯕꯒꯤ ꯄꯣꯏꯟ ꯑꯃ ꯄꯨꯊꯣꯔꯛꯄꯅꯤꯅ, ꯃꯗꯨꯒꯤ ꯋꯥꯐꯝꯁꯤꯅ ꯍꯥꯏꯔꯤꯕ ꯆꯦꯡ ꯇꯥꯡꯕꯒꯤ ꯄꯣꯠꯁꯤ ꯂꯥꯛꯄ ꯌꯥꯕꯒꯤ ꯄꯣꯁꯤꯕꯤꯂꯤꯇꯤꯗꯨ ꯂꯩꯕ꯭ꯔꯥ? ꯀꯔꯤ ꯍꯥꯏꯕꯤꯅꯤꯡꯉꯤ ꯄꯣꯏꯟ ꯑꯅꯤꯁꯤꯗ, ꯑꯣꯖꯥ ꯆꯤꯡꯂꯦꯟ? ꯑꯍꯥꯟꯕꯒꯤ ꯑꯩꯈꯣꯏ ꯄꯣꯠꯊꯣꯛꯀꯤ ꯃꯇꯥꯡꯁꯦ, ꯍꯧꯖꯤꯛ ꯗꯥꯏꯔꯦꯛꯇꯔꯅ ꯍꯥꯏꯕꯤꯔꯤꯁꯤꯗ ꯃꯅꯤꯄꯨꯔ ꯃꯗꯨ ꯑꯩꯈꯣꯏꯒꯤ ꯏꯟꯐꯣꯔꯃꯦꯁꯟꯁꯤ, ꯄꯥꯎꯁꯤ ꯗꯤꯄꯥꯔꯠꯃꯦꯟꯇꯒꯤ ꯂꯧꯕꯅꯤ꯫ ꯗꯤꯄꯥꯔꯠꯃꯦꯟꯇꯒꯤ ꯂꯧꯕ ꯄꯥꯎꯁꯤꯗꯗꯤ ꯑꯩꯁꯨ ꯑꯗꯨꯝ ꯃꯁꯤ ꯍꯥꯏꯐꯦꯠꯇꯤ ꯇꯥꯈ꯭ꯔꯦ꯫ ꯕꯖꯦꯠ ꯁꯦꯁꯟꯗꯁꯨ ꯍꯥꯏꯈꯤꯕ ꯃꯥꯜꯂꯦ ꯁꯤꯒꯤ ꯄꯣꯠꯊꯣꯛꯁꯦ꯫ ꯑꯗꯣ ꯇꯁꯦꯡꯅ ꯐꯤꯜꯗ ꯆꯠꯂꯒꯗꯤ ꯑꯩꯈꯣꯏꯅ ꯎꯗꯣꯏꯁꯤ ꯉꯁꯥꯏꯒꯤ ꯐꯧ ꯃꯔꯥꯡ ꯀꯥꯏꯅ ꯊꯣꯛꯑꯝꯕꯒꯤ ꯃꯍꯨꯠꯇ, ꯑꯁꯣꯝꯗꯕꯨꯗꯤ ꯄꯦꯄꯔꯗꯗꯤ ꯌꯥꯝ ꯐꯖꯅ ꯍꯦꯟꯒꯠꯂꯦꯗꯅꯀꯣ꯫ ꯑꯗꯣ ꯑꯩꯈꯣꯏꯅ ꯂꯧꯕꯨꯛꯇ ꯆꯠꯂꯨꯔꯗꯤ ꯎꯗꯣꯏꯁꯤ ꯅꯧꯅ ꯌꯨꯝ ꯁꯥꯒꯠꯂꯛꯄ ꯕꯤꯜꯗꯤꯡ ꯑꯣꯏꯅ ꯎꯅꯦꯕ ꯄꯣꯠꯊꯣꯛꯁꯦ꯫ ꯕꯤꯜꯗꯤꯡ ꯑꯣꯏꯅ꯫ ꯌꯦꯂꯣ ꯑꯣꯏꯅ ꯎꯕ, ꯒ꯭ꯔꯤꯟ ꯎꯗꯕ꯫ 24/7 ꯀꯟꯚꯔꯁꯟꯁꯤ ꯇꯧꯕꯗꯧꯅ ꯇꯧꯔꯦꯕ ꯍꯧꯖꯤꯛꯁꯦ꯫ 24 ꯅꯨꯡꯗꯥꯡꯗꯒꯁꯦ ꯃꯩ ꯊꯥꯜꯂꯒ ꯍꯦꯛꯇ ꯇꯧꯕ꯫ ꯑꯗꯨꯒ ꯍꯥꯟꯅꯗꯤ ꯑꯩꯈꯣꯏ ꯂꯧ ꯌꯣꯟꯕꯁꯤ ꯁꯪꯉꯝꯗꯒ ꯌꯣꯟꯅꯔꯝꯃꯦꯕ꯫ ꯍꯧꯖꯤꯛꯅ ꯑꯩꯈꯣꯏ ꯁ꯭ꯀ꯭ꯋꯥꯔ ꯐꯤꯠꯇ ꯇꯧꯔꯦꯕ꯫ ꯑꯗꯣ ꯑꯦꯛ ꯂꯩ, ꯑꯦꯛ ꯂꯩ, ꯑꯦꯛꯁꯤ ꯋꯥꯔꯅꯤꯡ, ꯑꯀꯟꯕ ꯋꯥꯔꯅꯤꯡ ꯄꯤꯈ꯭ꯔꯕꯅꯤꯀꯣ ꯀꯟꯁꯔꯟ ꯃꯤꯅꯤꯁꯇꯔ ꯍꯥꯏꯕꯁꯦ꯫ ꯃꯣꯏ ꯃꯣꯏꯒꯤ ꯑꯩꯈꯣꯏꯒꯤ ꯀꯦꯟꯗ꯭ꯔ ꯀꯦꯟꯗ꯭ꯔꯗꯐꯥꯎꯗ ꯍꯧꯖꯤꯛ ꯁꯥꯕ ꯂꯦꯞꯇ꯭ꯔꯀꯥꯟꯗ ꯍꯥꯏꯕ ꯑꯗꯣꯝꯗ ꯑꯣꯏꯅ ꯍꯦꯛꯇ ꯈꯨꯝꯃꯛꯑꯦꯕ꯫ ꯑꯗꯨꯅ ꯏꯚꯟ ꯀꯟꯁꯔꯟ ꯃꯤꯅꯤꯁꯇꯔ ꯃꯁꯥꯃꯛꯅꯁꯨ ꯍꯥꯏꯗꯤ ꯃꯥꯒꯤ ꯁꯤꯗꯤ ꯀꯂꯦꯛꯇꯤꯚ ꯑꯣꯏꯕ ꯔꯦꯁꯄꯣꯟꯁꯤꯕꯤꯂꯤꯇꯤ ꯑꯃ ꯗꯔꯀꯥꯔ ꯂꯩꯕꯅꯤꯅ, ꯍꯥꯏꯗꯤ ꯁ꯭ꯇꯦꯠꯀꯤ ꯃꯥꯒꯤ ꯁꯔꯀꯥꯔꯗꯨꯒꯤ ꯂꯩꯉꯥꯛ ꯄꯥꯏꯕꯤꯔꯤꯕ ꯈꯨꯗꯤꯡꯃꯛꯀꯤ ꯔꯦꯁꯄꯣꯟꯁꯤꯕꯤꯂꯤꯇꯤ ꯑꯃ ꯑꯣꯏꯕꯅꯤꯅ, ꯃꯗꯥꯏꯗꯨꯗ ꯃꯥꯒꯤꯁꯦ ꯑꯋꯥꯕ ꯂꯩꯔꯝꯅꯦꯅ ꯈꯜꯂꯦ꯫ ꯑꯗꯨꯅ ꯑꯩꯈꯣꯏ ꯒꯣ ꯇꯨ ꯚꯤꯂꯦꯖ, ꯑꯩꯈꯣꯏꯅ ꯈꯨꯡꯒꯪꯗ ꯆꯠꯄ ꯃꯇꯝꯗ ꯎꯗꯣꯏꯁꯦ, ꯏꯍꯥꯟ ꯍꯥꯟꯕꯗ ꯑꯩꯈꯣꯏꯒꯤ ꯂꯧꯐꯝ ꯑꯃ ꯂꯩꯔꯝꯃꯔꯣꯏꯕ꯫ ꯍꯥꯏꯗꯤ ꯂꯧꯐꯝ ꯃꯥꯡꯕꯒꯤ ꯄꯣꯠꯁꯤꯃ ꯂꯩꯔꯝꯃꯅꯦꯕ꯫ ꯑꯗꯒꯤ ꯈꯨꯡꯒꯪꯗ ꯆꯠꯄꯗ ꯎꯗꯣꯏꯁꯦ ꯂꯧꯃꯤ ꯂꯩꯔꯝꯗꯕꯒꯤ ꯄ꯭ꯔꯣꯕ꯭ꯂꯦꯝ ꯑꯃ ꯂꯩꯔꯝꯃꯅꯦꯕ꯫ Shortage of farmers. ꯍꯥꯏꯗꯤ ꯂꯧꯐꯝꯗ ꯂꯧꯃꯤꯅ ꯑꯩꯈꯣꯏꯒꯤ ꯂꯧ ꯎꯕ ꯃꯇꯝꯗ ꯃꯗꯨꯗꯒꯤ ꯐꯪꯉꯛꯏꯕ ꯁꯦꯟꯊꯣꯛꯇꯨꯅ ꯃꯥ ꯍꯤꯡꯕ ꯌꯥꯗ꯭ꯔꯦ꯫ ꯃꯁꯤ ꯚꯥꯔꯠ ꯁꯔꯀꯥꯔꯃꯛꯅ ꯁ꯭ꯄꯣꯟꯁꯔ ꯇꯧꯕ ꯁꯔꯚꯦ ꯃꯌꯥꯝ ꯑꯃꯁꯨ ꯍꯥꯏꯈ꯭ꯔꯕꯅꯦ꯫ ꯍꯥꯏꯗꯤ ꯆꯠꯂꯨꯕ ꯃꯇꯝꯗ ꯀꯩꯗꯧꯒꯦꯗ ꯃꯗꯨꯅ ꯍꯤꯡꯕ ꯌꯥꯔꯛꯇꯗꯅ ꯂꯧꯐꯝꯁꯤꯗꯒꯤ ꯕꯤꯗꯥꯏ ꯄꯤꯔꯝꯃꯒ ꯃꯥꯁꯦ ꯑꯇꯩ ꯊꯕꯛ ꯊꯤꯔꯛꯄ꯫ ꯑꯗꯨꯅ ꯅꯣꯡꯃꯗ ꯑꯩꯈꯣꯏꯒꯤ ꯂꯧꯃꯤ 2000-2000ꯗꯤ ꯅꯣꯡꯃꯗ ꯂꯧꯐꯝꯗꯒꯤ ꯕꯤꯗꯥꯏ ꯄꯤꯔꯒ, ꯐꯤꯌꯥꯔꯋꯦꯜ ꯄꯤꯔꯒ ꯑꯇꯣꯞꯄ ꯁꯤꯟꯐꯝꯗ ꯂꯥꯛꯑꯦꯕ꯫ ꯍꯥꯏꯗꯤ ꯍꯤꯡꯕ ꯌꯥꯔꯛꯇꯕ, ꯂꯧꯐꯝꯁꯤꯅ ꯍꯤꯡꯕ ꯌꯥꯔꯛꯇꯕ꯫ ꯃꯔꯝꯗꯤ ꯃꯗꯨꯗ ꯄꯨꯊꯣꯛꯏꯕ ꯆꯪꯉꯤꯕ ꯈꯔꯁ ꯃꯌꯥꯝꯁꯦ, ꯍꯥꯏꯗꯤ ꯀꯣꯁ ꯑꯣꯐ ꯄ꯭ꯔꯗꯛꯁꯟ, ꯃꯗꯨꯗꯤ ꯋꯥꯡꯈꯠꯂꯛꯄ꯫ ꯑꯗꯨ ꯋꯥꯡꯈꯠꯂꯛꯄꯅꯤ ꯃꯗꯨ ꯑꯩꯈꯣꯏꯒꯤ ꯇꯁꯦꯡꯅ ꯄꯣꯠꯊꯣꯛꯇꯨ ꯂꯣꯏꯔꯀꯥꯟꯗꯗꯤ, ꯑꯗꯒꯤ ꯃꯤꯒꯤ ꯄꯨꯁꯜꯂꯨꯕ ꯁꯦꯟꯌꯥꯝ ꯃꯌꯥꯝꯗꯨꯅ ꯃꯔꯝ ꯑꯣꯏꯗꯅ ꯂꯧꯃꯤꯁꯤꯡꯁꯦ ꯁꯦꯟꯗꯣꯟꯅ ꯈ꯭ꯋꯥꯡ ꯀꯣꯏꯔꯕ꯫ ꯏꯚꯟ ꯑꯗꯨꯁꯨ ꯁꯨꯁꯥꯏꯠ ꯇꯧꯕ ꯌꯥꯎꯔꯤꯕ꯫ ꯑꯗꯩ ꯁꯨꯁꯥꯏꯠ, ꯃꯐꯝ ꯑꯇꯩꯗꯗꯤ ꯁꯨꯁꯥꯏꯠ ꯇꯧꯔꯤꯕꯅꯤ, 12,000 ꯇꯧꯔꯤꯕꯅꯤ, 13,000 ꯇꯧꯔꯤꯕꯅꯤ, ꯆꯍꯤꯗ ꯄꯨꯟꯁꯤꯜꯂꯒ ꯂꯥꯈ 3-4ꯒꯤ ꯃꯊꯛꯇ ꯇꯧꯈ꯭ꯔꯕꯅꯦꯕ꯫ ꯑꯗꯨꯅ ꯃꯅꯤꯄꯨꯔꯗꯁꯨ ꯃꯁꯤꯒꯨꯝꯕ ꯀꯦꯁꯁꯤ ꯑꯗꯨꯝ ꯌꯥꯎꯔꯝꯒꯅꯤꯅ ꯈꯜꯂꯦ꯫ ꯍꯥꯏꯗꯤ ꯁꯨꯁꯥꯏꯠꯀꯤ ꯀꯦꯁ ꯑꯩꯈꯣꯏꯅ ꯍꯦꯛ ꯊꯤꯔꯨꯕ ꯃꯇꯝꯗ ꯁꯦꯟ ꯇꯣꯟꯕꯁꯤꯒ ꯃꯔꯤ ꯂꯩꯅꯕ꯫ ꯍꯥꯏꯗꯤ ꯑꯩꯈꯣꯏ ꯃꯅꯤꯄꯨꯔꯗ ꯅꯨꯄꯤ ꯃꯥꯡꯈ꯭ꯔꯦ, ꯅꯨꯄꯤ ꯃꯥꯡꯈ꯭ꯔꯦ ꯀꯥꯏꯅ ꯌꯥꯝ ꯇꯣꯏ ꯌꯥꯎꯔꯤꯁꯤ꯫ ꯑꯩꯈꯣꯏ ꯃꯥꯡꯕꯁꯤ ꯌꯥꯝ ꯇꯣꯏ ꯌꯥꯎꯔꯤꯁꯤ, ꯅꯥꯀꯟ ꯅꯥꯝꯃꯗꯅ ꯑꯩꯈꯣꯏ ꯍꯨꯏ ꯃꯥꯡꯕꯒꯤ, ꯅꯥꯀꯟ ꯅꯥꯝꯃꯗꯅ ꯅꯨꯄꯤ ꯃꯥꯡꯕꯒꯤ꯫ ꯊꯤꯗ ꯊꯤꯔꯨꯔꯒꯗꯤ ꯅꯨꯄꯤ ꯃꯥꯡꯕꯒꯤꯁꯤ ꯄꯩꯁꯥ ꯇꯣꯟꯕꯒꯤ, ꯍꯥꯏꯗꯤ ꯁꯦꯜꯐ ꯍꯦꯜꯞ ꯒ꯭ꯔꯨꯞ ꯌꯥꯎꯔꯨꯗꯅ ꯃꯗꯨꯗꯒꯤ ꯇꯥꯟꯅꯔꯛꯇꯅ ꯑꯩꯈꯣꯏ ꯃꯥꯡꯈꯤꯕꯁꯨ ꯃꯌꯥꯝ ꯌꯥꯎꯔꯤꯅꯦ꯫ ꯑꯗꯨꯅ ꯍꯧꯖꯤꯛ ꯈꯨꯡꯒꯪꯗꯗꯤ ꯁꯦꯟꯗꯣꯏꯁꯦ ꯀꯔꯝꯍꯥꯏꯅ ꯇꯧꯔꯒꯦꯗ, ꯍꯞꯇꯥꯗ ꯑꯩꯈꯣꯏꯒꯤ 8%, ꯅꯍꯥꯟ ꯑꯩꯈꯣꯏꯒꯤ ꯉꯥꯃꯤ ꯑꯃꯅ ꯍꯥꯏꯌꯦꯕ, ꯃꯥꯅ ꯁꯦꯟꯗꯣꯏꯁꯦ ꯀꯔꯝꯍꯥꯏꯅ ꯇꯧꯒꯦꯗ, ꯁꯦꯟꯗꯣꯏꯁꯦ ꯄꯨꯔꯒ, ꯍꯥꯏꯗꯤ ꯂꯦꯟꯗꯔ, ꯃꯅꯤ ꯂꯦꯟꯗꯔꯁꯤꯡꯁꯤꯗꯒꯤ ꯁꯦꯟꯗꯣꯏꯁꯦ ꯄꯨꯔꯒ ꯃꯥꯒꯤ ꯉꯥꯁꯤ ꯃꯥꯅ ꯌꯣꯛꯅꯕ ꯍꯣꯠꯅꯖꯕ ꯃꯇꯝꯗ ꯑꯩꯈꯣꯏꯒꯤ ꯍꯞꯇꯥ ꯑꯃꯗ 10%, 8%ꯀꯤ ꯆꯥꯡꯁꯦ ꯊꯤ ꯍꯥꯏꯌꯦꯕ꯫ ꯑꯗꯨꯅ ꯇꯁꯦꯡꯅ ꯍꯧꯖꯤꯛ ꯈꯨꯡꯒꯪꯗ ꯇꯧꯔꯤꯁꯦ ꯑꯉꯛꯄ ꯃꯑꯣꯡ ꯑꯃꯅꯦꯕ꯫ ꯑꯗꯨꯅ ꯍꯧꯖꯤꯛ ꯈꯨꯡꯒꯪꯗ ꯆꯠꯄ ꯃꯇꯝꯗ ꯍꯥꯏꯔꯤꯕꯁꯤ ꯎꯅꯤ, ꯍꯥꯏꯗꯤ ꯐꯥꯔꯃꯔꯁ ꯂꯩꯔꯝꯗꯕ, ꯍꯥꯏꯗꯤ ꯐꯥꯔꯃꯔꯒꯤ ꯃꯁꯤꯡ ꯌꯥꯝ ꯍꯟꯊꯔꯦꯕ꯫ ꯑꯗꯒꯤ ꯉꯁꯥꯏ ꯑꯣꯖꯥ ꯆꯨꯔꯥꯃꯅꯤꯁꯨ ꯍꯥꯏꯈ꯭ꯔꯦꯀꯣ, ꯐꯥꯔꯃꯔꯁꯤ ꯀꯔꯝꯍꯥꯏꯅ ꯇꯧꯒꯦꯗ, ꯍꯥꯟꯅꯗꯤ ꯃꯦꯟ ꯀꯜꯇꯤꯚꯦꯇꯔ ꯑꯣꯏꯔꯝꯕ, ꯑꯗꯨꯒ ꯍꯧꯖꯤꯛꯅ ꯑꯃꯨꯛ ꯀꯃꯥꯏꯅ ꯇꯧꯒꯦꯗ, ꯃꯥꯔꯖꯤꯅꯦꯜꯗ ꯑꯃꯨꯛ ꯍꯟꯊꯔꯕ꯫ ꯑꯗꯒꯤ ꯑꯃꯨꯛ ꯑꯦꯒ꯭ꯔꯤꯀꯜꯆꯔꯦꯜ ꯂꯦꯕꯔ, ꯁꯤꯂꯪ ꯂꯧꯃꯤ ꯍꯥꯏꯁꯦ, ꯍꯥꯏꯗꯤ ꯃꯁꯥꯒꯤ ꯂꯧꯐꯝꯁꯤ ꯂꯩꯇꯕ, ꯃꯤꯉꯣꯟꯗ ꯇꯥꯡꯉꯒ, ꯍꯥꯏꯗꯤ ꯈꯨꯠꯁꯨꯃꯟꯅ ꯍꯤꯡꯕ, ꯑꯗꯨꯒꯨꯝꯕ ꯂꯧꯃꯤ ꯃꯁꯤꯡꯁꯤ ꯂꯥꯈ ꯑꯃꯒ ꯃꯈꯥꯏ, ꯂꯥꯈ 2 ꯌꯧꯁꯤꯜꯂꯛꯑꯅꯤ, ꯃꯊꯪꯒꯤ ꯁꯦꯟꯁꯁꯇꯒꯗꯤ ꯂꯥꯈ 2 ꯌꯧꯔꯛꯑꯅꯤ꯫ ꯑꯗꯣ ꯈꯕꯔꯗꯁꯨ ꯑꯩꯈꯣꯏ ꯌꯥꯝ ꯇꯣꯏꯅ ꯎꯕꯅꯤ, ꯑꯩꯈꯣꯏꯒꯤ ꯂꯧꯒ ꯀꯣꯟꯅꯅ ꯑꯩꯈꯣꯏꯒꯤ ꯏꯪꯈꯣꯜꯒ ꯌꯣꯟꯖꯔꯤ, ꯂꯧ ꯌꯣꯟꯖꯔꯤ, ꯏꯪꯈꯣꯜ ꯌꯣꯟꯖꯔꯤ, ꯂꯧ ꯌꯣꯟꯖꯔꯤꯁꯤ ꯊꯕꯛꯄꯨ ꯀꯧꯔꯛꯑꯗꯤ ꯉꯁꯥꯏ ꯌꯣꯟꯕꯒꯤ ꯊꯕꯛꯁꯤ ꯈꯕꯔꯁꯤ ꯂꯦꯞꯇꯦꯕꯀꯣ꯫ ꯂꯩꯔꯤꯕꯁꯤꯡꯗꯨꯅ ꯂꯧꯃꯤꯅ ꯂꯩꯕ ꯅꯠꯇ꯭ꯔꯦ, ꯄꯩꯁꯥ ꯄꯥꯏꯕꯅ ꯂꯩꯔꯝꯕ ꯑꯗꯨꯗꯤ ꯃꯁꯥꯅ ꯇꯥꯕꯅꯤ꯫ ꯑꯗꯨꯅ ꯃꯥ ꯂꯦꯟꯂꯦꯁ ꯑꯣꯏꯔꯛꯀꯗꯣꯏꯅꯤ꯫ ꯑꯗꯨꯅ ꯁꯤꯒꯤ ꯐꯤꯕꯝꯁꯤꯗꯩꯗ ꯍꯧꯖꯤꯛꯀꯤ ꯗꯤꯄꯥꯔꯠꯃꯦꯟꯅꯁꯨ ꯍꯧꯖꯤꯛ ꯄꯤ ꯍꯥꯏꯕ ꯃꯣꯏ ꯐꯤꯒꯔꯁꯤ ꯌꯥꯝꯅ ꯍꯦꯟꯅ ꯍꯦꯟꯒꯠꯂꯦ, ꯌꯥꯝꯅ ꯍꯦꯟꯒꯠꯂꯛꯑꯦꯗꯤ ꯃꯁꯤ ꯆꯍꯤ 2ꯃꯨꯛꯀꯤ ꯃꯃꯥꯡꯗ ꯂꯩꯔꯝꯕ ꯐꯤꯒꯔꯗꯨꯗꯒꯤ ꯍꯦꯛꯇ ꯑꯉꯛꯄ ꯃꯈꯜꯒꯤ ꯖꯝꯅꯦꯕ ꯇꯧꯔꯤꯁꯦ꯫ ꯑꯗꯨꯅ ꯃꯅꯤꯄꯨꯔꯗ ꯑꯉꯛꯄ ꯃꯈꯜꯒꯤ ꯐꯧꯊꯣꯛ ꯑꯃ ꯂꯥꯛꯄꯁꯤ ꯑꯩꯒꯤ ꯍꯥꯏꯐꯦꯠ ꯌꯦꯡꯉꯦ ꯃꯁꯤꯒꯤ ꯆꯥꯡꯁꯦ꯫ ꯖꯄꯥꯟꯗꯒꯤ ꯃꯅꯤꯄꯨꯔꯅ ꯍꯦꯜꯂꯝꯕꯒꯤ ꯐꯤꯕꯝ ꯂꯩꯗꯣꯔꯦꯕ꯫ ꯍꯥꯏꯗꯤ ꯑꯩꯈꯣꯏꯒꯤ ꯄꯣꯠꯊꯣꯛꯁꯦ꯫ ꯍꯥꯏꯗꯤ ꯁꯣꯝꯗ ꯂꯧꯐꯝꯁꯨ ꯂꯩꯁꯤꯜꯂꯛꯇ꯭ꯔꯕ, ꯂꯧꯃꯤꯁꯨ ꯂꯩꯁꯤꯜꯂꯛꯇ꯭ꯔꯕ, ꯑꯗꯩ ꯏꯔꯤꯒꯦꯁꯟ ꯐꯦꯁꯤꯂꯤꯇꯤꯁꯨ ꯂꯩꯁꯤꯜꯂꯛꯇ꯭ꯔꯕ꯫ ꯍꯥꯏꯗꯤ ꯃꯁꯥꯅꯁꯨ ꯍꯥꯏꯔꯤꯕꯅꯤꯀꯣ, ꯏꯔꯤꯒꯦꯁꯟ ꯐꯦꯁꯤꯂꯤꯇꯤ ꯐꯖꯅ ꯄꯤꯕ ꯉꯝꯗ꯭ꯔꯦ꯫ ꯑꯩꯈꯣꯏ ꯗꯥꯝ ꯁꯪꯒꯥꯈꯤꯕ ꯉꯔꯥꯡ ꯅꯍꯥꯟꯗ ꯉꯥꯏꯔꯤ, ꯑꯁꯤꯁꯨ ꯀꯩꯅꯣ ꯑꯣꯏꯕ ꯅꯠꯇꯦ, ꯐꯖꯅ ꯑꯩꯈꯣꯏꯒꯤ ꯊꯕꯛ ꯅꯤꯡꯊꯤꯖꯅ ꯍꯧꯕ ꯅꯠꯇ꯭ꯔꯤꯕꯀꯣ꯫ ꯑꯗꯨꯅ ꯑꯗꯒꯤ ꯑꯃꯨꯛ ꯐꯔꯇꯤꯂꯥꯏꯖꯔ ꯁꯤꯖꯤꯟꯅꯕꯒꯤ ꯆꯥꯡꯁꯦ, ꯄꯔ ꯀꯦꯄꯤꯇꯥ ꯐꯔꯇꯤꯂꯥꯏꯖꯔ ꯀꯟꯖꯝꯁꯟꯁꯦ ꯃꯅꯤꯄꯨꯔꯁꯤ ꯌꯥꯝ ꯄꯤꯛꯑꯦꯕ, ꯂꯣꯋꯦꯁꯅꯦꯕ꯫ ꯑꯗꯒꯤ ꯑꯃꯅ ꯕꯖꯦꯠꯁꯤꯁꯨ ꯌꯥꯝ ꯄꯤꯛꯄ, ꯂꯧꯎ ꯁꯤꯡꯎꯒꯤ ꯂꯩꯅꯔꯤꯕ, ꯃꯔꯤ ꯂꯩꯅꯔꯤꯕ ꯕꯤꯚꯥꯒꯁꯤꯗ ꯊꯥꯗꯔꯤꯕ ꯕꯖꯦꯠꯁꯦ ꯑꯗꯨꯛꯀꯤ ꯃꯇꯤꯛ ꯄꯤꯛꯄ, ꯄꯤꯛꯄꯗꯨꯒꯤ ꯃꯊꯛꯇꯨꯗ ꯇꯪꯈꯥꯏ ꯑꯃꯅ ꯍꯦꯟꯅ ꯁꯤꯖꯤꯟꯅꯕ ꯉꯝꯗꯕ, ꯑꯗꯨꯁꯨ ꯑꯃꯨꯛ ꯍꯥꯏꯗꯤ ꯁꯦꯟꯇ꯭ꯔꯦꯜꯒꯤ ꯉꯥꯛꯇ ꯑꯣꯏꯕ, ꯑꯗꯩ ꯁ꯭ꯇꯦꯠꯀꯤ ꯁꯤꯌꯥꯔ, ꯃꯦꯆꯤꯡ ꯁꯤꯌꯥꯔ ꯃꯇꯝ ꯆꯥꯅ ꯄꯨꯊꯣꯛ ꯉꯝꯗꯕꯗꯒꯤ ꯃꯗꯨꯁꯨ ꯑꯃꯨꯛ ꯁꯤꯖꯤꯟꯅꯕ ꯉꯝꯗ꯭ꯔꯕ꯫ ꯁꯦ ꯁꯝꯅ ꯍꯥꯏꯔꯕꯗ ꯆꯍꯤ ꯑꯃꯗꯗꯤ ꯀꯔꯣꯔ 200ꯒꯨꯝꯕ, ꯆꯍꯤ ꯑꯃꯗ ꯂꯩꯕꯗ ꯀꯔꯣꯔ 100ꯗ ꯍꯦꯟꯅ ꯁꯤꯖꯤꯟꯅꯕ ꯉꯝꯗꯕ꯫ ꯁꯤ ꯑꯩꯒꯤ ꯄꯥꯎ ꯅꯠꯇꯦꯀꯣ, Comptroller and Auditor General of Indiaꯒꯤ ꯃꯣꯏ ꯔꯤꯄꯣꯔꯠꯇ ꯌꯥꯎꯔꯤꯅꯦꯕ ꯃꯅꯤꯄꯨꯔꯒꯤ ꯋꯥꯁꯦ꯫ ꯑꯗꯨꯅ ꯑꯃꯠꯇ ꯂꯩꯔꯛꯇ꯭ꯔꯀꯥꯟꯗ ꯈꯤꯇꯪ ꯅꯨꯡꯉꯥꯏꯕ ꯄꯥꯎ ꯍꯥꯏꯕꯨ ꯁꯨꯃꯥꯏꯅ ꯑꯩꯈꯣꯏꯒꯤ ꯄꯣꯠꯊꯣꯛꯁꯤ ꯌꯥꯝ ꯍꯦꯟꯒꯠꯂꯦ ꯀꯥꯏꯅ ꯑꯩꯈꯣꯏ ꯆꯦꯗꯕꯨ ꯑꯣꯏꯔꯁꯨ ꯔꯤꯄꯣꯔꯠꯇꯕꯨ ꯂꯩ, ꯈꯤꯇꯪ ꯇꯥꯕꯗ ꯅꯨꯡꯉꯥꯏꯕ ꯑꯃꯗꯤ ꯐꯥꯎꯋꯦꯕꯀꯣ꯫ ꯑꯗꯨ ꯇꯁꯦꯡꯅ ꯐꯤꯜꯗ ꯆꯠꯂꯒꯗꯤ ꯆꯞ ꯆꯥꯅ ꯑꯩꯈꯣꯏ ꯈꯨꯡꯒꯪꯗ ꯆꯞ ꯆꯥꯅ ꯆꯠꯂꯕ ꯑꯗꯨ ꯑꯣꯏꯔꯒꯗꯤ ꯃꯁꯤ ꯊꯦꯡꯅꯅꯦꯕ꯫ ꯑꯗꯨꯅ ꯈꯨꯡꯒꯪꯗ ꯖꯣꯕꯁꯨ ꯂꯩꯇ꯭ꯔꯦ ꯍꯧꯖꯤꯛ, ꯈꯨꯡꯒꯪꯗ ꯊꯕꯛꯁꯨ ꯁꯨꯅꯤꯡꯉꯥꯏ ꯂꯩꯔꯛꯇ꯭ꯔꯦꯕ꯫ ꯍꯥꯏꯗꯤ ꯉꯁꯥꯏꯒꯤ ꯂꯧꯎ ꯁꯤꯡꯎꯒꯤ ꯐꯤꯕꯝꯁꯤꯗꯁꯨ ꯑꯩꯈꯣꯏ ꯍꯤꯡꯕ ꯌꯥꯔꯛꯇ꯭ꯔꯕ, ꯑꯗꯒꯤ ꯂꯧꯎ ꯁꯤꯡꯎ ꯅꯠꯇꯕ ꯑꯩꯈꯣꯏꯒꯤ ꯑꯩ ꯉꯁꯥꯏ ꯍꯥꯏꯖ ꯖꯣꯕ ꯀꯥꯔꯗ ꯍꯥꯏꯅ ꯊꯕꯛ ꯁꯨꯔꯤꯁꯦ, ꯁꯤꯁꯨ ꯊꯕꯛ ꯂꯩꯇ꯭ꯔꯦ ꯃꯅꯤꯄꯨꯔꯗ꯫ ꯍꯥꯏꯗꯤ ꯅꯨꯃꯤꯠ 100ꯅꯤ ꯊꯕꯛ ꯄꯤꯒꯗꯕ ꯁꯤꯒꯨꯝꯕ ꯃꯈꯜꯒꯤ ꯑꯦꯛꯁꯦ ꯃꯅꯤꯄꯨꯔꯗ ꯅꯨꯃꯤꯠ 11ꯅꯤꯗꯒꯤ ꯍꯦꯟꯅ ꯊꯕꯛ ꯄꯤꯕ ꯉꯝꯗ꯭ꯔꯦꯕ꯫ ꯑꯗꯨꯅ ꯖꯣꯕꯁꯨ ꯂꯩꯇ꯭ꯔꯕ, ꯏꯟꯀꯝꯁꯨ ꯂꯩꯇ꯭ꯔꯕ, ꯑꯗꯩ ꯐꯧꯊꯣꯛꯁꯨ ꯂꯩꯇ꯭ꯔꯕ, ꯑꯗꯨꯒꯤ ꯐꯤꯕꯝ ꯑꯃꯅꯦꯕ꯫ ꯑꯗꯨꯅ ꯐꯥꯔꯝꯒꯤ ꯌꯥꯝ ꯁꯥꯊꯤꯕ ꯀ꯭ꯔꯥꯏꯁꯤꯁ ꯑꯃ ꯃꯥꯌꯣꯛꯅꯩꯁꯤꯗꯤ ꯆꯨꯝꯃꯦꯕ꯫ ꯑꯗꯣ ꯉꯁꯥꯏ ꯑꯩꯈꯣꯏ ꯗꯥꯏꯔꯦꯛꯇꯔꯅ ꯍꯥꯏꯈꯤꯕ ꯉꯁꯥꯏꯒꯤ ꯁ꯭ꯀꯥꯔꯁꯤꯇꯤ ꯍꯥꯏꯕꯗꯣ, ꯑꯩ ꯉꯁꯥꯏ ꯗꯤꯐꯤꯁꯤꯠ ꯍꯥꯏꯔꯤꯗꯨꯅꯦꯕ꯫ ꯗꯤꯐꯤꯁꯤꯠꯇꯤ ꯑꯗꯨꯝ ꯇꯥꯔ ꯂꯥꯛꯑꯦ꯫ ꯍꯥꯏꯗꯤ ꯀꯩꯗꯧꯉꯩꯗ ꯑꯩꯈꯣꯏꯒꯤ ꯆꯤꯟꯖꯥꯛꯀꯤ ꯄꯣꯠꯊꯣꯛꯁꯦ ꯃꯁꯤꯒ ꯑꯩꯈꯣꯏ ꯔꯤꯀ꯭ꯋꯥꯏꯔꯃꯦꯟꯠꯀ ꯁ꯭ꯋꯥꯏꯗ ꯆꯨꯁꯤꯟꯅꯈ꯭ꯔꯦ ꯀ ꯍꯥꯏꯕ ꯑꯝꯇ ꯂꯩꯈꯤꯗ꯭ꯔꯦꯕ ꯑꯩꯈꯣꯏ ꯃꯃꯥꯡꯒꯤꯗꯨꯗ꯫ ꯑꯩ ꯉꯁꯥꯏ ꯅꯨꯄꯤ ꯂꯥꯟꯒꯤ ꯄꯟꯕꯗꯨꯒꯤ ꯃꯇꯥꯡꯗꯨ ꯑꯗꯨ ꯌꯧꯅ ꯍꯥꯏꯒꯠꯈꯤꯕ ꯑꯃꯠꯇ ꯌꯥꯎꯈꯤꯗꯦꯕ꯫ ꯁꯤꯒꯤ ꯗꯤꯐꯤꯁꯤꯠꯁꯤꯗꯤ ꯑꯁꯥꯝꯗꯁꯨ ꯇꯥꯏꯌꯦꯕ꯫ ꯑꯗꯣ ꯃꯁꯤ ꯗꯤꯐꯤꯁꯤꯠ ꯑꯣꯏꯅ ꯑꯩꯈꯣꯏꯅ ꯍꯥꯏꯅꯦꯕ꯫ ꯃꯗꯨꯅ ꯁ꯭ꯀꯥꯔꯁꯤꯇꯤ ꯊꯣꯛꯑꯦ ꯈꯣꯠꯂꯦ ꯍꯥꯏꯕꯒꯤ ꯚꯔꯁꯟ ꯂꯣꯝꯗ ꯆꯠꯇꯦꯕ ꯁꯤꯅ ꯑꯃꯨꯛ꯫ ꯗꯤꯐꯤꯁꯤꯠ ꯍꯥꯏꯔꯤꯁꯦ ꯑꯁꯥꯝꯒꯤꯁꯨ ꯗꯤꯐꯤꯁꯤꯠ ꯂꯩꯌꯦꯕ, ꯑꯗꯨꯅ ꯃꯄꯥꯟꯗꯒꯤ ꯄꯨꯁꯤꯜꯂꯛꯑꯦꯕ꯫ ꯑꯗꯨꯅ ꯅꯣꯔꯠ ꯏꯁꯀꯤ ꯑꯌꯥꯝꯕ ꯁ꯭ꯇꯦꯠꯁꯤꯡꯁꯤ ꯃꯁꯤ ꯗꯤꯐꯤꯁꯤꯠ ꯂꯩ ꯑꯁꯤ ꯁꯨꯛꯂꯥ ꯀꯃꯤꯁꯟꯅꯁꯨ ꯌꯥꯝ ꯐꯖꯅ ꯑꯥꯏꯗꯦꯟꯇꯤꯐꯥꯏ ꯇꯧꯔꯝꯃꯦꯕ꯫ ꯑꯗꯨꯅ ꯑꯩꯈꯣꯏꯅ ꯄ꯭ꯔꯗꯛꯁꯟ ꯂꯣꯝꯗ ꯃꯥꯏꯑꯣꯟ ꯊꯝꯃꯨ, ꯄ꯭ꯔꯗꯛꯁꯟ ꯂꯣꯝꯗ ꯃꯥꯏꯑꯣꯟ ꯊꯝꯃꯨ꯫ ꯀꯃꯣꯗꯤꯇꯤ ꯄ꯭ꯔꯗ꯭ꯌꯨꯁꯤꯡ ꯁꯦꯛꯇꯔ ꯑꯦꯒ꯭ꯔꯤꯀꯜꯆꯔꯒꯨꯝꯅ ꯀꯣꯂꯥꯞꯁ ꯇꯧꯔꯒꯗꯤ ꯅꯈꯣꯏ ꯑꯩꯉꯣꯟꯗꯤ ꯇꯨꯡꯒꯤ ꯑꯁꯥ ꯂꯩꯇꯦ꯫ ꯆꯤꯟꯖꯥꯛꯇ ꯃꯤꯈꯥ ꯄꯣꯜꯂꯕ ꯃꯥꯒꯤ ꯐꯨꯔꯨꯞ ꯑꯃꯅ ꯃꯥꯒꯤ ꯇꯨꯡꯂꯝꯆꯠꯁꯦ, ꯃꯥꯒꯤ ꯇꯨꯡꯂꯝꯆꯠꯁꯦ ꯃꯥꯅ ꯆꯠꯀꯗꯣꯏ ꯁꯔꯒ ꯅꯠꯇꯦ, ꯅꯣꯔꯣꯛꯅꯦꯅ ꯍꯟꯖꯟ ꯍꯟꯖꯟ ꯍꯥꯏꯈꯤꯕ ꯃꯌꯥꯝ ꯂꯩꯔꯕꯅꯦꯕ꯫ ꯑꯗꯨꯅ ꯑꯩꯈꯣꯏ ꯃꯅꯤꯄꯨꯔꯗ ꯍꯧꯖꯤꯛ ꯂꯩꯔꯤꯕ ꯁꯦ ꯑꯦꯒ꯭ꯔꯤꯀꯜꯆꯔꯦꯜ ꯂꯦꯟꯁꯤ ꯃꯁꯤ ꯂꯦꯞꯇꯅ ꯄꯥꯛꯊꯣꯛꯅꯕꯒꯤ ꯄꯣꯂꯤꯁꯤ ꯂꯩꯕ꯭ꯔꯥ? ꯍꯦꯟꯒꯠꯂꯛꯅꯕꯒꯤ꯫ ꯁꯦ ꯑꯇꯣꯞ ꯑꯇꯣꯞꯄ ꯁ꯭ꯇꯦꯠꯁꯤꯡꯗꯗꯤ ꯑꯩꯈꯣꯏꯅ self sufficiency in food grains ꯁꯤꯒꯤ ꯄꯣꯂꯤꯁꯤ ꯄ꯭ꯂꯥꯟ ꯇꯧꯕ ꯃꯇꯝꯗ ꯃꯣꯏꯅ ꯏꯍꯥꯟ ꯍꯥꯟꯅ ꯇꯧꯔꯤꯁꯦ, ꯉꯁꯥꯏ ꯑꯩꯈꯣꯏꯒꯤ ꯗꯥꯏꯔꯦꯛꯇꯔꯅ ꯍꯥꯏꯕ ꯆꯨꯝꯕ ꯑꯃ ꯂꯩ꯫ ꯃꯥꯒꯤ ꯇꯦꯛꯅꯣꯂꯣꯖꯤꯗ ꯑꯍꯣꯡꯕ ꯂꯥꯛꯇꯅ ꯃꯥꯒꯤ ꯄ꯭ꯔꯗꯛꯇꯤꯕꯤꯇꯤꯁꯦ ꯍꯦꯟꯒꯠꯂꯛꯑꯕ, ꯑꯗꯨꯋꯥꯏꯗꯁꯨ ꯍꯦꯟꯒꯠꯂꯛꯑꯦ꯫ ꯑꯗꯣ ꯃꯗꯨ ꯈꯛꯇꯅ ꯌꯥꯗꯦ, ꯃꯗꯨ ꯈꯛꯇꯅ ꯌꯥꯗꯦ꯫ ꯑꯩꯈꯣꯏꯒꯤ ꯑꯦꯒ꯭ꯔꯤꯀꯜꯆꯔꯒꯤ ꯂꯦꯟꯁꯦ ꯃꯁꯤ ꯂꯦꯞꯇꯅ ꯄꯥꯛꯊꯣꯛꯅꯅꯕꯒꯤ ꯃꯥꯒꯤ ꯇꯥꯔꯒꯦꯠ ꯑꯃꯁꯨ ꯂꯩꯒꯗꯕꯅꯦꯕ꯫ ꯇꯥꯔꯒꯦꯠꯁꯦ ꯃꯊꯪꯒꯤ ꯆꯍꯤꯗꯅ ꯍꯦꯛꯇꯔ ꯑꯁꯨꯛ ꯀꯣꯟꯁꯤꯟꯕ, ꯍꯦꯛꯇꯔ ꯑꯁꯨꯛ ꯀꯣꯟꯁꯤꯟꯕ ꯍꯥꯏꯅ ꯂꯩꯒꯗꯕꯅꯦꯕ꯫ ꯑꯗꯣ ꯃꯅꯤꯄꯨꯔꯒꯤ ꯑꯩꯈꯣꯏꯒꯤ ꯐꯧ ꯊꯥꯔꯤꯕ ꯍꯥꯏꯇꯥꯔꯦ, ꯁꯤꯒꯤ ꯂꯧꯕꯨꯛꯀꯤ ꯆꯥꯡꯁꯤ 1,76,000 ꯍꯦꯛꯇꯔꯁꯅꯦꯅ ꯍꯥꯏꯕꯁꯦ, ꯃꯁꯤ ꯑꯗꯨꯝ ꯁ꯭ꯇꯦꯒꯅꯦꯟ ꯑꯣꯏꯅ ꯂꯩꯌꯦꯕ꯫ ꯃꯃꯥꯡꯒꯤ ꯍꯧꯖꯤꯛ ꯂꯥꯁ 10 ꯌꯥꯔ, 20 ꯌꯥꯔꯁꯤ ꯂꯦꯡꯕꯗ ꯑꯃꯨꯛ ꯍꯦꯟꯒꯠꯀꯅꯤ ꯈꯤꯇꯪ, ꯑꯃꯨꯛ ꯍꯟꯊꯅꯤ, ꯑꯃꯨꯛ ꯁꯨꯛꯂꯦꯡ ꯂꯦꯡꯗꯦꯕ ꯁꯤꯒꯤꯁꯦ꯫ ꯃꯔꯝꯗꯤ ꯑꯩꯈꯣꯏꯗ ꯑꯦꯒ꯭ꯔꯤꯀꯜꯆꯔꯒꯤ ꯑꯣꯏꯕ, ꯑꯗꯩ ꯄꯣꯠꯊꯣꯛꯀꯤ ꯑꯣꯏꯕ ꯄꯣꯂꯤꯁꯤ ꯑꯩꯈꯣꯏꯗ ꯁꯦꯝꯗꯅ ꯁꯥꯗꯅ ꯂꯩꯇꯦ꯫ ꯑꯗꯣ ꯑꯩ ꯉꯁꯥꯏ ꯍꯥꯏꯖꯔꯤꯕ ꯄꯨꯝꯅꯃꯛꯁꯦ ꯕꯖꯦꯠꯅ ꯁꯞꯄꯣꯔꯠ ꯇꯧꯗꯣꯏꯅꯦꯕ꯫ ꯏꯟꯚꯦꯁꯠꯃꯦꯟ ꯌꯥꯎꯗ꯭ꯔꯀꯥꯟꯗ ꯄꯣꯠꯊꯣꯛ ꯀꯗꯥꯏꯗ ꯂꯥꯛꯇꯣꯏꯅꯣ? ꯅꯝꯕꯔ 2 ꯀ꯭ꯋꯦꯁꯆꯟꯗ ꯑꯣꯖꯥ, ꯉꯁꯥꯏꯒꯤ ꯄ꯭ꯔꯥꯏꯁ ꯀꯟꯇ꯭ꯔꯣꯜ ꯇꯧꯕꯒꯤ ꯃꯇꯥꯡꯁꯦ, ꯉꯁꯥꯏꯒꯤ ꯀꯦꯞ ꯑꯦꯟ ꯄꯤꯗꯤꯒꯤ ꯃꯥꯏꯀꯩꯗꯒꯤꯁꯨ ꯁꯞꯄꯣꯔꯠ ꯐꯥꯏꯟ ꯑꯩꯈꯣꯏ ꯃꯄꯥꯟꯗꯒꯤ ꯃꯌꯥꯝ ꯑꯃ ꯄꯤꯗꯤꯑꯦꯁꯀꯤ ꯑꯥꯏꯇꯦꯝ ꯄꯨꯁꯜꯂꯛꯄꯁꯤꯅ ꯇ꯭ꯔꯦꯗꯔ ꯃꯌꯥꯝꯅꯁꯨ ꯉꯁꯥꯏ ꯃꯦꯀꯞ ꯇꯧꯅꯅꯕ ꯄꯣꯠꯁꯤ ꯇꯁꯦꯡꯅ ꯄꯕ꯭ꯂꯤꯛꯀꯤꯅꯦꯗꯤ ꯍꯥꯏꯔꯒꯁꯨ ꯄꯕ꯭ꯂꯤꯛꯇ ꯑꯣꯏꯅ, ꯄꯕ꯭ꯂꯤꯛꯇ ꯂꯥꯛꯀꯥꯟꯗꯗꯤ ꯄꯩꯁꯥꯁꯤ ꯋꯥꯡꯅ ꯂꯥꯛꯈꯠꯂꯛꯄꯒꯤ ꯃꯆꯥꯛꯁꯤꯅ ꯑꯣꯏꯕꯁꯤꯅ, ꯁꯤꯒꯨꯝꯕꯁꯤꯗ ꯑꯩꯈꯣꯏꯒꯤ ꯃꯣꯅꯣꯄꯣꯂꯤ ꯇꯧꯕꯒꯤ ꯌꯥꯝ ꯁꯥꯊꯤꯕꯁꯤ꯫ ꯑꯗꯨꯋꯥꯏ ꯃꯇꯥꯡꯗꯨꯗ ꯍꯧꯖꯤꯛꯀꯤ ꯐꯨꯗ ꯑꯦꯟ ꯁꯤꯚꯤꯜ ꯁꯄ꯭ꯂꯥꯏ ꯁꯤꯒꯤ ꯃꯥꯒꯤ ꯁꯥꯏꯠꯇꯒꯤꯁꯨ ꯇꯧꯕ ꯌꯥꯕꯗꯤ ꯌꯥꯝ ꯂꯩ꯫ ꯇꯧꯕ ꯑꯩ ꯉꯁꯥꯏ ꯍꯥꯏꯖꯈꯤꯗꯣ, ꯉꯁꯥꯏ ꯃꯥꯔꯀꯦꯠꯇ ꯃꯃꯜ ꯍꯦꯟꯒꯠꯂꯛꯑꯒꯗꯤ ꯏꯟꯇꯔꯚꯤꯟ ꯇꯧꯕꯁꯤꯗ ꯃꯣꯏꯒꯤ ꯑꯆꯧꯕ ꯔꯣꯜ ꯑꯃ ꯂꯩ꯫ ꯃꯁꯤꯗ ꯑꯩꯈꯣꯏꯒꯤ ꯁꯔꯀꯥꯔꯅꯁꯨ ꯁ꯭ꯋꯥꯏꯁꯤꯗꯩꯗ ꯃꯥꯒꯤ ꯁꯕꯁꯤꯗꯥꯏꯖ ꯑꯣꯏꯕ ꯆꯦꯡꯁꯦ ꯃꯁꯤ ꯕꯖꯥꯔꯗ ꯃꯤꯌꯥꯝ ꯐꯪꯍꯟꯕ꯫ ꯍꯥꯟꯅꯗꯤ ꯄꯤꯗꯤꯑꯦꯁꯀꯤ ꯃꯇꯝꯗꯗꯤ ꯂꯣꯏꯅ ꯀꯣꯚꯔ ꯇꯧꯔꯝꯃꯦꯕ꯫ ꯂꯣꯏꯅ ꯀꯣꯚꯔ ꯇꯧꯔꯤ ꯃꯇꯝꯗ ꯁꯤꯒꯤ ꯄ꯭ꯔꯣꯕ꯭ꯂꯦꯝꯁꯤ ꯂꯩꯔꯝꯗꯦꯕ꯫ ꯑꯗꯨꯕꯨ ꯇꯥꯔꯒꯦꯠ ꯇꯧꯁꯜꯂꯛꯄ ꯍꯧꯖꯤꯛꯁꯤꯅ꯫ ꯇꯥꯔꯒꯦꯠ ꯍꯥꯏꯗꯤ ꯑꯙꯥꯔ ꯌꯥꯎꯗ꯭ꯔꯒꯗꯤ ꯑꯗꯨ ꯌꯥꯗꯦ, ꯑꯗꯨ ꯌꯥꯗꯦ ꯍꯥꯏꯔꯕꯅꯤꯅ, ꯄꯠꯇꯅ ꯂꯥꯏꯔꯕ ꯍꯣꯔꯦꯟꯒꯤ ꯆꯥꯅꯤꯡꯉꯥꯏ ꯂꯩꯇꯕꯗꯣ, ꯃꯥꯗꯤ ꯑꯙꯥꯔ ꯌꯥꯎꯗꯦ ꯍꯥꯏꯔꯕꯅꯤꯅ, ꯑꯗꯨꯒꯤ ꯂꯤꯡꯇꯨ ꯇꯧꯍꯧꯗ꯭ꯔꯕꯅꯤꯅ ꯀꯩꯗꯧꯔꯦ? ꯃꯥꯗꯤ ꯑꯗꯨꯒꯤ ꯃꯃꯤꯡꯗꯨꯗꯩꯗ ꯃꯥꯗꯤ ꯑꯦꯛꯁꯦꯁꯁꯨ ꯂꯩꯇ꯭ꯔꯕꯅꯤꯅ, ꯊꯥ 1, ꯊꯥ 2 ꯆꯔꯥ ꯍꯦꯟꯕꯒꯤ ꯐꯤꯕꯝ ꯂꯥꯛꯑꯦꯕ꯫ ꯑꯗꯨꯅ ꯃꯇꯝ ꯑꯃꯗ ꯑꯩꯈꯣꯏꯒꯤ ꯁꯒꯣꯜꯁꯦꯟ ꯈꯛꯇꯪ ꯕꯔꯇ ꯇꯧꯔꯝꯕꯗꯣ, ꯍꯧꯖꯤꯛ ꯅꯤꯡꯊꯧꯀꯥꯕ ꯌꯥꯎꯁꯜꯂꯛꯑꯦ, ꯑꯗꯒꯤ ꯊꯥꯡꯖ ꯌꯥꯎꯁꯜꯂꯛꯑꯦ, ꯆꯌꯣꯜ ꯑꯃ ꯆꯨꯞꯅ ꯑꯩꯈꯣꯏꯒꯤ ꯕꯔꯇ ꯇꯧꯕꯒꯤ ꯐꯤꯕꯝꯁꯦ ꯂꯥꯛꯀꯗꯣꯔꯦꯕ꯫ ꯑꯗꯨꯅ ꯁꯤꯒꯤ ꯃꯃꯜꯒꯤ ꯃꯇꯥꯡꯁꯤꯗꯗꯤ ꯃꯔꯨꯑꯣꯏꯅ FCIꯒꯤ ꯑꯆꯧꯕ ꯔꯣꯜ ꯂꯩ, ꯃꯁꯤꯗ ꯁꯔꯀꯥꯔꯒꯤ, ꯃꯔꯨꯑꯣꯏꯅ ꯁ꯭ꯇꯦꯠ ꯁꯔꯀꯥꯔꯒꯤꯁꯨ ꯑꯆꯧꯕ ꯔꯣꯜ ꯂꯩ꯫ ꯑꯗꯤ ꯁꯨꯝꯕ ꯄ꯭ꯔꯣꯕ꯭ꯂꯦꯝꯁꯤ ꯊꯣꯛꯄ ꯃꯇꯝꯗꯗꯤ ꯃꯥꯔꯀꯦꯠꯇ ꯄꯣꯠꯁꯤ ꯊꯥꯗꯣꯔꯛꯀꯅꯦꯕ꯫ ꯑꯩꯈꯣꯏꯅ ꯅꯍꯥꯟꯋꯥꯏ ꯀꯦꯔꯣꯁꯤꯟꯁꯤ ꯕꯖꯥꯔꯗ ꯊꯣꯛꯇꯅ ꯃꯣꯕꯥꯏꯜ ꯁꯣꯞ ꯃꯌꯥꯝ ꯇꯧꯗꯅ ꯌꯣꯜꯂꯛꯄ ꯃꯇꯝꯗ ꯃꯗꯨꯅ ꯃꯔꯝ ꯑꯣꯏꯗꯨꯅ ꯍꯟꯊꯔꯛꯄꯒꯤ ꯄꯣꯠꯁꯤ ꯂꯥꯛꯑꯦ꯫ ꯑꯗꯨꯅ ꯁꯤꯒꯤ ꯄꯥꯎꯁꯤ ꯍꯦꯛ ꯇꯥꯕꯗ ꯃꯌꯥꯝꯁꯦ, ꯑꯩꯈꯣꯏꯒꯤ ꯀꯔꯕꯥꯔꯋꯥꯂꯥ ꯃꯌꯥꯝꯁꯦ ꯄꯩꯁꯥꯅ ꯂꯩꯔꯝꯃꯅꯤ꯫ ꯃꯁꯤꯒꯤ ꯑꯩꯈꯣꯏꯒꯤ ꯃꯁꯤ ꯀꯔꯣꯔꯄꯇꯤ ꯑꯣꯏꯗꯅ ꯃꯁꯤ ꯆꯦꯡꯒꯤ ꯀꯔꯕꯥꯔ ꯇꯧꯗꯅ ꯇꯧꯔꯤ ꯃꯌꯥꯝꯁꯦ, ꯃꯁꯤ ꯃꯣꯏꯒꯤ ꯊꯧꯔꯥꯡ ꯇꯧꯕ ꯍꯧꯔꯝꯃꯅꯦꯕ꯫ ꯑꯗꯨꯅ ꯁ꯭ꯋꯥꯏꯁꯤꯗꯗꯤ FCIꯁꯨ ꯑꯆꯧꯕ ꯃꯥꯒꯤ ꯔꯣꯜ ꯑꯃ ꯂꯩ꯫ ꯑꯗꯨꯅ ꯁ꯭ꯋꯥꯏꯁꯤꯗ ꯑꯃꯨꯛꯀ ꯑꯩꯅ ꯈꯤꯇꯪ ꯋꯥꯍꯩ ꯑꯃꯅꯤꯗꯪ ꯄꯟꯖꯅꯤꯡꯕ ꯑꯃꯅ, ꯃꯥꯒꯤ CAGꯒꯤ ꯔꯤꯄꯣꯔꯠ ꯑꯃꯗ ꯕꯤꯍꯥꯔꯗ PDSꯀꯤ ꯆꯦꯡ ꯃꯌꯥꯝꯁꯦ, PDSꯀꯤ ꯆꯦꯡꯁꯤꯡꯁꯤ ꯍꯣꯡꯕꯅꯤꯅ ꯃꯁꯤꯅ ꯀꯩꯗꯧꯔꯒꯦꯗ ꯑꯇꯩ ꯑꯇꯩ ꯑꯇꯣꯞꯄ ꯀꯔꯕꯥꯔꯗ ꯁꯤꯖꯤꯟꯅꯕ꯫ ꯁꯝꯅ ꯍꯥꯏꯔꯕꯗ ꯌꯨ ꯁꯨꯡꯕꯁꯦ, ꯌꯨ ꯁꯨꯡꯕꯁꯤꯗ ꯑꯩꯈꯣꯏꯒꯤ ꯃꯁꯤꯗ ꯊꯥꯗꯕ, ꯍꯥꯏꯗꯤ ꯃꯄꯥꯟꯗ ꯊꯥꯗꯣꯛꯄꯁꯦ, ꯃꯁꯤꯒꯤꯁꯦ CAGꯅ ꯄꯨꯊꯣꯛꯈꯤꯕ, ꯍꯥꯏꯗꯤ ꯍ꯭ꯌꯨꯖ ꯑꯦꯃꯥꯎꯟ ꯑꯣꯐ ꯑꯩꯈꯣꯏꯒꯤ PDSꯀꯤ ꯔꯥꯏꯁꯁꯦ ꯃꯁꯤ ꯇꯨꯃꯤꯟꯅ ꯁꯨꯃꯥꯏꯅ ꯅꯥꯔꯣꯟꯗ ꯌꯣꯟꯊꯣꯛꯄꯒꯤ ꯄꯣꯠ ꯑꯃ꯫ ꯑꯗꯩ ꯊꯥꯏꯅꯗꯤ ꯑꯩꯈꯣꯏ ꯃꯃꯥꯡꯗꯁꯨ ꯇꯥꯔꯦꯗꯅꯀꯣ, PDSꯀꯤ ꯆꯦꯡ ꯃꯌꯥꯝ ꯄꯨꯔꯛꯀꯗꯕ, ꯇ꯭ꯔꯛꯇ ꯄꯨꯔꯛꯀꯗꯕꯗꯨ ꯅꯝꯕꯔ ꯊꯤꯔꯨꯀꯥꯟꯗ ꯚꯦꯁꯄꯥꯒꯤ ꯅꯝꯕꯔꯗ ꯄꯨꯔꯛꯑꯝꯃꯦ ꯀꯥꯏꯅ ꯍꯥꯏꯕꯁꯨ ꯇꯥꯈ꯭ꯔꯦꯕ꯫ ꯑꯗꯨꯅ ꯁ꯭ꯋꯥꯏꯁꯤꯗꯁꯨ ꯑꯩꯈꯣꯏꯒꯤ ꯍꯧꯖꯤꯛꯀꯤ ꯍꯥꯏꯕꯤꯔꯤꯕ, ꯗꯥꯏꯔꯦꯛꯇꯔꯅ ꯍꯥꯏꯕꯤꯔꯤꯕ ꯁꯤꯒꯤ ꯂꯤꯀꯦꯖ ꯃꯌꯥꯝꯁꯦ, ꯃꯁꯤ ꯆꯦꯛ ꯇꯧꯕꯒꯤ ꯇꯉꯥꯏ ꯐꯗꯕꯗꯨꯁꯨ ꯃꯗꯨ ꯂꯩ꯫ ꯑꯗꯨꯅ ꯃꯁꯤꯒꯤ ꯑꯩꯈꯣꯏ ꯗ꯭ꯔꯥꯏꯚ ꯑꯃ ꯇꯧꯕ ꯑꯃ ꯆꯪꯉꯦ꯫ ꯑꯗꯣ ꯍꯥꯏꯔꯤꯕ ꯈꯨꯗꯤꯡꯃꯛꯁꯤ ꯑꯣꯐꯤꯁꯥꯔꯒꯤ ꯂꯦꯚꯦꯜ ꯈꯛꯇ ꯅꯠꯇꯕ, ꯁ꯭ꯋꯥꯏꯗꯗꯤ ꯑꯩꯈꯣꯏ ꯀꯟꯁꯔꯟ ꯗꯤꯄꯥꯔꯠꯃꯦꯟ, ꯀꯟꯁꯔꯟ ꯑꯩꯈꯣꯏꯒꯤ ꯃꯤꯅꯤꯁꯇꯔ, ꯑꯗꯨꯒ ꯃꯔꯤ ꯂꯩꯅꯔꯤꯕ ꯁꯔꯀꯥꯔ ꯂꯩꯉꯥꯛ ꯄꯥꯏꯕꯤꯔꯤꯕ ꯈꯨꯗꯤꯡꯃꯛꯀꯤ ꯔꯦꯁꯄꯣꯟꯁꯤꯕꯤꯂꯤꯇꯤ ꯑꯃ ꯂꯩꯌꯦꯕ꯫ ꯃꯁꯤꯗꯤ ꯀꯂꯦꯛꯇꯤꯚ ꯑꯣꯏꯕ ꯏꯐꯔꯠ ꯑꯃ ꯌꯥꯎꯕ ꯑꯃ ꯆꯪꯉꯤ ꯁꯤꯅ ꯑꯩ ꯊꯝꯖꯅꯤꯡꯉꯤꯁꯦ꯫ ꯋꯤꯠ ꯄꯕ꯭ꯂꯤꯛ ꯑꯗꯨꯒ ꯀꯟꯁꯔꯟ ꯗꯤꯄꯥꯔꯠꯃꯦꯟ, ꯀꯟꯁꯔꯟ ꯃꯤꯅꯤꯁꯇꯔ ꯄꯨꯝꯅꯃꯛꯅ ꯑꯦꯂꯔꯠ ꯑꯣꯏꯔꯒ, ꯚꯤꯖꯤꯂꯦꯟꯠ ꯑꯣꯏꯔꯒ ꯍꯦꯟꯅ ꯃꯗꯨꯒꯤ ꯃꯌꯥꯝꯗ ꯑꯋꯥꯕ ꯂꯥꯛꯀꯗꯧꯕ ꯃꯆꯥꯛꯁꯤꯡꯗꯨ ꯀꯟꯅꯅꯕꯒꯤ ꯈꯣꯡꯊꯥꯡ ꯑꯃꯗꯤ ꯑꯣꯏꯔꯛꯀꯅꯤ ꯍꯥꯏꯕꯅꯤ꯫ ꯏꯀꯣꯟ ꯀꯣꯟꯕꯁꯤ ꯗꯤꯔꯦꯛꯇꯔ ꯂꯥꯛꯆꯒꯦ꯫ ꯗꯤꯔꯦꯛꯇꯔ ꯂꯥꯛꯇ꯭ꯔꯤꯉꯩꯗ ꯑꯣꯖꯥ ꯆꯨꯔꯥꯃꯅꯤꯗ ꯊꯝꯖꯅꯤꯡꯕ ꯋꯥꯐꯝꯁꯤ, ꯑꯩꯈꯣꯏꯒꯤ ꯍꯥꯏꯔꯤꯕ ꯄꯣꯏꯟꯠꯁ ꯃꯌꯥꯝ ꯑꯃ ꯄꯨꯊꯣꯛꯑꯒ ꯊꯝꯕꯤꯔꯤ ꯇꯦꯕꯜꯁꯤꯗꯗꯤ꯫ ꯑꯗꯨꯃꯛꯄꯨ ꯍꯧꯖꯤꯛ ꯌꯦꯡꯕ ꯌꯥꯕ ꯋꯥꯐꯝꯁꯤ, ꯃꯔꯨꯑꯣꯏꯅ ꯁꯤꯒꯤ ꯄꯣꯠꯁꯤ ꯂꯥꯛꯀꯅꯤ ꯍꯥꯏꯕꯒꯤ ꯃꯤꯄꯥꯏꯕ ꯑꯃꯗꯤ ꯇꯁꯦꯡꯅ ꯃꯌꯥꯝꯗ ꯂꯩꯔꯕꯅꯤ꯫ ꯉꯁꯥꯏꯒꯤ ꯂꯩꯈꯤꯕ ꯆꯍꯤ ꯊꯥ 6-7ꯀꯤ ꯃꯃꯥꯡꯗ ꯂꯩꯈꯤꯕ ꯐꯤꯜꯒꯤ ꯔꯤꯄꯣꯔꯠ ꯃꯌꯥꯝꯗꯨꯅ ꯂꯧꯕꯨꯛꯇ ꯂꯧ ꯁꯥꯠꯈꯤꯗꯕ, ꯏꯁꯤꯡ ꯀꯪꯈꯤꯕ, ꯐꯔꯇꯤꯂꯥꯏꯖꯔ ꯃꯇꯝ ꯆꯥꯅ ꯐꯪꯈꯤꯗꯕ ꯃꯌꯥꯝꯁꯤꯅ ꯁꯤꯒꯨꯝꯕ ꯔꯤꯄꯣꯔꯠ ꯑꯃꯁꯤꯗꯤ ꯃꯌꯥꯝꯗ ꯑꯀꯤꯕ ꯑꯃꯗꯤ ꯑꯗꯨꯝ ꯂꯩꯔꯤ꯫ ꯑꯗꯨꯕꯨ ꯍꯧꯖꯤꯛ ꯂꯩꯔꯤꯕ ꯒꯚꯔꯟꯃꯦꯟꯠ, ꯍꯥꯏꯗꯤ ꯃꯅꯤꯄꯨꯔ, ꯅꯦꯁꯅꯦꯜꯗ, ꯑꯩꯈꯣꯏꯒꯤ ꯗꯦꯜꯂꯤꯗ ꯂꯩꯔꯤꯕ ꯒꯚꯔꯟꯃꯦꯟꯠ, BJP ꯒꯚꯔꯟꯃꯦꯟꯠꯅꯁꯨ ꯚꯤꯖꯟ 2022ꯗ ꯃꯣꯏ ꯂꯧꯃꯤꯒꯤ ꯏꯟꯀꯝꯁꯦ ꯗꯕꯜ ꯍꯦꯟꯒꯠꯀꯅꯤ ꯍꯥꯏꯕꯒꯤ ꯄ꯭ꯂꯥꯟꯗ ꯃꯈꯣꯏ ꯇꯧꯔꯤ꯫ ꯑꯗꯨꯕꯨ ꯃꯁꯤ ꯀꯔꯥꯏꯋꯥꯏ ꯃꯅꯤꯄꯨꯔꯗ ꯂꯤꯛ ꯂꯩꯔꯕ ꯖꯥꯠꯂ? ꯃꯁꯤꯒꯤ ꯄꯣꯠꯁꯤ ꯁꯨꯃꯥꯏꯅ ꯂꯥꯛꯄꯁꯦ ꯀꯟꯁꯔꯟ ꯗꯤꯄꯥꯔꯠꯃꯦꯟꯠ, ꯑꯦꯒ꯭ꯔꯤ ꯗꯤꯄꯥꯔꯠꯃꯦꯟꯠ, ꯑꯣꯖꯥ ꯁꯨꯅꯤꯜ ꯊꯝꯕꯤꯔꯦ, ꯕꯖꯦꯠꯇ ꯈꯔ ꯂꯥꯞꯁ ꯂꯩꯕ ꯁꯤꯒꯨꯝꯕ ꯃꯌꯥꯝ ꯑꯃ ꯂꯩꯕꯁꯤꯅ ꯏꯅꯤꯁꯤꯌꯦꯇꯤꯞꯁꯤ ꯀꯔꯝꯍꯥꯏꯅ ꯂꯧꯔꯒ ꯍꯦꯟꯅ ꯐꯒꯠꯀꯅꯤ ꯍꯥꯏꯕꯒꯤ ꯃꯆꯥꯛꯁꯤ ꯂꯩꯕꯤꯌꯨ, ꯑꯣꯖꯥ ꯆꯨꯔꯥꯃꯅꯤ꯫ ꯑꯩꯒꯤ ꯋꯥꯈꯜꯗꯗꯤ ꯑꯩꯈꯣꯏ ꯃꯅꯤꯄꯨꯔꯗꯗꯤ ꯑꯦꯒ꯭ꯔꯤꯀꯜꯆꯔꯦꯜ ꯁꯦꯛꯇꯔꯁꯤꯗꯩꯗ ꯑꯁꯨꯛꯀꯤ ꯃꯇꯤꯛ ꯑꯩꯈꯣꯏ ꯒꯣꯔꯃꯦꯟꯁꯤꯅ ꯅꯦꯒ꯭ꯂꯦꯛ ꯇꯧꯋꯦꯅ ꯂꯧꯖꯒꯦ꯫ ꯃꯔꯝꯗꯤ ꯑꯩꯈꯣꯏ ꯃꯅꯤꯄꯨꯔꯗ ꯂꯩꯔꯝꯃꯤꯁꯤ ꯃꯣꯔ ꯗꯦꯟ 34-5 ꯐꯥꯔꯝꯁ, ꯑꯦꯒ꯭ꯔꯤꯀꯜꯆꯔꯦꯜ ꯐꯥꯔꯝꯁꯤ ꯂꯩꯔꯝꯃꯦꯕ꯫ ꯑꯗꯣ ꯍꯧꯖꯤꯛꯇꯤ ꯃꯃꯤꯡ ꯈꯛꯇꯒꯤ ꯑꯣꯏꯅ ꯐꯥꯔꯝ ꯑꯍꯨꯝ ꯈꯛꯇ ꯉꯥꯏꯁꯜꯂꯛꯑꯕꯅꯤ꯫ ꯃꯤꯟꯁ ꯑꯦꯒ꯭ꯔꯤꯀꯜꯆꯔꯦꯜ ꯁꯦꯛꯇꯔꯁꯤꯗꯩꯗ ꯑꯁꯨꯛꯀꯤ ꯃꯇꯤꯛ ꯃꯈꯣꯏꯅ ꯅꯦꯒ꯭ꯂꯦꯛ ꯇꯧꯏ꯫ ꯑꯩꯈꯣꯏ ꯍꯥꯏꯖꯕꯩ ꯋꯥꯅꯤ, ꯀꯩꯁꯨ ꯏꯟꯇꯔꯦꯁ ꯂꯧꯗꯦ ꯍꯥꯏꯕꯅꯤ꯫ ꯏꯚꯟ ꯁꯦ ꯐꯨꯗ ꯁꯦꯀꯨꯔꯤꯇꯤ ꯑꯦꯛ 2013ꯒꯤ ꯁꯤꯗꯩꯗꯁꯨ ꯂꯣꯀꯦꯜ ꯄ꯭ꯔꯗꯛꯇꯨꯅ ꯑꯩꯈꯣꯏꯒꯤ ꯐꯨꯗ ꯁꯦꯀꯨꯔꯤꯇꯤ ꯑꯣꯏꯖꯧ ꯍꯥꯏꯕꯅꯦꯕ꯫ ꯍꯥꯏ ꯀꯣꯁ ꯂꯣꯡ ꯇ꯭ꯔꯥꯟꯁꯄꯣꯔꯇꯦꯁꯟꯗꯒꯤ ꯄꯣꯠꯁꯤ ꯄꯨꯔꯛꯑꯀꯥꯟꯗ ꯑꯩꯈꯣꯏ ꯂꯝꯗꯝꯁꯤꯒꯤ ꯆꯥꯒꯅꯤ ꯍꯥꯏꯕꯁꯦ, ꯃꯁꯤ ꯆꯔꯥ ꯍꯦꯟꯗꯕ ꯍꯥꯏꯗꯨ ꯐꯥꯎꯗꯤ ꯐꯩ, ꯑꯗꯨꯒ ꯃꯤꯉꯣꯟꯗꯩ ꯅꯤꯔ ꯆꯥꯕ ꯆꯞ ꯃꯥꯟꯅꯩ꯫ ꯑꯗꯨꯅ ꯑꯩꯈꯣꯏꯒꯤ ꯂꯣꯀꯦꯜꯒꯤ ꯄꯣꯠꯁꯤ ꯄꯨꯊꯣꯛꯅꯕ ꯍꯣꯠꯅꯗ꯭ꯔꯤꯉꯩꯗꯤ ꯑꯩꯈꯣꯏꯅ ꯃꯤꯉꯣꯟꯗ ꯗꯤꯄꯦꯟ ꯇꯧꯕ, ꯉꯁꯥꯏꯒꯤ ꯑꯣꯖꯥ ꯆꯤꯡꯂꯦꯟꯅ ꯍꯥꯏꯕꯤꯈꯤꯕ, ꯑꯩꯈꯣꯏꯁꯤ ꯈꯨꯗꯤꯡꯃꯛꯇ ꯗꯤꯄꯦꯟ ꯇꯧꯍꯜꯂꯀꯥꯟꯗ ꯑꯩꯈꯣꯏꯒꯤ, ꯀꯔꯤ ꯍꯥꯏꯇꯥꯔꯦ, ꯀꯔꯤꯝ ꯇꯧꯕ ꯉꯝꯍꯟꯗꯕ ꯍꯥꯏꯇꯥꯔꯦꯅꯦ, ꯑꯗꯨꯒꯨꯝꯕꯒꯤ ꯊꯥꯛꯇꯨꯗ ꯂꯩꯅꯦꯅ ꯈꯟꯖꯩꯕ꯫ ꯑꯃꯅ ꯁ꯭ꯋꯥꯏꯗ ꯑꯩꯈꯣꯏꯒꯤꯁꯤ ꯁꯣꯁꯦꯜ ꯆꯦꯟꯖ ꯈꯔꯁꯨ ꯑꯩꯈꯣꯏ ꯇꯧꯕ ꯃꯊꯧ ꯇꯥꯕ꯭ꯔꯥ ꯍꯥꯏꯅ ꯈꯜꯂꯤ꯫ ꯑꯩꯅ ꯖꯁ ꯚ꯭ꯌꯨꯋꯔꯁꯤꯡ ꯑꯗꯩꯗꯒꯤ ꯑꯩꯈꯣꯏꯒꯤ ꯀꯔꯝꯍꯥꯏꯅ ꯇꯧꯔꯒ ꯃꯁꯤ ꯄꯨꯊꯣꯛꯄ ꯍꯣꯡꯗꯣꯛꯄ ꯌꯥꯒꯗꯒꯦ ꯀꯥꯏꯁꯦ꯫ ꯁꯄꯣꯁ ꯃꯅꯤꯄꯨꯔꯒꯤ ꯃꯔꯨꯑꯣꯏꯅ ꯃꯩꯇꯩꯁꯤꯡꯁꯦ ꯃꯦꯛꯁꯤꯃꯝ ꯑꯩꯈꯣꯏꯒꯤ ꯎꯁꯣꯞ ꯋꯥꯁꯣꯞꯇ ꯗꯦꯕ ꯀꯔꯃ ꯊꯧꯔꯥꯡ ꯃꯁꯤꯗ ꯍꯨꯟꯇꯣꯛꯏꯕ ꯃꯌꯥꯝꯁꯦ, ꯃꯁꯤꯁꯨ ꯑꯉꯛꯄꯅꯦꯕ꯫ ꯑꯗꯣ ꯃꯁꯤꯒꯤ ꯑꯩꯈꯣꯏ ꯃꯁꯤꯒꯨꯝꯕꯒꯁꯤꯡꯁꯦ ꯈꯤꯇꯪ ꯆꯦꯛꯁꯤꯟꯕ, ꯌꯦꯡꯁꯤꯟꯕ, ꯍꯦꯟꯅ ꯆꯦꯛꯁꯤꯟꯕ ꯆꯦꯛ ꯇꯧꯕ ꯑꯃ ꯃꯊꯧ ꯇꯥꯕ꯭ꯔꯥ ꯍꯥꯏꯅ ꯈꯜꯂꯦꯕ꯫ ꯆꯥꯅꯕ ꯐꯪꯉꯛꯇ꯭ꯔꯀꯥꯟꯗ ꯍꯨꯟꯇꯣꯛꯏꯕ ꯆꯥꯛ ꯃꯌꯥꯝ ꯑꯗꯒꯤ ꯏꯟꯁꯥꯡ ꯃꯌꯥꯝ ꯑꯩꯈꯣꯏ ꯂꯣꯀꯦꯜꯁꯤꯗꯩ ꯄꯨꯊꯣꯛꯄꯁꯨ ꯑꯝꯇ ꯌꯥꯎꯗꯦ꯫ ꯃꯁꯤꯒꯁꯤꯡꯁꯦ ꯑꯩꯈꯣꯏ ꯈꯔ ꯌꯦꯡꯕ ꯑꯃ ꯆꯪꯉꯤ꯫ ꯑꯗꯨꯅ ꯉꯁꯤꯒꯤ ꯅꯩꯅꯔꯤꯕꯁꯦ ꯃꯁꯤꯗ ꯑꯩꯈꯣꯏ ꯀꯔꯤꯒꯨꯝꯕ ꯊꯧꯗꯣꯛ ꯑꯃ ꯊꯣꯛꯀꯗꯧꯔꯦ ꯍꯥꯏꯇꯥꯔꯒꯗꯤ ꯃꯗꯨꯒꯤ ꯆꯦꯛꯁꯤꯟ ꯊꯧꯔꯥꯡ ꯈꯔ ꯂꯧꯈꯠꯄ ꯑꯣꯏꯅ ꯍꯥꯏꯇꯥꯔꯦ꯫ ꯑꯗ ꯑꯩꯈꯣꯏ ꯃꯤꯌꯥꯝꯁꯤ ꯂꯣꯏꯅꯃꯛ ꯒ꯭ꯌꯥꯟ ꯇꯥꯃꯤꯟꯅꯕ ꯑꯃꯈꯛ ꯆꯪꯉꯤ꯫ ꯑꯗꯣ ꯒꯣꯔꯃꯦꯟꯒꯤ ꯁꯥꯏꯠꯇꯗꯤ, ꯒꯣꯔꯃꯦꯟꯁꯤꯗꯤ ꯌꯥꯝ ꯁꯦꯡꯅ ꯉꯁꯥꯏ ꯇꯦꯕꯜꯗ ꯂꯧ ꯎꯕ, ꯑꯗꯨꯒ ꯇꯦꯕꯜꯗ ꯄꯣꯠꯊꯣꯛ ꯍꯦꯟꯒꯠꯍꯟꯕ, ꯑꯗꯒꯤ ꯇꯦꯕꯜꯗ ꯄꯣꯠꯀꯤ ꯃꯃꯜ ꯍꯟꯊꯍꯟꯕ, ꯑꯗꯨꯋꯥꯏꯗ ꯉꯥꯛꯇꯅꯤ꯫ ꯑꯗꯣ ꯇꯁꯦꯡ ꯇꯁꯦꯡꯅ ꯉꯁꯥꯏꯒꯤ ꯑꯣꯐꯤꯁꯥꯔꯒꯤ ꯂꯦꯕꯦꯜꯗ ꯅꯠꯇꯕ, ꯃꯥꯒꯤ ꯐꯤꯜꯗ ꯊꯕꯛ ꯇꯧꯔꯤꯕ꯭ꯔꯥ ꯍꯥꯏꯁꯦ, ꯗꯤꯄꯥꯔꯠꯃꯦꯟꯁꯤꯡꯁꯤ ꯃꯔꯤ ꯂꯩꯅꯕꯁꯤꯡꯁꯤ ꯂꯣꯏ ꯇꯧꯔꯤꯕ꯭ꯔꯥ ꯍꯥꯏꯁꯦ ꯑꯩꯈꯣꯏ ꯃꯁꯤ ꯆꯦꯛ ꯇꯧꯕ ꯑꯃ ꯆꯪꯉꯤ꯫ ꯈꯨꯗꯝ ꯑꯣꯏꯅ ꯁꯦ, Conservation of Paddy Land Wetland Actꯁꯤ ꯄꯥꯁ ꯇꯧꯈ꯭ꯔꯦ꯫ ꯄꯥꯁ ꯇꯧꯈ꯭ꯔꯀꯥꯟꯗ ꯁꯝꯋꯦꯌꯔ ꯑꯩꯈꯣꯏꯅ ꯆꯤꯡꯅꯖꯕ ꯍꯥꯏꯇꯥꯔꯦ, ꯑꯩꯈꯣꯏꯅ ꯌꯦꯡꯁꯤꯟꯖꯕꯗ ꯆꯤꯡꯅꯕꯗ ꯂꯦꯟ ꯕꯦꯡꯀꯤ ꯁꯤꯁꯇꯦꯝ, ꯂꯦꯟ ꯕꯦꯡꯀꯤ ꯇꯥꯏꯞꯇ ꯑꯃꯤꯟ ꯈꯔꯒ ꯑꯗꯨꯒ ꯕ꯭ꯔꯣꯀꯔ ꯈꯔꯒ ꯃꯥꯟꯅꯔꯒ, "ꯑꯁ, ꯃꯥꯏ ꯂꯧꯗꯨ ꯌꯣꯟꯗꯧꯔꯤꯕ꯭ꯔꯥ? ꯑꯗꯩ ꯂꯨꯄꯥ ꯂꯥꯈ 15 ꯄꯤꯌꯨ ꯍꯥꯏ, ꯑꯗꯨꯑꯣꯏꯗꯤ 20 ꯄꯤꯔꯒꯦ ꯍꯥꯏꯔꯁꯤ", ꯑꯗꯨꯒ ꯑꯩꯈꯣꯏꯅ ꯃꯆꯦꯠ ꯃꯆꯦꯠ ꯈꯥꯏꯗꯣꯛꯑ ꯌꯦꯡꯉꯀꯥꯟꯗ ꯍꯥꯏꯅ ꯉꯁꯥꯏꯒꯤ ꯑꯃꯤꯟꯁꯤꯡꯗꯨꯒ ꯑꯗꯨꯒ ꯕ꯭ꯔꯣꯀꯔꯁꯤꯡꯗꯨꯒ ꯄꯩꯁꯥꯁꯦ ꯄꯨꯊꯣꯛꯃꯤꯟꯅꯔꯒ ꯂꯝꯁꯦ ꯂꯩꯔꯕ, ꯃꯆꯦꯠ ꯃꯆꯦꯠ ꯈꯥꯏꯗꯣꯛꯑꯒ ꯌꯣꯟꯕꯒꯨꯝꯕ꯫ ꯃꯊꯛꯇ DCꯅ, SDOꯅ, SDCꯅ ꯃꯗꯨ ꯌꯦꯡꯁꯤꯟꯕ ꯅꯠꯇꯕ ꯍꯥꯏꯇꯥꯔꯦ꯫ ꯃꯣꯏꯁꯨ ꯑꯗꯨꯝ ꯁꯤꯌꯥꯔ ꯌꯥꯎꯕ ꯃꯥꯟꯕ ꯍꯥꯏꯇꯥꯔꯦ꯫ ꯁꯤꯒꯨꯝꯕꯒꯤ ꯇꯥꯏꯞꯁꯤ ꯇꯧꯔꯀꯥꯟꯗ ꯑꯩꯈꯣꯏꯒꯤ ꯂꯝꯁꯤꯡꯁꯤ ꯂꯣꯏꯅꯃꯛ ꯃꯆꯦꯠ ꯃꯆꯦꯠ ꯌꯦꯟ ꯊꯣꯛꯇꯅ ꯂꯣꯏ ꯂꯣꯏꯕꯒꯤ ꯐꯤꯕꯝ꯫ ꯆꯨꯝꯅꯩ ꯄꯩꯁꯥ ꯈꯔꯒꯤꯗꯃꯛꯇ꯫ ꯄꯩꯁꯥ ꯈꯔꯒꯤꯗꯃꯛꯇ꯫ ꯑꯗꯨꯒ ꯉꯁꯥꯏꯒꯤ ꯑꯃꯅ ꯑꯦꯒ꯭ꯔꯤꯀꯜꯆꯔꯦꯜ ꯂꯦꯟ ꯑꯦꯛꯁꯄꯥꯟꯁꯟ ꯇꯧꯕꯒꯤꯁꯦ, ꯃꯁꯤ ꯃꯃꯥꯡꯗꯁꯨ ꯑꯩ 2012 ꯑꯗꯨꯋꯥꯏꯗ ꯑꯩꯅ ꯌꯥꯝ ꯀꯟꯅ ꯑꯦꯒ꯭ꯔꯤꯀꯜꯆꯔꯦꯜ ꯑꯦꯛꯁꯄꯥꯟꯁꯟꯒꯤꯁꯦ ꯑꯣꯜ ꯏꯟꯗꯤꯌꯥꯒꯤ ꯑꯣꯏꯅꯗꯤ ꯃꯥꯒꯤ ꯀꯩꯅꯣꯁꯤ ꯂꯩꯌꯦꯕ꯫ ꯑꯗꯣ ꯑꯩꯈꯣꯏ ꯃꯅꯤꯄꯨꯔꯗꯗꯤ ꯃꯗꯨꯒꯤ ꯑꯦꯛꯁꯄꯥꯟꯁꯟ ꯇꯧꯕꯒꯤ, ꯆꯍꯤ ꯈꯨꯗꯤꯡꯒꯤ ꯑꯦꯒ꯭ꯔꯤꯀꯜꯆꯔꯦꯜ ꯂꯦꯟ ꯑꯦꯛꯁꯄꯥꯟ ꯇꯧꯕꯒꯤ ꯃꯥꯒꯤ ꯕꯖꯦꯠꯁꯤ ꯂꯥꯛꯇꯕ ꯖꯥꯠꯂꯥ, ꯄꯩꯁꯥꯁꯦ ꯍꯥꯞꯄꯛꯇꯕ ꯖꯥꯠꯂꯥ? ꯑꯣꯜ ꯏꯟꯗꯤꯌꯥꯒꯤ ꯑꯣꯏꯅ ꯂꯩꯕꯅꯤꯅ ꯃꯅꯤꯄꯨꯔꯒꯤꯁꯨ ꯍꯥꯞꯐꯝ ꯊꯣꯛꯏ ꯍꯥꯏꯅ ꯑꯩ ꯆꯦꯛꯀ ꯇꯧꯖꯔꯝꯃꯦꯕ꯫ ꯑꯗꯣ ꯑꯦꯛꯁꯄꯥꯟꯁꯟ ꯇꯧꯕꯒꯤ ꯄꯣꯠꯁꯤꯗꯤ ꯁꯨꯡꯂꯩ ꯂꯩꯇꯦꯕ ꯃꯅꯤꯄꯨꯔꯗ꯫ ꯁꯦ, ꯑꯩꯈꯣꯏꯒꯤ ꯏꯊꯥꯏꯒꯤ ꯗꯥꯝꯁꯤ ꯀꯩꯅꯣ ꯇꯧꯔꯛꯄ ꯃꯇꯝꯗ ꯃꯌꯥꯝ ꯑꯃ ꯏꯁꯤꯡꯗ ꯂꯩꯈ꯭ꯔꯕꯅꯤ꯫ ꯏꯁꯤꯡꯗ ꯃꯌꯥꯝ ꯑꯃ ꯁꯕꯃꯔꯖ ꯇꯧꯈ꯭ꯔꯕꯅꯤ꯫ ꯁꯤꯒꯤ ꯀꯝꯄꯦꯟꯁꯦꯠ ꯇꯧꯕꯤꯗꯕ, ꯑꯗꯨ ꯃꯥꯡꯍꯟꯕ ꯈꯛꯇꯅꯦꯕ ꯑꯩꯈꯣꯏꯒꯤꯗꯤ ꯑꯦꯛꯁꯄꯥꯟ ꯇꯁꯦꯡꯅ ꯑꯦꯁ ꯑꯦ ꯍꯣꯜ ꯌꯦꯡꯕ ꯃꯇꯝꯗ ꯑꯦꯒ꯭ꯔꯤꯀꯜꯆꯔ ꯂꯦꯟ ꯄꯥꯛꯊꯣꯛꯄꯒꯤ ꯀꯩꯅꯣꯝꯇ ꯂꯩ, ꯔꯤꯄꯣꯔꯠ ꯑꯝꯇ ꯂꯩꯇꯦ ꯍꯧꯖꯤꯛꯐꯥꯎꯗ꯫ ꯃꯌꯥꯝꯅ ꯗꯤꯄꯥꯔꯠꯃꯦꯟꯅ ꯇꯧꯔꯤꯕꯁꯤ ꯈꯔ ꯍꯦꯟꯅ ꯏꯅꯤꯁꯤꯌꯦꯇꯤꯚ ꯂꯧꯔꯤꯕꯁꯤ ꯈꯔ ꯍꯦꯟꯅ ꯆꯤꯡꯅꯕ ꯍꯦꯟꯒꯠꯂꯝꯒꯗ꯭ꯔꯥ, ꯆꯤꯡꯅꯔꯤꯁꯤ ꯇꯦꯛꯅꯣꯂꯣꯖꯤ ꯕꯦꯁꯇ ꯈꯔ ꯍꯦꯟꯅ ꯍꯦꯟꯒꯠꯂꯝꯒꯗ꯭ꯔꯥ ꯍꯥꯏꯕꯅꯤ꯫ ꯑꯗꯨꯃꯛꯅꯁꯨ ꯍꯥꯏꯔꯤꯕ ꯀꯩꯅꯣꯁꯤꯗꯤ ꯌꯧꯔꯝꯒꯅꯤ ꯍꯥꯏꯕꯒꯤ ꯊꯥꯖꯕꯗꯤ ꯂꯩꯇꯦ ꯍꯥꯏꯕ ꯋꯥꯐꯝꯗꯨꯅꯤ꯫ ꯑꯗꯨꯒ ꯒꯚꯔꯟꯃꯦꯟꯠꯅꯁꯨ ꯁꯤꯒꯤ ꯍꯤꯔꯝꯁꯤꯗ ꯏꯅꯤꯁꯤꯌꯦꯇꯤꯚ ꯈꯔ ꯍꯦꯟꯅ ꯂꯧꯔꯒꯗꯤ ꯃꯌꯥꯝꯗ ꯑꯋꯥꯕ ꯂꯩꯔꯤꯕꯁꯤ ꯈꯔ ꯍꯦꯟꯅ ꯀꯣꯛꯀꯅꯤ, ꯀꯣꯛꯍꯟꯕ ꯉꯝꯒꯅꯤ ꯍꯥꯏꯕ ꯋꯥꯅꯤ꯫ ꯏꯔꯣꯏ ꯂꯣꯏꯕ ꯑꯣꯏꯅ ꯗꯤꯔꯦꯛꯇꯔꯗ ꯊꯝꯖꯅꯤꯡꯕ ꯋꯥꯐꯝꯁꯤ, ꯉꯁꯥꯏꯒꯤ ꯀꯦꯞ ꯑꯦꯟ ꯄꯤꯗꯤꯅꯁꯨ ꯑꯗꯨꯒꯨꯝꯕ ꯁꯄꯣꯔꯠꯇꯨꯒꯤꯗꯤ ꯑꯗꯨꯝ ꯖꯁ ꯂꯩꯔꯤ ꯍꯥꯏꯕꯗꯨꯒꯤꯗꯤ ꯒꯚꯔꯟꯃꯦꯟꯠꯀꯤ ꯑꯣꯊꯣꯔꯤꯇꯤ ꯑꯃ ꯑꯣꯏꯅ ꯊꯝꯕꯤꯔꯤ꯫ ꯑꯗꯨꯕꯨ ꯍꯧꯖꯤꯛꯀꯤ ꯑꯦꯒ꯭ꯔꯤꯀꯜꯆꯔ ꯑꯗꯨꯒ ꯑꯦꯂꯥꯏꯠ ꯄ꯭ꯔꯗꯛꯁ ꯑꯗꯨꯒ ꯃꯥꯔꯀꯦꯠꯇ ꯂꯩꯔꯤꯕ ꯁꯤꯒꯤ ꯄ꯭ꯔꯥꯏꯁ ꯀꯟꯇ꯭ꯔꯣꯜ ꯇꯧꯅꯅꯕꯒꯤ ꯃꯆꯥꯛ ꯃꯌꯥꯝꯁꯤꯗ ꯒꯚꯔꯟꯃꯦꯟꯠ ꯑꯦꯁ ꯑꯦ, ꯀꯔꯤ ꯍꯥꯏꯇꯥꯔꯦ, ꯗꯤꯄꯥꯔꯠꯃꯦꯟꯠ ꯑꯃꯒꯤ, ꯍꯥꯏꯗꯤ ꯒꯚꯔꯟꯃꯦꯟꯠꯀꯤ ꯕ꯭ꯔꯥꯟꯆ ꯀꯩꯅꯣ ꯑꯃ ꯑꯣꯏꯅ, ꯃꯁꯥ ꯑꯃ ꯑꯣꯏꯅ ꯍꯥꯏꯔꯤꯕꯁꯤꯡꯁꯤꯗ ꯈꯔ ꯍꯦꯟꯅ ꯀꯔꯝꯕ ꯏꯅꯤꯁꯤꯌꯦꯇꯤꯚ ꯂꯧꯁꯤꯜꯂꯀꯥꯟꯗ ꯍꯥꯏꯔꯤꯕ ꯃꯌꯥꯝꯅ ꯀꯤꯅꯔꯤꯕ ꯄꯣꯠꯁꯤꯗ ꯈꯔ ꯑꯋꯥꯕ ꯀꯣꯛꯄ ꯌꯥꯕꯒꯤ ꯋꯥꯈꯜꯂꯣꯟꯁꯤ ꯂꯩ? ꯀꯔꯤ ꯑꯣꯄꯤꯅꯤꯌꯟ ꯂꯩꯕꯤ ꯃꯁꯤ ꯃꯇꯥꯡꯗ ꯑꯔꯣꯏꯕ ꯑꯣꯏꯅ ꯊꯝꯕꯤꯌꯨ꯫ ꯍꯧꯖꯤꯛ ꯍꯥꯏꯔꯤꯕ ꯑꯩꯈꯣꯏꯒꯤ ꯃꯥꯔꯀꯦꯠꯇ ꯑꯩꯈꯣꯏ ꯁꯨꯄꯔ ꯐꯥꯏꯟ ꯍꯥꯏꯕ ꯁꯤꯒꯤ ꯃꯈꯜꯒꯤ ꯆꯦꯡꯁꯤ, ꯃꯁꯤ ꯑꯗꯨꯝ ꯄ꯭ꯔꯥꯏꯚꯦꯠ ꯇ꯭ꯔꯦꯗꯔꯅ ꯑꯗꯨꯝ ꯃꯁꯤꯗ ꯃꯥꯒꯤ ꯕꯤꯖꯤꯅꯦꯁ ꯑꯃ ꯑꯣꯏꯅ ꯇꯧꯔꯤ꯫ ꯃꯁꯤ ꯑꯩꯈꯣꯏꯒꯤ PDSꯇꯒꯤ ꯂꯥꯛꯄ꯭ꯔꯥ ꯅꯠꯇ꯭ꯔꯒ ꯃꯣꯏꯅ ꯃꯁꯥꯅ ꯃꯣꯏꯅ ꯑꯇꯣꯞꯄ ꯃꯥꯔꯀꯦꯠꯇꯒꯤ ꯂꯩꯔꯒ ꯌꯣꯟꯕ꯭ꯔꯥ ꯍꯥꯏꯕꯗꯨ ꯑꯩꯈꯣꯏꯒꯤ ꯄꯕ꯭ꯂꯤꯛꯁꯨ ꯑꯩꯈꯣꯏꯒꯤ ꯗꯤꯄꯥꯔꯠꯃꯦꯟꯠꯁꯨ ꯄꯨꯂꯞ ꯊꯤꯒꯠꯃꯤꯟꯅꯁꯤ꯫ ꯃꯁꯤ ꯃꯔꯨꯑꯣꯏꯅ ꯃꯁꯤꯗ ꯈ꯭ꯋꯥꯏ ꯈꯪꯕ ꯌꯥꯕꯒꯤ ꯏꯖꯤ ꯋꯦꯁꯤ ꯀꯔꯝꯍꯥꯏꯅ ꯂꯩ ꯃꯁꯤꯗ? ꯑꯗꯨ ꯃꯥꯒꯤ ꯄ꯭ꯔꯣꯁ ꯑꯦꯟ ꯀꯣꯟꯁ ꯑꯃ ꯂꯩ꯫ ꯑꯩꯈꯣꯏꯅ ꯃꯥꯔꯀꯦꯠꯁꯤꯗ ꯑꯩꯈꯣꯏꯅ ꯌꯥꯝ ꯁ꯭ꯇ꯭ꯔꯤꯛ ꯑꯣꯏꯅ ꯊꯤꯡꯉꯨ ꯇꯥꯔꯒꯗꯤ ꯍꯧꯖꯤꯛꯀꯤ ꯍꯥꯏꯔꯤꯕ ꯑꯩꯈꯣꯏꯒꯤ ꯃꯥꯔꯀꯦꯠꯇ ꯐꯪꯉꯤꯕ ꯆꯦꯡꯁꯤꯕꯨ ꯑꯃꯨꯛ ꯂꯩꯔꯣꯏꯗꯕꯒꯤ ꯐꯤꯕꯝꯅꯤ꯫ ꯑꯃꯨꯛ ꯍꯦꯟꯅ ꯑꯩꯈꯣꯏꯒꯤ ꯁ꯭ꯀꯥꯔꯁꯤꯇꯤꯒꯤ ꯄ꯭ꯔꯣꯕ꯭ꯂꯦꯝꯁꯦ ꯑꯃꯨꯛ ꯍꯦꯟꯅ ꯑꯦꯒ꯭ꯔꯦꯚꯦꯠ ꯇꯧꯔꯛꯀꯅꯤ ꯍꯥꯏꯕꯒꯤ ꯑꯩꯈꯣꯏ ꯗꯤꯄꯥꯔꯠꯃꯦꯟꯠꯇꯁꯨ ꯑꯗꯨꯃꯥꯏꯅ ꯈꯟꯕꯗꯤ ꯂꯩ꯫ ꯌꯥꯝ ꯀꯟꯅ ꯄꯥꯏꯁꯤꯜꯂꯁꯨ ꯌꯥꯗꯕ, ꯊꯥꯗꯣꯛꯄꯁꯨ ꯌꯥꯗꯕ, ꯑꯗꯨꯒꯨꯝꯕꯒꯤ ꯏꯁꯨ ꯑꯃ ꯁꯦꯟꯁꯤꯇꯤꯚ ꯑꯣꯏꯕ ꯑꯃꯗꯤ ꯂꯩꯅ ꯈꯜꯂꯤ꯫ ꯑꯗꯨꯕꯨ ꯑꯩꯈꯣꯏꯅ ꯂꯤꯀꯦꯖꯁꯤ PDSꯀꯤ ꯄꯣꯠꯊꯣꯛ ꯀꯣꯃꯣꯗꯤꯇꯤꯁꯤꯗꯤ ꯑꯩꯈꯣꯏꯅ ꯂꯤꯀꯦꯖ ꯊꯣꯛꯇꯅꯕꯗꯤ ꯀꯟꯅ ꯑꯩꯈꯣꯏꯅ ꯍꯣꯠꯅꯖꯔꯤ꯫ ꯃꯔꯨꯑꯣꯏꯅ ꯉꯁꯥꯏꯒꯤ PDSꯇ ꯄꯤꯒꯗꯕ, ꯃꯌꯥꯝꯗ ꯄꯤꯒꯗꯕ ꯄꯣꯠꯇꯨꯗꯤ ꯑꯗꯨꯝ ꯃꯗꯨꯗꯤ ꯃꯥꯡꯍꯟꯕ ꯌꯥꯗꯦ, ꯑꯗꯨꯗ ꯄꯤꯕꯒꯤ ꯔꯦꯗꯤꯗꯗꯤ ꯂꯩꯔꯦ꯫ ꯇꯧꯕꯇꯕꯨ ꯃꯥꯔꯀꯦꯠꯇꯁꯨ ꯌꯥꯝꯅ ꯀꯟꯇ꯭ꯔꯣꯜ ꯇꯧꯁꯜꯂꯨꯕ ꯃꯇꯝꯗ ꯃꯩꯇꯩ ꯆꯦꯡ ꯍꯥꯏꯇꯥꯔꯦ, ꯁꯤꯗ ꯑꯩꯈꯣꯏꯒꯤ ꯄ꯭ꯔꯥꯏꯁ ꯀꯩꯅꯣꯁꯤ ꯗꯤꯃꯥꯟꯁꯤ ꯌꯥꯝ ꯍꯦꯟꯒꯠꯂꯛꯄꯗꯒꯤ, ꯗꯤꯃꯥꯟ ꯍꯦꯟꯒꯠꯂꯕꯅꯤꯅ ꯃꯃꯜꯁꯤ ꯃꯁꯥ ꯃꯊꯟ ꯋꯥꯡꯈꯠꯂꯛꯄꯗ ꯆꯤꯂꯦꯟ ꯊꯝꯕꯤꯕ ꯀꯣꯏꯁꯟꯗꯨꯗꯅꯤ, ꯑꯗꯨꯒꯤ ꯄꯣꯠꯇꯨꯅꯦꯕ꯫ ꯑꯔꯣꯏꯕ ꯑꯣꯏꯅ ꯑꯣꯖꯥ ꯆꯤꯂꯦꯟ ꯊꯝꯕꯤꯌꯨ, ꯀꯔꯤ ꯑꯣꯄꯤꯅꯤꯌꯟ ꯂꯩꯕꯤ? ꯑꯩꯈꯣꯏꯅ ꯃꯥꯔꯀꯦꯠꯁꯤꯗꯀꯣ ꯆꯦꯡꯁꯤ ꯂꯨꯄꯥ 3ꯗ ꯐꯪꯍꯜꯂꯦꯅ ꯈꯜꯂꯁꯦ, ꯁꯦ ꯅꯨꯃꯤꯠ 5ꯅꯤꯒꯤ, 10ꯅꯤꯒꯤ, ꯃꯁꯤꯅ ꯑꯩꯈꯣꯏꯒꯤ ꯅ꯭ꯌꯨꯇ꯭ꯔꯦꯂꯥꯏꯁ ꯑꯗꯨꯝ ꯇꯧꯕ ꯌꯥꯔꯤꯖꯥꯠꯅꯤꯀꯣ꯫ ꯍꯥꯏꯗꯤ ꯁꯤꯒꯨꯝꯕ ꯐꯤꯕꯝꯁꯤ ꯂꯥꯛꯑꯒꯗꯤ ꯆꯦꯡꯁꯤ ꯑꯍꯣꯡꯕꯁꯤ ꯊꯥꯗꯣꯔꯛꯀꯗꯧꯔꯦ ꯀꯥꯏ ꯍꯥꯏꯔꯒꯗꯤ, ꯉꯁꯥꯏꯒꯤ ꯑꯩꯈꯣꯏꯒꯤ ꯑꯗꯒꯤ ꯑꯃꯅ ꯆꯦꯡ ꯀꯦꯖꯤꯗ 35, 35 ꯑꯩꯈꯣꯏ ꯍꯥꯎꯁ ꯍꯣꯜꯁꯤꯡꯗ ꯄꯤꯔꯤꯁꯦ ꯑꯇꯥꯕ ꯃꯃꯜꯗ, ꯃꯁꯤ ꯐꯖꯅ ꯏꯐꯦꯛꯇꯤꯚꯂꯤ ꯌꯦꯜꯂꯛꯄ ꯃꯇꯝꯗ ꯍꯥꯏꯔꯤꯕ ꯑꯩꯈꯣꯏ ꯀꯩꯅꯣꯁꯤ ꯈꯔ ꯀꯟꯇ꯭ꯔꯣꯜ ꯇꯧꯈꯤꯅꯦꯕ꯫ ꯃꯔꯝꯗꯤ ꯗꯤꯃꯥꯟ ꯂꯥꯛꯑꯔꯣꯏꯗꯕꯅꯤꯅ꯫ ꯃꯥꯗꯤ ꯑꯗꯨꯅ ꯀꯟꯇ꯭ꯔꯣꯜ ꯇꯧꯕꯁꯨ ꯌꯥꯏꯑꯕ꯫ ꯑꯗꯣ ꯑꯔꯣꯏꯕꯗ ꯑꯩꯅ ꯊꯝꯖꯅꯤꯡꯕꯁꯤ ꯑꯩꯈꯣꯏꯒꯤ ꯁꯔꯀꯥꯔꯁꯤꯒꯤ ꯃꯥꯒꯤ ꯁ꯭ꯂꯣꯒꯥꯟꯁꯦ, ꯃꯁꯤ ꯒꯣ ꯇꯨ ꯄꯦꯗꯤ ꯐꯤꯜ ꯍꯥꯏꯁꯦ ꯍꯥꯏꯍꯟꯅꯤꯡꯉꯦ꯫ Go to farmer, go to paddy field꯫ ꯑꯗꯨꯒ ꯃꯗꯨꯒꯤ ꯃꯔꯤ ꯂꯩꯅꯕ ꯄꯣꯂꯤꯁꯤꯅ ꯃꯗꯨ ꯁꯄꯣꯔꯠ ꯇꯧꯕ, ꯍꯥꯏꯔꯤꯕ ꯄꯣꯂꯤꯁꯤꯗꯣ ꯃꯗꯨ ꯃꯇꯤꯛ ꯆꯥꯕ ꯕꯖꯦꯠꯅ ꯕꯦꯛ ꯇꯧꯔꯀꯥꯟꯗ ꯃꯣꯏꯒꯤ ꯄꯣꯂꯤꯁꯤꯁꯦ ꯁꯦꯝꯗ꯭ꯔꯕ ꯑꯣꯏꯗꯤ ꯃꯥꯅ ꯉꯁꯥꯏꯒꯤ ꯑꯦꯒ꯭ꯔꯤꯀꯜꯆꯔꯦꯜ ꯑꯦꯛꯁꯄꯥꯟ ꯇꯧꯕ ꯈꯣꯠꯄ ꯀꯔꯤ ꯀꯔꯥ ꯃꯌꯥꯝꯁꯦ ꯄꯣꯂꯤꯁꯤꯗ ꯂꯣꯏ ꯔꯤꯐ꯭ꯂꯦꯛ ꯇꯧꯒꯗꯕꯅꯦꯕ꯫ ꯆꯍꯤ 5ꯒꯤ ꯄꯣꯂꯤꯁꯤ, ꯆꯍꯤ 10ꯒꯤ ꯄꯣꯂꯤꯁꯤ꯫ ꯑꯗꯨꯅ ꯄꯣꯂꯤꯁꯤ ꯁꯦꯝꯕꯤꯌꯨ, ꯑꯗꯨꯒ ꯒꯣ ꯇꯨ ꯄꯦꯗꯤ ꯐꯤꯜ, ꯂꯧꯕꯨꯛ ꯆꯠꯄꯒꯤ ꯑꯩꯈꯣꯏꯒꯤ ꯁ꯭ꯂꯣꯒꯥꯟ ꯑꯃ ꯑꯃꯨꯛ ꯍꯧꯔꯁꯤ꯫ ꯊꯕꯛ ꯇꯧꯁꯤ ꯍꯥꯏꯕꯅꯤ꯫ ꯌꯥꯝ ꯅꯨꯡꯉꯥꯏꯖꯩ꯫ ꯉꯁꯤꯒꯤ ꯑꯩꯈꯣꯏꯒꯤ ꯃꯅꯤꯄꯨꯔꯗ ꯀꯩꯊꯦꯜꯗ, ꯃꯥꯔꯀꯦꯠꯇ ꯍꯥꯏꯇꯥꯔꯦ, ꯆꯦꯡ ꯃꯃꯜ ꯋꯥꯡꯈꯠꯂꯛꯏꯕꯁꯤꯡꯁꯤ ꯀꯔꯝꯍꯥꯏꯅ ꯇꯧꯕꯅꯣ, ꯀꯔꯤꯗꯒꯤ ꯁꯣꯏꯔꯛꯄꯅꯣ, ꯑꯗꯨ ꯀꯔꯤ ꯇꯧꯔꯀꯥꯟꯗ ꯍꯦꯟꯅ ꯐꯒꯗꯒꯦ ꯍꯥꯏꯕꯒꯤ ꯃꯇꯥꯡꯗ ꯅꯩꯅꯔꯤꯕ ꯑꯣꯖꯥ ꯆꯨꯔꯥꯃꯅꯤ, ꯑꯗꯨꯒ ꯗꯤꯔꯦꯛꯇꯔ KRNPD ꯑꯣꯖꯥ ꯔꯟꯖꯟ ꯌꯨꯝꯅꯥꯝ, ꯂꯣꯏꯅꯅ ꯑꯣꯖꯥ ꯆꯤꯡꯂꯦꯟ ꯃꯩꯁꯅꯥꯝ ꯂꯦꯡꯕꯤꯔꯛꯇꯨꯅ ꯉꯁꯤꯒꯤ ꯃꯅꯨꯡ ꯍꯨꯠꯅꯒꯤ ꯊꯧꯔꯝꯗ ꯊꯋꯥꯏ ꯍꯥꯞꯄꯤꯕꯒꯤꯗꯃꯛꯇ ꯒꯦꯁ ꯑꯍꯨꯝꯃꯛꯄꯨ ꯃꯅꯨꯡ ꯍꯨꯠꯅꯒꯤ ꯃꯥꯏꯀꯩꯗꯒꯤ ꯊꯥꯒꯠꯄ ꯐꯣꯡꯗꯣꯛꯆꯔꯤ꯫ ꯂꯣꯏꯅꯅ ꯉꯁꯤꯒꯤ ꯑꯣꯏꯅꯗꯤ ꯃꯅꯨꯡ ꯍꯨꯠꯅꯒꯤ ꯊꯧꯔꯝ ꯑꯁꯤ ꯃꯇꯥꯡ ꯑꯁꯤꯗ ꯇꯦꯟꯁꯤꯟꯖꯔꯤ꯫ ꯃꯌꯥꯝ ꯄꯨꯝꯅꯃꯛꯄꯨ ꯑꯃꯨꯛ ꯍꯟꯅ ꯑꯔꯣꯏꯕ ꯑꯣꯏꯅ ꯈꯨꯔꯨꯝꯖꯔꯤ꯫